ꯃꯔꯨꯑꯣꯏꯕ ꯄꯥꯎꯁꯤꯡ꯫ ꯃꯄꯥꯟꯗꯒꯤ ꯗꯤꯃꯥꯟ ꯍꯦꯟꯅ ꯂꯥꯛꯄ ꯍꯦꯟꯂꯨꯝꯒꯤ ꯄꯣꯠꯊꯣꯛꯁꯤꯡ ꯈꯟꯗꯣꯛꯂꯒ ꯍꯦꯟꯅ ꯄꯥꯝꯅꯕ ꯄꯣꯠꯊꯣꯛꯁꯤꯡꯗ ꯃꯤꯠꯌꯦꯡ ꯆꯪꯕ ꯇꯥꯏ ꯍꯥꯏꯅ ꯆꯤꯐ ꯃꯤꯅꯤꯁꯇꯔ ꯑꯣꯀ꯭ꯔꯝ ꯏꯕꯣꯕꯤꯅ ꯐꯣꯡꯗꯣꯛꯈ꯭ꯔꯦ꯫ ꯑꯦꯟꯇꯤ ꯇ꯭ꯔꯥꯏꯕꯦꯜ ꯕꯤꯜꯅꯤ ꯍꯥꯏꯗꯨꯅ ꯈꯣꯡꯖꯪ ꯆꯪꯁꯤꯜꯂꯝꯕꯁꯤꯡ ꯍꯧꯖꯤꯛꯇꯤ ꯕꯤꯜ ꯑꯁꯤ ꯂꯩꯇ꯭ꯔꯕꯅꯤꯅ ꯈꯣꯡꯖꯪ ꯆꯪꯁꯤꯟꯕꯒꯤ ꯃꯊꯧ ꯇꯥꯗ꯭ꯔꯦ꯫ ꯃꯈꯣꯏꯅ ꯄꯤꯌꯨ ꯍꯥꯏꯕꯁꯤꯡ ꯄꯤꯈꯤꯕ ꯑꯃꯗꯤ ꯄꯤꯅꯅꯕ ꯊꯧꯔꯥꯡ ꯇꯧꯔꯕꯁꯨ ꯈꯣꯡꯖꯪ ꯃꯈꯥ ꯆꯪꯁꯤꯟꯗꯨꯅ ꯂꯩꯔꯤꯕ ꯑꯁꯤ ꯋꯥꯍꯟꯊꯣꯛ ꯌꯥꯎꯗ꯭ꯔꯦ ꯍꯥꯏꯅ ꯗꯦꯄꯨꯇꯤ ꯆꯤꯐ ꯃꯤꯅꯤꯁꯇꯔꯅ ꯐꯣꯡꯗꯣꯛꯈ꯭ꯔꯦ꯫ ꯑꯃꯗꯤ ꯁꯔꯀꯥꯔ ꯑꯃꯗꯤ ꯄ꯭ꯔꯥꯏꯚꯦꯠꯀꯤ ꯃꯍꯩꯂꯣꯏꯁꯪꯁꯤꯡꯗ ꯂꯝꯗꯝ ꯑꯁꯤꯒꯤ ꯍꯦꯟꯂꯨꯝꯒꯤ ꯐꯤꯔꯣꯜꯁꯤꯡ ꯁꯤꯖꯤꯟꯅꯅꯕ ꯀꯦꯕꯤꯅꯦꯠꯅ ꯋꯥꯔꯦꯞ ꯂꯧꯅꯕ ꯍꯣꯠꯅꯔꯒꯅꯤ ꯍꯥꯏꯅ ꯏꯟꯗꯁꯇ꯭ꯔꯤ ꯃꯤꯅꯤꯁꯇꯔ ꯒꯣꯕꯤꯟꯗꯥꯁꯅ ꯍꯥꯏꯈ꯭ꯔꯦ꯫ ꯈꯨꯔꯨꯝꯖꯔꯤ꯫ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯃꯄꯨꯡ ꯑꯣꯏꯕ ꯄꯥꯎꯁꯤꯡ꯫ ꯃꯄꯥꯟꯗꯒꯤ ꯗꯤꯃꯥꯟ ꯍꯦꯟꯅ ꯂꯥꯛꯄ ꯍꯦꯟꯂꯨꯝꯒꯤ ꯄꯣꯠꯊꯣꯛꯁꯤꯡ ꯃꯁꯛ ꯈꯪꯗꯣꯛꯂꯒ ꯍꯦꯟꯅ ꯄꯥꯝꯕ ꯍꯦꯟꯂꯨꯝꯒꯤ ꯄꯣꯠꯊꯣꯛꯁꯤꯡꯗ ꯑꯍꯦꯟꯕ ꯃꯤꯠꯌꯦꯡ ꯆꯪꯕ ꯇꯥꯏ ꯍꯥꯏꯅ ꯆꯤꯐ ꯃꯤꯅꯤꯁꯇꯔ ꯑꯣꯀ꯭ꯔꯝ ꯏꯕꯣꯕꯤꯅ ꯐꯣꯡꯗꯣꯛꯈ꯭ꯔꯦ꯫ ꯀꯃꯔꯁ ꯑꯦꯟ ꯏꯟꯗꯁꯇ꯭ꯔꯤ ꯗꯤꯄꯥꯔꯠꯃꯦꯟꯠꯅ ꯃꯤꯅꯤꯁꯇ꯭ꯔꯤ ꯑꯣꯐ ꯇꯦꯛꯁꯇꯥꯏꯜꯁꯀꯤ ꯃꯈꯥꯗ ꯂꯩꯕ ꯋꯤꯚꯔ ꯁꯔꯚꯤꯁ ꯁꯦꯛꯇꯔ ꯏꯝꯐꯥꯜꯒ ꯈꯨꯠꯁꯝꯅꯔꯒ ꯄꯦꯂꯦꯁ ꯀꯝꯄꯥꯎꯟꯗ ꯂꯩꯕ ꯃꯅꯤꯄꯨꯔ ꯐꯤꯜꯝ ꯗꯤꯕꯦꯂꯞꯃꯦꯟ ꯁꯣꯁꯥꯏꯇꯤꯒꯤ ꯑꯣꯗꯤꯇꯣꯔꯤꯌꯝꯗ ꯄꯥꯡꯊꯣꯛꯈꯤꯕ ꯑꯅꯤꯔꯛꯁꯨꯕ ꯅꯦꯁꯅꯦꯜ ꯍꯦꯟꯂꯨꯝ ꯗꯦ ꯊꯧꯔꯝꯗ ꯆꯤꯐ ꯃꯤꯅꯤꯁꯇꯔꯅ ꯋꯥꯐꯝ ꯑꯁꯤ ꯐꯣꯡꯗꯣꯛꯈꯤꯕꯅꯤ꯫ ꯊꯧꯔꯝ ꯑꯗꯨꯗ ꯀꯃꯔꯁ ꯑꯦꯟ ꯏꯟꯗꯁꯇ꯭ꯔꯤꯁ ꯃꯤꯅꯤꯁꯇꯔ ꯒꯣꯕꯤꯟꯗꯥꯁ ꯀꯣꯟꯊꯧꯖꯝ, ꯌꯥꯏꯁ꯭ꯀꯨꯜ ꯀꯦꯟꯗ꯭ꯔꯒꯤ MLA E ꯆꯥꯟ, ꯀꯃꯤꯁꯅꯔ V ꯗꯦꯋꯥꯡꯒꯟ ꯑꯃꯁꯨꯡ ꯑꯇꯩ ꯑꯣꯐꯤꯁꯤꯌꯦꯜ ꯀꯌꯥꯁꯨ ꯁꯔꯨꯛ ꯌꯥꯈꯤ꯫ ꯆꯤꯐ ꯃꯤꯅꯤꯁꯇꯔꯅ ꯅꯦꯁꯅꯦꯜ ꯑꯃꯁꯨꯡ ꯃꯦꯔꯤꯠ ꯑꯦꯋꯥꯔꯗ ꯇꯔꯦꯠ, ꯍꯦꯟꯂꯨꯝ ꯑꯦꯟꯇꯔꯄ꯭ꯔꯦꯅꯔ 15ꯗ ꯗꯤꯃꯥꯟ ꯗ꯭ꯔꯥꯐ ꯈꯨꯠꯁꯤꯟꯅꯕꯒ ꯂꯣꯏꯅꯅ ꯗꯤꯄꯥꯔꯠꯃꯦꯟꯠꯀꯤ ꯅ꯭ꯌꯨ ꯑꯦꯄ꯭ꯔꯣꯆ ꯑꯃ ꯔꯤꯂꯤꯖ ꯇꯧꯈꯤ꯫ ꯆꯤꯐ ꯃꯤꯅꯤꯁꯇꯔꯅ ꯃꯈꯥ ꯇꯥꯅ ꯃꯅꯤꯄꯨꯔꯒꯤ ꯃꯄꯥꯟꯗꯒꯤ ꯗꯤꯃꯥꯟ ꯂꯩꯕ ꯐꯤꯁꯤꯡ ꯄꯤꯕ ꯉꯝꯅꯅꯕ ꯑꯍꯦꯟꯕ ꯄꯣꯠꯊꯣꯛ ꯄꯨꯊꯣꯛꯅꯕ ꯒꯚꯔꯟꯃꯦꯟꯠ ꯑꯃꯗꯤ ꯑꯦꯟꯇꯔꯄ꯭ꯔꯦꯅꯔꯁꯤꯡꯅ ꯄꯨꯟꯅ ꯍꯣꯠꯅꯃꯤꯟꯅꯕ ꯆꯪꯏ꯫ ꯍꯦꯟꯂꯨꯝꯒ ꯃꯔꯤ ꯂꯩꯅꯅ ꯁ꯭ꯀꯤꯝ ꯀꯌꯥ ꯃꯥꯏ ꯄꯥꯛꯄ ꯉꯝꯗ꯭ꯔꯤꯕ ꯑꯁꯤ ꯂꯅꯥꯏ ꯑꯣꯏꯅ ꯁꯣꯁꯥꯏꯇꯤ ꯁꯦꯝꯂꯒ ꯁꯦꯟꯊꯪ ꯂꯧꯈ꯭ꯔꯕ ꯀ꯭ꯂꯁꯇꯔꯒꯤ ꯊꯥꯛꯇ ꯌꯧꯗꯕꯅ ꯑꯣꯏꯒꯅꯤ꯫ ꯃꯁꯤ ꯗꯤꯄꯥꯔꯠꯃꯦꯟꯠꯅ ꯌꯦꯡꯁꯤꯟꯗ꯭ꯔꯕꯗꯤ ꯃꯈꯥ ꯇꯥꯕ ꯁꯦꯟꯊꯪ ꯄꯤꯔꯛꯄꯗ ꯑꯊꯤꯡꯕ ꯊꯝꯈꯤꯕ ꯌꯥꯏ ꯍꯥꯏꯈꯤ꯫ ꯋꯥꯗꯤ ꯋꯥꯔꯧꯕꯤꯕ ꯌꯥꯗ꯭ꯔꯦ꯫ ꯑꯩꯈꯣꯏꯒꯤ ꯕ꯭ꯂꯣꯛ ꯀ꯭ꯂꯁꯇꯔ ꯍꯥꯏꯅ ꯇꯧꯔꯤꯕꯁꯦ, ꯑꯩꯗꯤ ꯀꯌꯥꯁꯨ ꯃꯨꯟꯅ ꯈꯪꯗꯕ, ꯁꯣꯏ ꯇꯧꯕꯤꯌꯨ, ꯆꯦ ꯏꯕꯤꯌꯨ, ꯏꯕꯤꯌꯨꯅ ꯁꯣꯁꯥꯏꯇꯤ ꯃꯌꯥꯝꯁꯤꯅ ꯇꯥꯟꯅꯕ ꯃꯌꯥꯝꯁꯤ, ꯋꯤꯚꯔ 2000ꯅꯤ ꯍꯥꯏꯔꯦ ꯕ꯭ꯂꯣꯛ ꯀ꯭ꯂꯁꯇꯔ ꯑꯃꯗ꯫ ꯑꯗꯨꯗꯤ ꯋꯤꯚꯔꯁꯤ 2000 ꯑꯣꯏꯗꯣꯏꯅꯦꯕ꯫ ꯑꯗꯣ ꯂꯨꯄꯥ ꯀ꯭ꯔꯣꯔ 2ꯒꯤ ꯁꯦꯟꯊꯪ ꯄꯤꯗꯣꯏꯅꯤ꯫ ꯀꯥꯏꯟ ꯑꯣꯏꯅ, ꯃꯦꯆꯤꯟ ꯑꯣꯏꯅ ꯄꯤꯗꯣꯏ ꯀꯔꯤꯅꯣ, ꯅꯠꯇ꯭ꯔꯒ ꯄꯩꯁꯥ ꯑꯣꯏꯅ ꯄꯤꯕ꯭ꯔꯥ? ꯂꯪ ꯂꯩꯅꯅꯕ ꯄꯩꯁꯥ ꯌꯥꯎꯔꯝꯕ ꯌꯥꯏ, ꯑꯗꯒꯤ ꯀꯣꯟ, ꯏꯌꯣꯡ ꯐꯤ ꯁꯥꯅꯅꯕ ꯀꯣꯟ ꯄꯤꯔꯝꯕ ꯌꯥꯏ꯫ ꯃꯗꯨꯗ ꯁꯦꯀ꯭ꯔꯦꯇꯔꯤ, ꯁꯣꯁꯥꯏꯇꯤ ꯃꯌꯥꯝꯁꯤꯅ ꯈꯪꯗꯦ, ꯄꯉꯥꯡꯗ ꯉꯥꯡꯅꯩꯌꯦꯕ꯫ ꯀꯃꯔꯁ ꯑꯦꯟ ꯏꯟꯗꯁꯇ꯭ꯔꯤ ꯃꯤꯅꯤꯁꯇꯔ ꯒꯣꯕꯤꯟꯗꯥꯁ ꯀꯣꯟꯊꯧꯖꯝꯅ ꯆꯍꯤ ꯑꯃꯗ ꯍꯦꯟꯂꯨꯝ ꯈꯛꯇꯗ ꯂꯨꯄꯥ ꯀ꯭ꯔꯣꯔ 50 ꯍꯦꯟꯅ ꯁꯦꯟꯊꯪ ꯀꯥꯏꯊꯔꯤ꯫ ꯑꯦꯄꯔꯦꯜ ꯑꯃꯁꯨꯡ ꯒꯥꯔꯃꯦꯟ ꯁꯦꯟꯇꯔ ꯁꯥꯕ ꯂꯣꯏꯗꯨꯅ ꯁꯪꯒꯥꯅꯕ ꯃꯇꯝ ꯉꯥꯏꯔꯤ꯫ ꯍꯦꯟꯂꯨꯝ ꯄꯥꯔꯛ ꯑꯅꯤ ꯁꯥꯅꯅꯕ ꯑꯌꯥꯕ ꯂꯩꯔꯦ꯫ ꯔꯥꯅꯤ ꯐꯤ, ꯋꯥꯡꯈꯩ ꯐꯤ ꯑꯃꯁꯨꯡ ꯁꯥꯐꯤ ꯂꯥꯟ ꯐꯤ GI registration ꯇꯧꯔꯦ꯫ ꯍꯦꯟꯂꯨꯝꯕꯨ ꯄꯥꯔꯠ ꯇꯥꯏꯝ ꯖꯣꯕ ꯑꯣꯏꯅ ꯈꯟꯕꯗꯤ ꯇꯧꯕꯤꯒꯅꯨ ꯍꯥꯏꯈꯤ꯫ ꯑꯗꯨꯅ ꯚꯥꯔꯠ ꯁꯔꯀꯥꯔꯒꯤ ꯁꯦꯟꯊꯪ ꯄꯨꯟꯅ ꯌꯥꯎꯔꯒꯗꯤ ꯆꯍꯤ ꯑꯃꯗ ꯍꯦꯟꯂꯨꯝ ꯁꯦꯛꯇꯔꯗ ꯑꯩꯈꯣꯏꯒꯤ ꯗꯤꯄꯥꯔꯠꯃꯦꯟ ꯑꯁꯤꯅ ꯊꯥꯗꯔꯤꯕ ꯁꯦꯟꯐꯝ ꯑꯁꯤ ꯀꯔꯣꯔ 50ꯃꯨꯛ ꯑꯩꯈꯣꯏꯅ ꯊꯥꯗꯩ ꯍꯥꯏꯗꯨꯅ ꯑꯩꯈꯣꯏ ꯂꯧꯖꯩ꯫ ꯍꯥꯏꯔꯤꯕꯁꯤꯡ ꯑꯁꯤꯗꯒꯤ ꯑꯩꯈꯣꯏ ꯔꯤꯇꯔꯟ ꯈꯔ ꯑꯩꯈꯣꯏꯅ ꯂꯥꯛꯄ ꯄꯥꯝꯃꯤ꯫ ꯁ꯭ꯇꯦꯠ ꯒꯚꯔꯟꯃꯦꯟꯠꯅ ꯔꯤꯇꯔꯟ ꯀꯔꯝꯕ ꯃꯑꯣꯡꯗ ꯔꯤꯇꯔꯟ ꯂꯥꯛꯄ? ꯑꯟꯑꯦꯝꯄ꯭ꯂꯣꯏ ꯑꯣꯏꯅ ꯏꯁꯥ ꯏꯁꯥꯒꯤ ꯏꯀꯣꯅꯣꯃꯤ ꯐꯒꯠꯍꯟꯕ ꯑꯁꯤꯅꯤ ꯁ꯭ꯇꯦꯠ ꯒꯚꯔꯟꯃꯦꯟꯠꯀꯤ ꯄꯥꯟꯗꯝ꯫ ꯐꯤꯁꯥꯕ ꯑꯃꯁꯨꯡ ꯐꯤꯁꯥꯔꯣꯏꯁꯤꯡꯅ ꯀꯔꯤꯒꯨꯝꯕ ꯑꯋꯥꯕ ꯃꯥꯌꯣꯛꯅꯕ, ꯈꯨꯗꯣꯡꯆꯥꯗꯕ ꯀꯌꯥ ꯃꯥꯌꯣꯛꯅꯔꯤꯕꯁꯤꯡ ꯑꯗꯨ ꯁꯣꯜꯕ ꯇꯧꯅꯅꯕꯒꯤ, ꯃꯗꯨ ꯀꯣꯛꯅꯅꯕꯒꯤꯗꯃꯛꯇ ꯑꯣꯅꯔꯦꯕꯜ ꯆꯤꯐ ꯃꯤꯅꯤꯁꯇꯔꯒꯤ ꯂꯨꯆꯤꯡ ꯃꯈꯥꯗ ꯑꯩꯈꯣꯏꯒꯤ ꯗꯤꯄꯥꯔꯠꯃꯦꯟ ꯑꯁꯤꯅ ꯄꯥꯏꯈꯠꯆꯕ ꯉꯥꯛꯇꯅꯤ꯫ ꯑꯦꯁꯦꯝꯕ꯭ꯂꯤꯅ ꯄꯥꯁ ꯇꯧꯈꯤꯕ ꯕꯤꯜ ꯑꯍꯨꯝꯕꯨ ꯌꯥꯅꯤꯡꯗꯦ ꯍꯥꯏꯅ ꯈꯣꯡꯖꯪ ꯆꯪꯁꯤꯟꯕꯗ ꯆꯨꯔꯥꯆꯥꯟꯄꯨꯔꯗ ꯃꯤꯑꯣꯏ ꯃꯥꯄꯟ ꯁꯤꯈ꯭ꯔꯕ ꯃꯇꯨꯡꯗ, The Protection of Manipur Peoples Bill ꯏꯪ 2015 ꯑꯁꯤ ꯚꯥꯔꯠ ꯁꯔꯀꯥꯔꯅ ꯋꯤꯠꯍꯣꯜꯗ ꯊꯝꯈꯤꯕꯒ ꯂꯣꯏꯅꯅ ꯑꯇꯣꯞꯄ ꯕꯤꯜ ꯑꯅꯤ ꯑꯃꯅ ꯈꯟꯅꯈꯤꯒꯅꯤ ꯍꯥꯏꯅ ꯐꯣꯡꯗꯣꯛꯈ꯭ꯔꯕꯅꯤꯅ, ꯍꯧꯖꯤꯛ ꯃꯁꯤꯒꯤ ꯃꯇꯥꯡꯗ ꯈꯣꯡꯖꯪ ꯆꯪꯁꯤꯟꯕꯒꯤ ꯃꯊꯧ ꯇꯥꯗ꯭ꯔꯦ ꯍꯥꯏꯅ ꯗꯤꯄꯨꯇꯤ ꯆꯤꯐ ꯃꯤꯅꯤꯁꯇꯔ ꯒꯥꯏꯈꯥꯉꯝꯅ ꯉꯁꯤ GM ꯍꯣꯜꯗ ꯄꯥꯡꯊꯣꯛꯈꯤꯕ ꯀꯕꯨꯏ ꯃꯥꯗꯔꯁ ꯑꯦꯁꯣꯁꯤꯌꯦꯁꯟꯒꯤ 12ꯁꯨꯕ ꯃꯄꯣꯛ ꯀꯨꯝꯑꯣꯟꯗ ꯍꯥꯏꯈ꯭ꯔꯦ꯫ ꯂꯩꯈꯤꯗ꯭ꯔꯕ ꯃꯤꯑꯣꯏ ꯃꯥꯄꯟꯒꯤ ꯃꯊꯧ ꯃꯉꯝ ꯄꯥꯡꯊꯣꯛꯅꯕ ꯁꯔꯀꯥꯔ ꯑꯁꯤꯅ ꯃꯈꯣꯏꯒꯤ ꯑꯄꯥꯝꯕꯒꯤ ꯃꯇꯨꯡ ꯏꯟꯅ ꯁꯦꯝ ꯁꯥꯕꯒꯤ ꯊꯕꯛ ꯐꯥꯎꯕ ꯂꯣꯏꯁꯤꯟꯗꯨꯅ ꯊꯝꯂꯦ꯫ ꯃꯈꯣꯏꯅ ꯄꯤꯌꯨ ꯍꯥꯏꯕ ꯀꯝꯄꯦꯟꯁꯦꯁꯟ ꯌꯥꯎꯅ ꯗꯤꯃꯥꯟ ꯄꯨꯝꯅꯃꯛ ꯄꯤꯕ ꯌꯥꯕ ꯄꯤꯈ꯭ꯔꯦ꯫ ꯋꯥꯔꯧꯔꯤꯕꯁꯤꯡꯁꯨ ꯄꯤꯔꯒꯦ, ꯂꯧꯔꯣ ꯍꯥꯏꯅ ꯁꯔꯀꯥꯔ ꯑꯁꯤꯗꯒꯤꯗꯤ ꯆꯞ ꯆꯥꯅ ꯈꯨꯠ ꯇꯤꯡꯊꯣꯛꯇꯨꯅ ꯂꯩꯔꯦ꯫ ꯐꯤꯕꯝ ꯑꯁꯤꯗ ꯑꯦꯟꯇꯤ ꯕꯤꯜꯅꯤ ꯍꯥꯏꯗꯨꯅ ꯍꯧꯖꯤꯛ ꯐꯥꯎꯕ ꯈꯣꯡꯖꯪ ꯑꯁꯨꯃꯛ ꯆꯪꯁꯤꯟꯗꯨꯅ ꯂꯩꯔꯤꯕ ꯑꯁꯤ ꯚꯥꯞ ꯇꯥꯗ꯭ꯔꯦ꯫ ꯀꯅꯥꯒꯨꯝꯕ ꯃꯤꯑꯣꯏ ꯈꯔꯒꯤ ꯊꯧꯏꯟꯁꯤꯟꯗꯒꯤ ꯃꯥꯏꯀꯩ ꯈꯪꯗꯅ ꯈꯣꯡꯖꯪ ꯆꯪꯁꯤꯜꯂꯤꯕꯁꯤꯡ ꯑꯆꯨꯝꯕ ꯂꯝꯕꯤꯗ ꯆꯠꯆꯕ ꯉꯝꯗ꯭ꯔꯕꯔꯥ ꯍꯥꯏꯅ ꯆꯤꯡꯅꯕ ꯐꯥꯎꯏ ꯍꯥꯏꯈꯤ꯫ ꯃꯅꯤꯄꯨꯔ ꯑꯁꯤ ꯕꯣꯔꯗꯔ ꯑꯦꯔꯤꯌꯥꯗ ꯂꯩꯕ ꯃꯔꯝꯅ ꯑꯩꯈꯣꯏ ꯏꯁꯥꯅ ꯏꯁꯥꯕꯨ ꯉꯥꯛꯆꯅꯕ ꯕꯤꯜ ꯑꯃ ꯄꯨꯊꯣꯛꯄ ꯍꯥꯏꯕꯁꯤ ꯌꯥꯝꯅ ꯇꯉꯥꯏ ꯐꯗꯦ꯫ ꯁꯔꯀꯥꯔ ꯑꯁꯤꯅ ꯕꯤꯜ ꯑꯃ ꯅꯧꯅ ꯑꯃꯨꯛ ꯄꯨꯊꯣꯛꯀꯗꯧꯔꯤꯕ ꯑꯁꯤ ꯀꯅꯥꯒꯨꯝꯕ ꯀꯥꯡꯂꯨꯞ ꯑꯃꯠꯇꯗ ꯁꯣꯛꯍꯟꯒꯗꯕ ꯅꯠꯇꯦ꯫ ꯄꯨꯊꯣꯛꯀꯗꯧꯔꯤꯕ ꯕꯤꯜ ꯑꯁꯤ ꯃꯤꯌꯥꯝꯒꯤ ꯑꯄꯥꯝ ꯄꯥꯝꯗ ꯆꯞ ꯆꯥꯅ ꯃꯣꯠ ꯂꯧꯅꯅꯕ ꯁꯣꯁꯤꯌꯦꯜ ꯃꯦꯗꯤꯌꯥꯒꯤ ꯈꯨꯠꯊꯥꯡꯗ ꯐꯥꯎꯕ ꯃꯤꯌꯥꯝꯗ ꯈꯪꯍꯟꯒꯅꯤ꯫ ꯑꯌꯦꯠ ꯑꯄꯟ ꯄꯤꯅꯕ ꯊꯕꯛ ꯆꯠꯊꯕꯒꯤ ꯃꯍꯨꯠꯇ ꯄꯨꯊꯣꯛꯀꯗꯧꯔꯤꯕ ꯕꯤꯜ ꯑꯁꯤ ꯑꯐꯕ ꯃꯥꯏꯀꯩꯗ ꯄꯨꯔꯛꯅꯕ ꯍꯣꯠꯅꯃꯤꯟꯅꯗꯨꯅ ꯂꯝꯗꯝ ꯑꯁꯤꯒꯤ ꯌꯦꯜꯍꯧꯃꯤꯁꯤꯡ ꯀꯟꯅꯅꯕ ꯍꯣꯠꯅꯕꯗ ꯑꯩꯈꯣꯏ ꯄꯨꯝꯅꯃꯛꯀꯤ ꯊꯧꯗꯥꯡ ꯂꯧꯃꯤꯟꯅꯁꯤ ꯍꯥꯏꯈꯤ꯫ ꯇꯧꯔ ꯃꯊꯪ ꯃꯊꯪ ꯃꯗꯨ ꯇꯧꯔꯀꯥꯟꯗ ꯍꯧꯖꯤꯛꯁꯤ ꯗ꯭ꯔꯥꯐ ꯁ꯭ꯇꯦꯖ ꯂꯣꯏꯁꯤꯜꯂꯛꯄꯒꯤ ꯅꯛꯁꯜꯂꯛꯄ ꯁ꯭ꯇꯦꯖ ꯂꯥꯛꯑꯦ꯫ ꯂꯣꯏꯔꯀꯥꯟꯗꯗꯤ ꯁꯤ ꯍꯧꯖꯤꯛ ꯍꯥꯏꯔꯤꯁꯤ ꯁ꯭ꯇꯦꯛ ꯍꯣꯜꯗꯔꯁ ꯃꯌꯥꯝ ꯐꯦꯁꯕꯨꯛꯇ ꯑꯇꯩꯗ ꯁꯤ ꯏꯔꯣꯏꯗꯤ ꯑꯩꯈꯣꯏ ꯐꯪꯉꯤꯒ ꯐꯪꯉꯤꯒ ꯂꯩꯊꯣꯛ ꯂꯩꯁꯤꯟ ꯇꯧꯒꯗꯕꯅꯤꯅ ꯐꯦꯁꯕꯨꯛ ꯊꯥꯒꯠꯂꯒ ꯗꯨꯅꯤꯌꯥ ꯄꯨꯝꯅꯃꯛ ꯎꯔꯗꯕ ꯑꯩ ꯐꯪꯗꯦ ꯍꯥꯏꯕ ꯌꯥꯔꯣꯏꯗꯕ ꯃꯗꯣ ꯇꯧꯅꯅꯕ ꯍꯣꯠꯅꯖꯔꯤ꯫ ꯃꯌꯥꯝ ꯀꯣꯑꯣꯄꯔꯦꯁꯟ ꯄꯤꯕꯤꯒꯅꯤ ꯈꯜꯂꯤ꯫ ꯑꯗꯨꯒ ꯁꯔꯀꯥꯔꯅ ꯇꯧꯔꯤꯕ ꯋꯤꯠ ꯑꯣꯜ ꯗꯤꯐꯤꯀꯜꯇꯤꯁ ꯑꯦꯛꯁꯔꯁꯥꯏꯁ ꯇꯧꯔꯤꯕꯁꯦ ꯃꯁꯤꯁꯨ ꯑꯦꯄ꯭ꯔꯤꯁꯤꯌꯦꯠ ꯇꯧꯕꯤꯒꯅꯤ ꯍꯥꯏꯅ ꯑꯩ ꯈꯖꯤꯛꯇꯪ ꯑꯩ ꯁꯦꯡꯗꯣꯛꯆꯕꯅꯤ꯫ ꯉꯁꯤꯒꯤ ꯊꯧꯔꯝ ꯑꯗꯨꯗ ꯇꯃꯦꯡꯂꯣꯡ ꯀꯦꯟꯗ꯭ꯔꯒꯤ MLA ꯖꯝꯍꯦꯟꯂꯨꯟ ꯄꯥꯝꯃꯩ, ꯀꯃꯥꯒꯤ ꯄ꯭ꯔꯁꯤꯗꯦꯟꯠ ꯀꯀꯣꯡ ꯗꯨꯡꯂꯨ, ꯀꯃꯥꯒꯤ ꯐꯥꯎꯟꯗꯔ ꯑꯦꯗꯚꯥꯏꯖꯔ ꯂꯥꯟꯕꯣꯏ ꯀꯕꯨꯏ ꯑꯃꯁꯨꯡ Manipur State Commission for Women'sꯀꯤ chairperson doctor K ꯁꯣꯕꯤꯇꯥꯁꯨ ꯁꯔꯨꯛ ꯌꯥꯈꯤ꯫ ꯂꯝꯗꯝ ꯑꯁꯤꯗ ꯂꯩꯔꯤꯕ ꯁꯔꯀꯥꯔ ꯑꯃꯗꯤ ꯄ꯭ꯔꯥꯏꯚꯦꯠ ꯃꯍꯩꯂꯣꯏꯁꯪꯁꯤꯡꯗ ꯂꯝꯗꯝ ꯑꯁꯤꯒꯤ ꯍꯦꯟꯂꯨꯝꯒꯤ ꯐꯤꯔꯣꯜꯁꯤꯡ ꯁꯤꯖꯤꯟꯅꯅꯕ ꯀꯦꯕꯤꯅꯦꯠꯅ ꯋꯥꯔꯦꯞ ꯂꯧꯔꯒꯅꯤ ꯍꯥꯏꯅ ꯀꯃꯔꯁ ꯑꯦꯟ ꯏꯟꯗꯁꯇ꯭ꯔꯤ ꯃꯤꯅꯤꯁꯇꯔ ꯒꯣꯕꯤꯟꯗꯥꯁ ꯀꯣꯟꯊꯧꯖꯝꯅ ꯉꯁꯤ ꯋꯥꯡꯈꯩꯗ ꯄꯥꯟꯊꯣꯏꯕꯤ ꯑꯥꯔꯀꯦꯗ ꯍꯥꯡꯗꯣꯛꯄꯒꯤ ꯊꯧꯔꯝꯗ ꯐꯣꯡꯗꯣꯛꯈ꯭ꯔꯦ꯫ ꯍꯦꯟꯂꯨꯝ ꯗꯦꯒ ꯃꯔꯤ ꯂꯩꯅꯅ ꯄꯥꯡꯊꯣꯛꯈꯤꯕ ꯊꯧꯔꯝ ꯑꯗꯨꯗ MLA E ꯆꯥꯟ, ꯃꯅꯤꯄꯨꯔ ꯁꯔꯀꯥꯔꯒꯤ ꯀꯟꯁꯜꯇꯦꯟꯠ RK ꯅꯤꯃꯥꯏ, ꯀꯃꯔꯁ ꯑꯦꯟ ꯏꯟꯗꯁꯇ꯭ꯔꯤꯒꯤ ꯄ꯭ꯔꯤꯟꯁꯤꯄꯜ ꯁꯦꯀ꯭ꯔꯦꯇꯔꯤ L ꯂꯥꯈꯦꯔ, ꯗꯥꯏꯔꯦꯛꯇꯔ B zone ꯂꯥꯜꯇꯤꯜꯈꯨꯃꯥꯅꯆꯤꯡꯕ ꯃꯤꯑꯣꯏ ꯀꯌꯥꯅ ꯁꯔꯨꯛ ꯌꯥꯈꯤ꯫ E ꯆꯥꯟꯅ ꯂꯝꯗꯝ ꯑꯁꯤꯗ ꯍꯦꯟꯂꯨꯝ ꯑꯃꯗꯤ ꯍꯦꯟꯗꯤꯀ꯭ꯔꯥꯐꯀꯤ ꯄꯣꯠꯊꯣꯛ ꯄꯨꯊꯣꯛꯅꯕ ꯍꯣꯠꯅꯕꯗ ꯅꯨꯄꯤꯁꯤꯡꯇ ꯅꯠꯇꯅ ꯅꯨꯄꯥꯁꯤꯡꯒꯤ ꯆꯥꯎꯔꯕ ꯊꯧꯗꯥꯡ ꯂꯩ ꯍꯥꯏꯈꯤ꯫ ꯃꯤꯅꯤꯁꯇꯔ ꯒꯣꯕꯤꯟꯗꯥꯁ ꯀꯣꯟꯊꯧꯖꯝꯅ ꯀꯦꯕꯤꯅꯦꯠꯇ ꯋꯥꯔꯦꯞ ꯂꯧꯔꯕꯁꯨ ꯋꯤꯚꯔꯁ ꯑꯃꯗꯤ ꯑꯥꯔꯇꯤꯁꯟꯁꯤꯡꯅ ꯁꯔꯀꯥꯔ ꯑꯁꯤꯗ ꯊꯥꯖꯕ ꯄꯤꯕ ꯉꯝꯗ꯭ꯔꯕꯗꯤ ꯃꯥꯏ ꯄꯥꯛꯂꯣꯏ ꯍꯥꯏꯕ ꯋꯥꯐꯝ ꯊꯝꯈꯤ꯫ ꯑꯦꯒ꯭ꯔꯤꯀꯜꯆꯔꯒꯤ ꯍꯦꯛ ꯃꯊꯪꯗ ꯈ꯭ꯋꯥꯏꯗꯒꯤ ꯍꯦꯟꯅ ꯆꯥꯎꯅ ꯏꯝꯄ꯭ꯂꯣꯏꯃꯦꯟ ꯄꯤꯔꯤꯕꯁꯤꯗꯤ ꯍꯦꯟꯂꯨꯝ ꯑꯦꯟ ꯍꯦꯟꯗꯤꯀ꯭ꯔꯥꯐꯅꯤ ꯃꯅꯤꯄꯨꯔꯒꯤꯗꯤ, ꯑꯇꯣꯞꯄ ꯏꯟꯗꯁꯇ꯭ꯔꯤ ꯂꯩꯖꯗꯕꯅꯤꯅ꯫ ꯃꯔꯝ ꯑꯗꯨꯅ ꯃꯁꯤ ꯁꯣꯏꯗꯅ ꯌꯥꯕꯤꯔꯛꯀꯅꯤ ꯍꯥꯏꯅ ꯑꯩꯒꯤ ꯑꯆꯦꯠꯄ ꯊꯥꯖꯕ ꯂꯩꯖꯩ꯫ ꯇꯧꯕꯇꯗꯤ ꯑꯥꯔꯇꯤꯁꯤꯌꯟꯁꯤꯡꯅ, ꯏꯟꯇꯔꯄ꯭ꯔꯦꯅꯔꯁꯤꯡꯅ, ꯄ꯭ꯔꯥꯏꯚꯦꯠ ꯁ꯭ꯀꯨꯜꯁꯤꯡ, ꯒꯚꯔꯟꯃꯦꯟꯠꯀꯤ ꯂꯩꯔꯤꯕ ꯁ꯭ꯀꯨꯜꯁꯤꯡꯁꯤꯒꯤ ꯑꯣꯊꯣꯔꯤꯇꯤꯁꯤꯡꯁꯤꯗ ꯊꯥꯖꯕ ꯑꯃ ꯄꯤꯕ ꯗꯔꯀꯥꯔ ꯇꯥꯏꯌꯦꯕ꯫ ꯒꯚꯔꯟꯃꯦꯟꯠꯗ ꯊꯥꯖꯕ ꯑꯃ ꯄꯤꯕ ꯗꯔꯀꯥꯔ ꯇꯥꯏꯌꯦꯕ꯫ ꯀꯟꯐꯤꯗꯦꯟꯁ ꯂꯩꯍꯟꯕ ꯇꯥꯏꯌꯦꯕ꯫ ꯋꯥꯠ ꯑꯦꯚꯔ ꯗꯤꯃꯥꯟ ꯑꯩꯈꯣꯏ ꯃꯦꯠ ꯇꯧꯕ ꯉꯝꯒꯅꯤ ꯍꯥꯏꯕꯒꯤ ꯄ꯭ꯔꯣꯃꯤꯁ ꯑꯃꯒ ꯂꯣꯏꯅꯅ ꯊꯥꯖꯕ ꯑꯃ ꯄꯤꯕ ꯗꯔꯀꯥꯔ ꯑꯃ ꯇꯥꯕ꯫ Senapati District Handloom and Textiles Officeꯀꯤ ꯃꯈꯥꯗ ꯇꯨꯃꯨꯌꯣꯟ ꯈꯨꯂꯦꯟ ꯍꯦꯟꯂꯨꯝ ꯀ꯭ꯂꯁꯇꯔꯅꯁꯨ ꯑꯅꯤꯁꯨꯕ ꯅꯦꯁꯅꯦꯜ ꯍꯦꯟꯂꯨꯝ ꯗꯦ ꯊꯧꯔꯝ ꯁꯦꯅꯥꯄꯇꯤꯗ ꯄꯥꯡꯊꯣꯛꯈꯤ꯫ ꯊꯧꯔꯝ ꯑꯗꯨꯗ ꯍꯦꯟꯂꯨꯝ ꯑꯦꯟ ꯇꯦꯛꯁꯇꯥꯏꯜꯁ ꯑꯣꯐꯤꯁ ꯁꯦꯅꯥꯄꯇꯤꯒꯤ ꯄ꯭ꯔꯣꯖꯦꯛ ꯃꯦꯅꯦꯖꯔ ꯅꯣꯡꯊꯣꯝꯕꯝ ꯅꯤꯜꯕꯟꯇꯖꯤꯠ, ꯁꯦꯅꯤꯌꯔ ꯗꯤꯖꯥꯏꯅꯔ ꯇꯤ ꯖꯤꯕꯟꯆꯟꯗ꯭ꯔꯁꯨ ꯁꯔꯨꯛ ꯌꯥꯈꯤ꯫ ꯏꯁꯥꯒꯤ ꯄꯣꯠꯊꯣꯛ ꯏꯁꯥꯅ ꯁꯤꯖꯤꯟꯅꯒꯗꯕꯅꯤ ꯍꯥꯏꯕ ꯋꯥꯈꯜꯂꯣꯟꯗ ꯄꯥꯡꯊꯣꯛꯂꯤꯕ ꯊꯧꯔꯝ ꯑꯁꯤꯅ ꯑꯩꯈꯣꯏꯒꯤ ꯅꯥꯠ ꯑꯃꯗꯤ ꯃꯁꯛ ꯇꯥꯛꯂꯤꯕ ꯏꯌꯣꯡꯒꯤ ꯄꯣꯠꯊꯣꯛꯁꯤꯡ ꯍꯦꯟꯅ ꯄꯨꯊꯣꯛꯅꯕ ꯄꯨꯟꯅ ꯍꯣꯠꯅꯃꯤꯟꯅꯁꯤ ꯍꯥꯏꯅ ꯅꯤꯜꯕꯟꯇꯖꯤꯠꯅ ꯐꯣꯡꯗꯣꯛꯈꯤ꯫ ꯇꯨꯡꯗ ꯗꯤꯁꯇ꯭ꯔꯤꯛ ꯑꯁꯤꯒꯤ ꯍꯦꯟꯂꯨꯝ ꯀ꯭ꯂꯁꯇꯔꯁꯤꯡꯅ ꯄꯨꯊꯣꯛꯄ ꯃꯣꯝꯄꯥꯛ ꯐꯤꯗꯛꯁꯤꯡ ꯀꯪꯂꯥꯇꯣꯝꯕꯤ ꯆꯤꯜꯗ꯭ꯔꯦꯟ ꯍꯣꯝꯒꯤ ꯑꯉꯥꯡꯁꯤꯡꯗ ꯌꯦꯟꯊꯣꯛꯈꯤ꯫ District Handlooms and Textiles Imphal East Districtꯅ ꯁꯤꯟꯗꯨꯅ ꯇꯣꯞ ꯃꯌꯥꯏ ꯂꯩꯀꯥꯏꯗ ꯂꯩꯕ ꯅꯣꯡꯃꯥꯏꯔꯦꯝꯕꯤ ꯒ꯭ꯔꯨꯞ ꯋꯥꯔꯛꯁꯣꯞꯀ ꯇꯣꯞ ꯗꯨꯁꯔꯥ ꯍꯦꯟꯂꯨꯝ ꯀ꯭ꯂꯁꯇꯔꯅ ꯁꯤꯟꯗꯨꯅ ꯍꯦꯟꯂꯨꯝ ꯗꯦꯒꯤ ꯊꯧꯔꯝ ꯄꯥꯡꯊꯣꯛꯈꯤ꯫ ꯊꯧꯔꯝ ꯑꯗꯨꯗ District Handloom and Textile Imphal Eastꯀꯤ project manager P Meena Kumari Devi, ꯇꯣꯞ ꯗꯨꯁꯔꯥ ꯍꯦꯟꯂꯨꯝ ꯀ꯭ꯂꯁꯇꯔꯒꯤ ꯀ꯭ꯂꯁꯇꯔ ꯗꯤꯕꯦꯂꯞꯃꯦꯟꯠ ꯑꯦꯛꯖꯤꯀ꯭ꯌꯨꯇꯤꯚ ꯑꯦꯜ ꯁꯔꯣꯖꯥꯁꯨ ꯁꯔꯨꯛ ꯌꯥꯈꯤ꯫ ꯀꯩꯔꯥꯎ ꯕꯤꯇ꯭ꯔ ꯕ꯭ꯂꯣꯛ ꯂꯦꯚꯦꯜ ꯍꯦꯟꯂꯨꯝ ꯀ꯭ꯂꯁꯇꯔꯅꯁꯨ ꯁꯤꯟꯗꯨꯅ ꯏꯔꯤꯜꯕꯨꯡꯗ ꯂꯩꯕ ꯍꯨꯌꯦꯟ ꯂꯥꯂꯣꯡ ꯃꯅꯤꯄꯨꯔ ꯊꯥꯡ ꯇꯥ ꯀꯜꯆꯔꯦꯜ ꯑꯦꯁꯣꯁꯤꯌꯦꯁꯟꯒꯤ ꯑꯣꯐꯤꯁꯇ ꯅꯦꯁꯅꯦꯜ ꯍꯦꯟꯂꯨꯝ ꯗꯦꯒꯤ ꯊꯧꯔꯝ ꯄꯥꯡꯊꯣꯛꯈꯤ꯫ ꯊꯧꯔꯝ ꯑꯗꯨꯗ ꯕꯥꯃꯣꯟ ꯀꯝꯄꯨ ꯖꯤꯂꯥ ꯄꯔꯤꯁꯗ ꯃꯦꯝꯕꯔ ꯒꯣꯜꯃꯩ ꯀꯥꯆꯨꯡꯅ ꯄ꯭ꯔꯙꯥꯟ ꯃꯨꯇꯨꯝ ꯔꯃꯦꯁ ꯆꯟꯗ꯭ꯔ ꯑꯃꯗꯤ ꯀ꯭ꯂꯁꯇꯔ ꯗꯤꯕꯦꯂꯞꯃꯦꯟꯠ ꯑꯦꯛꯖꯤꯀ꯭ꯌꯨꯇꯤꯚ ꯕ꯭ꯔꯤꯟꯗꯥ ꯀꯣꯟꯊꯧꯖꯝꯁꯨ ꯁꯔꯨꯛ ꯌꯥꯈꯤ꯫ District Handloom and Textiles Office Imphal Westꯅꯁꯨ ꯁꯤꯟꯗꯨꯅ ꯃꯣꯡꯁꯥꯡꯒꯩꯗ ꯂꯩꯕ ꯑꯣꯜ ꯑꯦꯖ ꯍꯣꯝꯗ ꯍꯦꯟꯂꯨꯝ ꯗꯦꯒꯤ ꯊꯧꯔꯝ ꯄꯥꯡꯊꯣꯛꯈꯤ꯫ ꯊꯧꯔꯝ ꯑꯗꯨꯗ ꯏꯝꯐꯥꯜ ꯋꯦꯁꯀꯤ ꯄ꯭ꯔꯣꯖꯦꯛ ꯃꯦꯅꯦꯖꯔ ꯇꯤ ꯑꯦꯁ ꯁꯨꯅꯤꯂꯥ ꯌꯥꯎꯅ ꯂꯝꯗꯝ ꯑꯗꯣꯝꯒꯤ ꯃꯤꯑꯣꯏ ꯀꯌꯥꯅ ꯁꯔꯨꯛ ꯌꯥꯈꯤ꯫ ꯂꯝꯗꯝ ꯑꯁꯤꯗ ꯁꯥꯕ ꯏꯌꯣꯡꯒꯤ ꯄꯣꯠꯂꯝ ꯀꯌꯥꯁꯨ ꯑꯣꯜ ꯑꯦꯖ ꯍꯣꯝ ꯑꯁꯤꯗ ꯈꯨꯗꯣꯜ ꯇꯝꯈꯤ꯫ ꯍꯦꯟꯂꯨꯝ ꯗꯦꯒ ꯃꯔꯤ ꯂꯩꯅꯅ ꯈꯨꯔꯥꯏ ꯅꯥꯟꯗꯩꯕꯝ ꯂꯩꯀꯥꯏꯗ ꯂꯩꯕ ꯍꯦꯟꯁꯤ ꯆꯤꯜꯗ꯭ꯔꯦꯟ ꯍꯣꯝꯒꯤ ꯑꯉꯥꯡꯁꯤꯡꯗ ꯇꯣꯞ ꯗꯨꯁꯦꯔꯥ ꯍꯦꯟꯂꯨꯝ ꯀ꯭ꯂꯁꯇꯔ, ꯃꯟꯇ꯭ꯔꯤꯄꯨꯈ꯭ꯔꯤ ꯑꯃꯗꯤ ꯁꯣꯅꯥꯄꯨꯔ ꯍꯦꯟꯂꯨꯝ ꯀ꯭ꯂꯁꯇꯔꯅ ꯏꯌꯣꯡꯒꯤ ꯐꯤꯁꯤꯡ ꯄꯤꯈꯤ꯫ District Handloom and Textiles Office ꯕꯤꯁꯅꯨꯄꯨꯔꯅ implement ꯇꯧꯔꯤꯕ ꯀ꯭ꯂꯁꯇꯔ 19ꯗꯁꯨ ꯍꯦꯟꯂꯨꯝ ꯅꯨꯃꯤꯠ ꯊꯧꯔꯝ ꯄꯥꯡꯊꯣꯛꯈꯤ꯫ ꯀ꯭ꯂꯁꯇꯔ 19ꯅ ꯏꯌꯣꯡꯗ ꯁꯥꯖꯕ ꯐꯤꯔꯣꯜꯁꯤꯡ ꯕꯤꯁꯅꯨꯄꯨꯔ ꯕꯖꯥꯔꯗ ꯂꯩꯕ ꯅꯨꯄꯤ ꯃꯆꯥꯁꯤꯡꯒꯤ ꯍꯣꯝꯗ ꯃꯇꯦꯡ ꯄꯥꯡꯈꯤ꯫ Manipur Apex Handloom Weavers and Handicrafts Artisans Cooperative Society Limitedꯅꯁꯨ ꯃꯆꯤ ꯕ꯭ꯂꯣꯛ ꯂꯦꯚꯦꯜ ꯍꯦꯟꯂꯨꯝ ꯀ꯭ꯂꯁꯇꯔꯗ ꯍꯦꯟꯂꯨꯝ ꯗꯦ ꯊꯧꯔꯝ ꯄꯥꯡꯊꯣꯛꯈꯤ꯫ ꯊꯧꯔꯝ ꯑꯗꯨꯗ ꯁꯣꯁꯥꯏꯇꯤꯒꯤ Managing Director in-charge L Ojit, Cluster Development Executive H ꯁꯔꯖꯨꯕꯂꯥ ꯑꯃꯁꯨꯡ ꯈꯨꯜꯒꯤ ꯆꯤꯐꯁꯤꯡꯁꯨ ꯁꯔꯨꯛ ꯌꯥꯈꯤ꯫ ꯅꯦꯁꯅꯦꯜ ꯐꯨꯗ ꯁꯦꯀ꯭ꯌꯨꯔꯤꯇꯤ ꯑꯦꯛꯀꯤ ꯃꯈꯥꯗ ꯃꯣꯔꯦ ꯇꯨꯔꯦꯜ ꯋꯥꯡꯃ ꯑꯃꯗꯤ ꯍꯩꯅꯧꯈꯣꯡ ꯂꯩꯀꯥꯏ ꯑꯅꯤꯒꯤ ꯐꯪꯐꯝ ꯊꯣꯛꯄ ꯆꯦꯡ ꯂꯩꯀꯥꯏ ꯑꯁꯤꯒꯤ ꯀꯥꯔꯗ ꯍꯣꯜꯗꯔꯁꯤꯡꯅ ꯁꯔꯀꯥꯔꯅ ꯂꯦꯞꯄ ꯃꯃꯜꯗ ꯆꯦꯡ ꯌꯦꯟꯊꯣꯛꯈ꯭ꯔꯦ꯫ ꯂꯩꯀꯥꯏꯒꯤ ꯑꯦꯖꯦꯟꯠ ꯑꯦꯟ ꯗꯤꯖꯦꯟꯅ ꯇ꯭ꯔꯥꯟꯁꯄꯣꯔꯇꯔꯗꯒꯤ ꯆꯤꯡꯊꯣꯛꯂꯕ ꯃꯇꯨꯡꯗ ꯆꯦꯡꯁꯤꯡ ꯑꯁꯤ ꯌꯦꯟꯊꯣꯛꯈꯤꯕꯅꯤ ꯍꯥꯏꯔꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ꯫ ꯑꯣꯖꯥ ꯄꯦꯟ ꯔꯤꯂꯤꯐ ꯑꯣꯏꯟꯠꯃꯦꯟꯠ, ꯈ꯭ꯋꯥꯡ ꯅꯥꯕ, ꯀꯣꯛ ꯆꯤꯛꯄ, ꯇꯥꯡ ꯆꯤꯛꯄ, ꯈꯨ ꯅꯥꯕꯅꯆꯤꯡꯕꯗ ꯁꯤꯖꯤꯟꯅꯕ ꯌꯥꯔꯕ ꯂꯤꯞꯁꯥ ꯒ꯭ꯔꯨꯞꯅ ꯄꯨꯊꯣꯛꯆꯕ ꯑꯣꯖꯥ꯫ ꯍꯛꯆꯥꯡꯒꯤ ꯂꯦꯕꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯒꯤꯗꯃꯛꯇ ꯑꯃꯠꯇ ꯉꯥꯏꯔꯕ ꯎꯄꯥꯏꯗꯤ ꯖꯣꯂꯤꯞ ꯁꯥꯏꯔꯞ ꯑꯃꯁꯨꯡ ꯖꯣꯂꯤꯞ ꯀꯦꯞꯁꯨꯜꯕꯨ ꯆꯥꯡ ꯅꯥꯏꯅ ꯁꯤꯖꯤꯟꯅꯕꯤꯌꯨ꯫ ꯕ꯭ꯔꯦꯛ ꯃꯇꯨꯡꯗ ꯇꯔꯥꯝꯅ ꯑꯣꯛꯆꯔꯤ꯫ ꯁꯦꯗ꯭ꯌꯨꯜ ꯇ꯭ꯔꯥꯏꯕ ꯂꯤꯁꯇ ꯆꯟꯕꯅ ꯃꯩꯇꯩꯒꯤ ꯁꯛꯇꯝ ꯀꯟꯒꯅꯤ ꯍꯥꯏꯕꯁꯤꯗ ꯂꯝꯗꯝ ꯑꯁꯤꯒꯤ ꯇꯣꯉꯥꯟ ꯇꯣꯉꯥꯟꯕ ꯁꯤꯚꯤꯜ ꯁꯣꯁꯥꯏꯇꯤꯁꯤꯡ ꯌꯥꯎꯅ ꯊꯥꯡꯃꯩꯕꯟ ꯃꯩꯁꯅꯥꯝ ꯂꯩꯀꯥꯏ ꯏꯃꯥ ꯄꯥꯟꯊꯣꯏꯕꯤ ꯁꯪꯂꯦꯟꯗ ꯄꯨꯡ 12 12ꯒꯤ ꯈꯨꯊꯥꯡ ꯆꯔꯥ ꯍꯦꯟꯕꯒꯤ ꯈꯣꯡꯖꯪ ꯆꯪꯁꯤꯟꯕ ꯍꯧꯈ꯭ꯔꯦ꯫ Coordinating Body Scheduled Tribe Demand Committeeꯅ ꯊꯥ ꯑꯁꯤꯒꯤ 11 ꯐꯥꯎꯕ ꯇꯣꯉꯥꯟ ꯇꯣꯉꯥꯟꯕ ꯃꯐꯝꯁꯤꯡꯗ ꯆꯠꯊꯒꯗꯕ ꯈꯣꯡꯖꯪꯒꯤ ꯁꯔꯨꯛ ꯑꯃ ꯑꯣꯏꯅ ꯉꯁꯤ ꯆꯪꯁꯤꯟꯕ ꯍꯧꯈꯤꯕꯅꯤ꯫ ꯀꯃꯤꯇꯤꯒꯤ ꯀꯟꯚꯦꯅꯔ ꯃꯨꯇꯨꯝ ꯆꯨꯔꯥꯃꯅꯤꯅ ꯁꯦꯞꯇꯦꯝꯕꯔ 18ꯒꯤ ꯃꯇꯨꯡꯗ ꯃꯤꯌꯥꯝꯒꯤ ꯈꯣꯡꯖꯪ ꯑꯁꯤ ꯂꯩꯉꯥꯛꯅ ꯇꯥꯕꯤꯗ꯭ꯔꯕꯗꯤ ꯑꯀꯟꯕ ꯈꯣꯡꯖꯪ ꯆꯪꯁꯤꯟꯅꯅꯕ ꯁꯦꯝ ꯁꯥꯔꯦ ꯍꯥꯏꯈꯤ꯫ ꯀꯣꯑꯣꯔꯗꯤꯅꯦꯇꯤꯡ ꯕꯣꯗꯤ ꯁꯦꯟꯇ꯭ꯔꯦꯜ ꯗꯤꯃꯥꯟ ꯀꯃꯤꯇꯤꯒꯤ ꯃꯦꯝꯕꯔ ꯑꯣꯔꯒꯅꯥꯏꯖꯦꯁꯟꯁꯤꯡ ꯃꯥꯒꯤ ꯃꯥꯒꯤ ꯃꯐꯝꯁꯤꯡ ꯂꯣꯏꯅꯃꯛ ꯁꯦꯗꯨꯜ ꯇꯧꯕ ꯑꯃꯗꯤ ꯃꯗꯨꯒꯤ ꯇꯧꯒꯗꯕ ꯃꯉꯝꯁꯤꯡ ꯂꯣꯏꯅꯃꯛ ꯊꯧꯔꯥꯡ ꯇꯧꯕ ꯂꯣꯏꯈ꯭ꯔꯦ꯫ ꯔꯤꯝꯁ ꯍꯣꯁꯄꯤꯇꯥꯜꯒꯤ ꯆꯦꯁ ꯋꯥꯔꯗꯇ ꯉꯁꯤ ꯅꯨꯡꯊꯤꯜ ꯃꯤꯑꯣꯏ ꯑꯃ ꯂꯩꯈꯤꯗꯕꯒ ꯃꯔꯤ ꯂꯩꯅꯅ ꯄꯦꯁꯦꯟ ꯄꯥꯔꯇꯤꯅ ꯃꯊꯧ ꯇꯧꯔꯤꯕ ꯗꯣꯛꯇꯔꯗ ꯄꯥꯝꯗꯕ ꯊꯕꯛ ꯆꯠꯊꯔꯝꯃꯤ ꯍꯥꯏꯕꯒꯤ ꯋꯥꯍꯧꯗ ꯉꯁꯤ ꯅꯨꯃꯤꯗꯥꯡꯋꯥꯏꯔꯝ ꯄꯨꯡ 5ꯒ ꯃꯤꯅꯤꯠ 30ꯗꯒꯤ ꯔꯤꯝꯁ ꯀꯦꯖꯨꯋꯦꯂꯤꯇꯤꯒꯤ ꯗꯣꯛꯇꯔꯁꯤꯡꯅ ꯃꯊꯧ ꯄꯥꯡꯊꯣꯛꯄ ꯂꯦꯞꯈ꯭ꯔꯦ꯫ ISTVꯅ ꯐꯪꯕ ꯄꯥꯎꯗ ꯂꯩꯈꯤꯗ꯭ꯔꯕ ꯅꯨꯄꯥ ꯑꯁꯤ ꯄꯨꯡꯗꯣꯡꯕꯝꯗꯒꯤ ꯑꯦ ꯕꯣꯏ, ꯑꯄꯣꯛꯄ ꯑꯦ ꯂꯛꯁꯃꯟ ꯁꯤꯡꯍ꯫ ꯃꯍꯥꯛ ꯉꯁꯤ ꯅꯨꯡꯊꯤꯜ ꯂꯤꯚꯔ ꯅꯥꯕꯒ ꯃꯔꯤ ꯂꯩꯅꯅ ꯖꯦꯅꯤꯝꯁꯇꯒꯤ ꯔꯤꯝꯁꯇ ꯔꯦꯐꯔ ꯇꯧꯔꯛꯈꯤꯕꯅꯤ꯫ ꯀꯦꯖꯨꯋꯦꯂꯤꯇꯤꯗ ꯃꯍꯥꯛꯄꯨ ꯌꯦꯡꯂꯕ ꯃꯇꯨꯡꯗ ꯃꯈꯥ ꯇꯥꯅ ꯆꯦꯁ ꯋꯥꯔꯗꯇ ꯑꯦꯗꯃꯤꯠ ꯇꯧꯈꯤꯕꯅꯤ꯫ ꯉꯁꯤ ꯅꯨꯡꯊꯤꯜ ꯃꯍꯥꯛꯀꯤ ꯑꯅꯥꯕꯅ ꯃꯔꯝ ꯑꯣꯏꯗꯨꯅ ꯂꯩꯈꯤꯗꯕꯅꯤ꯫ ꯄꯦꯁꯦꯟꯖꯔꯁꯤꯡꯅ ꯊꯧꯁꯥꯕꯤꯗꯦ ꯍꯥꯏꯗꯨꯅ ꯋꯥꯔꯗꯇ ꯗ꯭ꯌꯨꯇꯤ ꯇꯥꯔꯤꯕ ꯗꯣꯛꯇꯔꯁꯤꯡꯗ ꯄꯥꯝꯗꯕ ꯊꯕꯛꯇ ꯔꯤꯝꯁꯀꯤ ꯁꯦꯀ꯭ꯌꯨꯔꯤꯇꯤ ꯂꯥꯛꯇꯨꯅ ꯈꯨꯗꯛꯇ ꯅꯥꯀꯜ ꯑꯅꯤꯗ ꯌꯥꯅꯕ ꯄꯨꯔꯛꯇꯨꯅ ꯄꯦꯁꯦꯟ ꯄꯥꯔꯇꯤꯅ ꯗꯣꯛꯇꯔꯗ ꯊꯧꯑꯣꯡ ꯑꯗꯨꯕꯨ ꯂꯥꯜꯂꯦ ꯍꯥꯏꯖꯕꯒ ꯂꯣꯏꯅꯅ ꯗꯦꯊ ꯁꯔꯇꯤꯐꯤꯀꯦꯠ ꯄꯤꯗꯨꯅ ꯑꯁꯤꯕ ꯃꯁꯥ ꯄꯨꯈ꯭ꯔꯕꯅꯤ꯫ ꯑꯗꯨꯕꯨ ꯅꯨꯃꯤꯗꯥꯡꯋꯥꯏꯔꯝ ꯗꯣꯛꯇꯔꯁꯤꯡꯅ ꯈꯪꯍꯧꯗꯅ ꯀꯦꯖꯨꯋꯦꯂꯤꯇꯤ ꯊꯤꯡꯖꯤꯟꯗꯨꯅ ꯑꯅꯥꯕ ꯂꯥꯌꯦꯡꯕꯒꯤ ꯊꯕꯛ ꯂꯦꯞꯈꯤ꯫ ꯀꯦꯖꯨꯋꯦꯂꯤꯇꯤꯗ ꯍꯥꯟꯅ ꯌꯦꯡꯗꯨꯅ ꯂꯩꯍꯧꯕ ꯑꯅꯥꯕꯁꯤꯡꯗ ꯗꯣꯛꯇꯔꯁꯤꯡꯅ ꯃꯈꯥ ꯇꯥꯅ ꯌꯦꯡꯈꯤ꯫ ꯍꯜꯂꯛꯄ ꯀꯌꯥꯅ ꯈꯪꯍꯧꯗꯅ ꯀꯦꯖꯨꯋꯦꯂꯤꯇꯤ ꯂꯣꯜꯂꯝꯕꯗ ꯄꯦꯟꯗꯕ ꯋꯥꯐꯝ ꯀꯌꯥ ISTVꯗ ꯈꯤ꯫ ꯑꯅꯥꯕ ꯄꯨꯈꯠꯂꯒꯕꯨ ꯁꯨꯃꯥꯏꯅ ꯍꯣꯁꯄꯤꯇꯥꯜꯗ ꯑꯅꯥꯕ ꯄꯨꯈꯠꯂꯒ ꯀ꯭ꯂꯣꯁ ꯇꯧꯁꯜꯂꯦꯅ ꯂꯣꯏꯅ ꯀꯩꯅꯣ ꯇꯧ ꯂꯩꯔꯝꯕꯁꯤꯕꯨ ꯀꯅꯥꯅ ꯅꯨꯡꯉꯥꯏꯗꯣꯏꯅꯣ? ꯅꯨꯡꯉꯥꯏꯇꯕꯩ ꯃꯊꯛꯇ ꯅꯨꯡꯉꯥꯏꯇꯕ ꯑꯃꯨꯛ ꯅꯨꯡꯉꯥꯏꯇꯅ ꯄꯨꯈꯠꯂꯛꯏꯅꯤ, ꯏꯆꯥ ꯅꯥꯔꯦꯅ꯫ ꯂꯩꯔꯝꯕꯁꯦ ꯌꯥꯝ ꯅꯨꯡꯉꯥꯏꯇꯕ ꯋꯥꯈꯜꯗ ꯁꯨꯝ ꯄꯕ꯭ꯂꯤꯛꯀꯤ ꯁꯥꯔꯚꯤꯁꯁꯤꯗ ꯑꯄꯟꯕ ꯄꯤꯕꯁꯤ ꯌꯥꯝ ꯀꯥ ꯍꯦꯟꯅ ꯅꯨꯡꯉꯥꯏꯇꯕ ꯑꯃ ꯐꯥꯎꯏ ꯋꯥꯈꯜꯁꯤꯗ꯫ ꯁꯤꯒꯨꯝꯕꯁꯦ ꯑꯃꯨꯛ ꯍꯟꯅ ꯊꯣꯛꯍꯟꯗꯕ ꯄꯥꯝꯃꯤ꯫ ꯃꯅꯤꯄꯨꯔꯗ ILP ꯆꯠꯅꯍꯜꯂꯨ, ꯔꯇꯟꯒꯤ ꯃꯊꯛꯇ ꯋꯥꯟꯇꯦꯗ ꯂꯥꯎꯊꯣꯛꯄ ꯌꯥꯅꯤꯡꯗꯕ ꯐꯣꯡꯗꯣꯛꯇꯨꯅ ꯁꯤꯡꯖꯃꯩ ꯊꯣꯡꯈꯣꯡꯗ ꯈꯨꯊꯥꯡ ꯆꯔꯥ ꯍꯦꯟꯕꯒꯤ ꯈꯣꯡꯖꯪ ꯉꯁꯤꯁꯨ ꯆꯠꯊꯔꯤ꯫ ꯉꯁꯤ ꯂꯩꯀꯥꯏꯒꯤ ꯃꯍꯩꯔꯣꯏ ꯅꯨꯄꯤ ꯃꯆꯥ ꯑꯍꯨꯝ ꯌꯥꯎꯅ ꯃꯍꯩꯔꯣꯏ ꯃꯉꯥꯅ ꯈꯨꯊꯥꯡ ꯆꯔꯥ ꯍꯦꯟꯕꯒꯤ ꯈꯣꯡꯖꯪ ꯆꯠꯊꯔꯤ꯫ ꯃꯍꯩꯔꯣꯏꯁꯤꯡ ꯑꯗꯨꯗꯤ ꯑꯦꯔꯤꯅꯥ ꯃꯣꯏꯔꯥꯡꯊꯦꯝ, ꯑꯄꯣꯛꯄ ꯑꯦꯝ ꯏꯕꯣꯝꯆꯥ, ꯀ꯭ꯂꯥꯁ 4, ꯈꯦꯇ꯭ꯔꯤꯃꯌꯨꯝ ꯖꯦꯅꯦꯚꯥ, ꯑꯄꯣꯛꯄ ꯈꯦꯇ꯭ꯔꯤꯃꯌꯨꯝ ꯅꯟꯗꯀꯨꯃꯥꯔ, ꯀ꯭ꯂꯥꯁ 6, ꯍꯨꯏꯅꯤꯡꯁꯨꯕꯝ ꯖꯦꯁ, ꯑꯄꯣꯛꯄ ꯍꯨꯏꯅꯤꯡꯁꯨꯕꯝ ꯃꯤꯂꯟ, ꯀ꯭ꯂꯥꯁ 9, ꯈꯣꯝꯗ꯭ꯔꯥꯝ ꯌꯥꯏꯈꯣꯝꯕ, ꯑꯄꯣꯛꯄ ꯈꯣꯝꯗ꯭ꯔꯥꯝ ꯔꯇꯟ, ꯀ꯭ꯂꯥꯁ 9 ꯑꯃꯗꯤ ꯈꯣꯝꯗ꯭ꯔꯥꯝ ꯚꯦꯈꯝ, ꯑꯄꯣꯛꯄ ꯈꯣꯝꯗ꯭ꯔꯥꯝ ꯋꯥꯡꯂꯦꯟ, ꯀ꯭ꯂꯥꯁ 9ꯅꯤ꯫ ꯃꯈꯣꯏ ꯃꯉꯥꯅ ꯃꯆꯤꯟꯗ ꯑꯃꯨꯕ ꯐꯤ ꯄꯨꯟꯗꯨꯅ ꯈꯣꯡꯖꯪ ꯆꯪꯁꯤꯟꯈꯤ꯫ ꯃꯅꯤꯄꯨꯔꯗ ILP ꯆꯠꯅꯍꯜꯂꯨ, ꯔꯇꯟꯕꯨ ꯋꯥꯟꯇꯦꯗ ꯂꯥꯎꯊꯣꯛꯄ ꯌꯥꯅꯤꯡꯗꯦ, ꯃꯍꯥꯛꯄꯨ ꯋꯥꯟꯇꯦꯗ ꯂꯥꯎꯊꯣꯛꯄꯅ ꯏꯍꯧ ꯅꯝꯊꯕ ꯉꯝꯂꯣꯏ ꯍꯥꯏꯗꯨꯅ ꯀꯩꯁꯥꯝꯄꯥꯠ ꯂꯩꯃꯖꯝ ꯂꯩꯀꯥꯏ ꯀꯝꯃ꯭ꯌꯨꯅꯤꯇꯤ ꯍꯣꯜꯗ ꯈꯨꯊꯥꯡ ꯆꯔꯥ ꯍꯦꯟꯕꯒꯤ ꯈꯣꯡꯖꯪ ꯉꯁꯤꯁꯨ ꯆꯠꯊꯔꯤ꯫ All Manipur Women Voluntary Associationꯒꯤ ꯅꯨꯄꯤꯁꯤꯡꯅ ꯑꯦꯁꯣꯁꯤꯌꯦꯁꯟ ꯑꯁꯤꯒꯤ ꯃꯁꯥ ꯂꯣꯏꯁꯪꯒꯤ ꯊꯧꯄꯨꯕꯁꯤꯡꯁꯨ ꯆꯔꯥ ꯍꯦꯟꯕꯒꯤ ꯈꯣꯡꯖꯪ ꯑꯗꯨꯗ ꯁꯔꯨꯛ ꯌꯥꯈꯤ꯫ ꯑꯃꯔꯣꯝꯗ, JC ILPSꯀꯤ ꯊꯧꯃꯤꯁꯤꯡꯅ ꯉꯁꯤꯁꯨ ꯃꯍꯧꯁꯥꯒꯨꯝ ꯐꯩꯗꯤꯡꯒꯥꯗ ꯃꯄꯥꯟ ꯂꯝꯗꯒꯤ ꯆꯪꯂꯛꯄ ꯒꯥꯔꯤꯁꯤꯡ ꯆꯦꯛ ꯇꯧꯗꯨꯅ ꯁꯛꯇꯥꯛ ꯆꯦ ꯌꯥꯎꯗꯕ ꯅꯣꯟ ꯃꯅꯤꯄꯨꯔꯤꯁꯤꯡ ꯐꯥꯒꯠꯄꯒꯤ ꯊꯕꯛ ꯆꯠꯊꯈꯤ꯫ ꯁꯛꯇꯥꯛ ꯆꯦ ꯌꯥꯎꯗꯕ ꯅꯣꯟ ꯃꯅꯤꯄꯨꯔꯤ ꯑꯍꯨꯝ ꯐꯥꯔꯒ ꯄꯨꯂꯤꯁꯇ ꯁꯤꯟꯅꯈ꯭ꯔꯦ꯫ JC ILPSꯀꯤ ꯑꯥꯔꯖꯨꯟ ꯇꯦꯂꯩꯕꯅ ꯆꯠꯊꯔꯤꯕ ꯈꯣꯡꯖꯪ ꯑꯁꯤꯗ ꯁꯔꯀꯥꯔꯒꯤ ꯃꯥꯏꯀꯩꯗꯒꯤꯁꯨ ꯃꯇꯦꯡ ꯄꯥꯡꯍꯟꯅꯤꯡꯏ ꯍꯥꯏꯈꯤ꯫ ꯉꯁꯤ ꯃꯅꯤꯄꯨꯔꯗ ꯅꯣꯡꯃ ꯀꯥꯡꯗ ꯃꯤ 150ꯗꯒꯤ 200 ꯇꯥꯗꯅ ꯍꯥꯏꯔꯤꯕ ꯗꯤꯃꯥꯄꯨꯔ ꯂꯥꯏꯟꯗ ꯆꯪꯉꯛꯏꯕ ꯑꯁꯦ ꯁꯨꯝ ꯆꯪꯉꯛꯄ ꯇꯥꯔꯒꯗꯤ ꯊꯥ ꯑꯃꯗ ꯃꯤ ꯀꯌꯥꯃꯨꯛ ꯑꯣꯏꯔꯝꯒꯗꯒꯦ? ꯑꯗꯒꯤ ꯖꯤꯔꯤ ꯂꯥꯏꯟꯗꯒꯤ ꯆꯪꯉꯛꯏꯕꯁꯤ ꯊꯥꯔꯀꯥꯟꯗ ꯅꯣꯡꯃꯗ ꯃꯤ 300, 400 ꯑꯅꯧꯕ ꯃꯤꯑꯣꯏ ꯑꯣꯏꯅ ꯍꯥꯏꯖꯤꯜꯂꯛꯏꯕ ꯑꯁꯤꯒꯤ ꯔꯦꯀꯣꯔꯠ ꯑꯁꯦ ꯑꯩꯈꯣꯏꯅ ꯁꯨꯝ ꯈꯪꯉꯕ ꯃꯇꯨꯡꯗ ꯑꯩꯈꯣꯏꯅ ꯃꯤꯌꯥꯝꯅ ꯑꯃꯗꯤ ꯒꯚꯔꯟꯃꯦꯟꯠꯅ ꯃꯁꯤꯗꯤ ꯑꯩꯈꯣꯏ ꯁ꯭ꯇꯦꯞ ꯈꯔ ꯂꯧꯕꯒꯤ ꯃꯊꯧ ꯇꯥꯔꯦꯅ ꯍꯥꯏꯕꯁꯦ ꯋꯥꯈꯜꯁꯦ ꯄꯣꯛꯄꯤꯔꯛꯀꯗ꯭ꯔꯥ ꯍꯥꯏꯕꯒꯤ ꯋꯥꯈꯜꯂꯣꯟꯗ ꯑꯩꯈꯣꯏ ꯇꯧꯖꯕꯅꯤ꯫ ꯊꯥ ꯑꯁꯤꯒꯤ 8ꯒꯤ ꯄꯨꯡ 8 ꯂꯣꯝ ꯇꯥꯕ ꯃꯇꯝꯗ ꯏꯝꯐꯥꯜꯗꯒꯤ ꯒꯨꯋꯥꯍꯥꯇꯤ ꯇꯝꯅ ꯆꯠꯈꯤꯕ ꯖꯦꯠ ꯇ꯭ꯔꯦꯚꯦꯜꯁꯀꯤ ꯕꯁ ꯑꯃ ꯗꯤꯃꯥꯄꯨꯔ ꯃ꯭ꯌꯨꯅꯤꯁꯤꯄꯥꯜ ꯀꯣꯔꯄꯣꯔꯦꯁꯟꯒꯤ ꯑꯦꯔꯤꯌꯥꯗ ꯁꯛꯈꯪꯗꯕ ꯃꯤꯑꯣꯏ ꯈꯔꯅ ꯈꯥꯝꯂꯒ ꯐꯥꯈꯤꯕ ꯗ꯭ꯔꯥꯏꯚꯔ ꯊꯣꯛꯆꯣꯝ ꯏꯅꯥꯎ ꯑꯊꯨꯕ ꯃꯇꯝꯗ ꯊꯥꯗꯣꯛꯇ꯭ꯔꯕꯗꯤ ꯒꯥꯔꯤ ꯆꯦꯟꯕ ꯂꯦꯞꯄꯒꯤ ꯈꯣꯡꯖꯪ ꯆꯪꯁꯤꯜꯂꯒꯅꯤ ꯍꯥꯏꯅ All Manipur Night Super Bus Drivers Welfare Associationꯅ ꯐꯣꯡꯗꯣꯛꯂꯤ꯫ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯑꯦꯁꯣꯁꯤꯌꯦꯁꯟꯒꯤ ꯄ꯭ꯔꯁꯤꯗꯦꯟꯠ KH ꯏꯉꯣꯕꯤꯅ ꯃꯍꯥꯛ ꯀꯔꯤꯒꯤꯗꯃꯛ ꯐꯥꯈꯤꯕꯅꯣ ꯍꯥꯏꯕ ꯀꯔꯤꯃꯠꯇ ꯈꯪꯍꯜꯂꯝꯗꯦ꯫ ꯊꯧꯑꯣꯡ ꯑꯁꯤꯅ ꯗ꯭ꯔꯥꯏꯚꯔꯁꯤꯡꯗ ꯑꯆꯧꯕ ꯑꯋꯥꯕ ꯆꯩꯊꯦꯡ ꯑꯃ ꯃꯥꯌꯣꯛꯅꯔꯦ꯫ ꯍꯤꯔꯝ ꯑꯁꯤꯒ ꯃꯔꯤ ꯂꯩꯅꯅ ꯃꯅꯤꯄꯨꯔ ꯒꯚꯔꯟꯃꯦꯟꯠꯇ ꯋꯥꯀꯠ ꯆꯦꯔꯣꯜ ꯑꯃꯁꯨ ꯄꯤꯈ꯭ꯔꯕꯅꯤ ꯍꯥꯏꯈꯤ꯫ ꯁꯨꯄꯔ ꯊꯧꯔꯤꯕ ꯗ꯭ꯔꯥꯏꯚꯔ ꯑꯁꯤ ꯃꯐꯝ ꯈꯪꯗꯅ ꯍꯧꯖꯤꯛꯀꯤ ꯍꯥꯏꯔꯤꯕ ꯅꯥꯒꯥꯂꯦꯟꯒꯤ ꯗꯤꯃꯥꯄꯨꯔꯒꯤ DMCꯒꯤ ꯀꯝꯄ꯭ꯂꯦꯛꯁ ꯃꯅꯥꯛꯁꯤꯗ ꯃꯁꯛ ꯈꯪꯗꯕ ꯅꯍꯥ ꯑꯃꯅ ꯀꯤꯗꯅꯦꯞ ꯇꯧꯔ ꯄꯨꯕꯤꯈ꯭ꯔꯦ꯫ ꯃꯁꯛ ꯈꯪꯗꯕ ꯅꯍꯥ ꯈꯨꯠꯂꯥꯏ ꯄꯥꯏꯕ꯭ꯔꯣ ꯃꯣꯏꯁꯤꯕꯣ? ꯈꯨꯠꯂꯥꯏ ꯄꯥꯏꯕ ꯄꯥꯏꯗꯕ ꯅꯨꯃꯤꯗꯥꯡꯅꯤꯅ ꯑꯩꯈꯣꯏꯁꯨ ꯃꯗꯨ ꯑꯁꯦꯡꯕ ꯑꯃ ꯈꯪꯍꯧꯗ꯭ꯔꯦ꯫ ꯁꯦꯀꯦꯟ ꯗ꯭ꯔꯥꯏꯚꯔꯁꯦ ꯀꯩꯁꯨ ꯂꯣꯏ ꯆꯤꯡꯊꯩ, ꯑꯗꯨꯒ ꯄꯨꯔꯝꯗꯥꯏꯗ ꯑꯇꯩꯗꯤ ꯂꯣꯏ ꯊꯥꯗꯣꯛꯑꯝꯃꯦ, ꯃꯥ ꯈꯛꯇꯪ ꯄꯨꯈ꯭ꯔꯦ꯫ ꯑꯗꯨꯅ ꯃꯔꯝ ꯑꯣꯏꯗꯨꯅ ꯃꯥ ꯄꯨꯊꯣꯛꯄꯤꯌꯨ ꯍꯥꯏꯗꯨꯅ ꯑꯩꯈꯣꯏ ꯃꯦꯗꯤꯌꯥꯒꯤ ꯇꯔꯐꯇ ꯍꯥꯏꯖꯕ ꯂꯥꯛ꯫ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔꯅ ꯆꯠꯅ ꯄꯊꯥꯞ ꯊꯨꯒꯥꯏꯗꯨꯅ ꯑꯦꯁꯤꯁꯇꯦꯟꯠ ꯔꯦꯖꯤꯁꯇ꯭ꯔꯥꯔ ꯂꯧꯅꯕ ꯑꯦꯛꯖꯥꯝ ꯁꯤꯜꯂꯦ ꯍꯥꯏꯅ ꯗꯦꯁꯥꯝꯒꯤ ꯄ꯭ꯔꯁꯤꯗꯦꯟꯠ ꯃꯣꯏꯔꯥꯡꯊꯦꯝ ꯑꯉꯝꯕꯅ ꯐꯣꯡꯗꯣꯛꯈ꯭ꯔꯦ꯫ ꯃꯤꯅꯤꯁꯇ꯭ꯔꯤ ꯑꯣꯐ ꯍ꯭ꯌꯨꯃꯦꯟ ꯔꯤꯁꯣꯔꯁꯀꯤ ꯆꯠꯅ ꯄꯊꯥꯞꯀꯤ ꯃꯇꯨꯡ ꯏꯟꯅ ꯊꯕꯛꯇꯒꯤ ꯄꯣꯊꯥꯒꯗꯕ ꯊꯥ 2 ꯋꯥꯠꯂꯤꯉꯩ ꯊꯕꯛ ꯂꯧꯕꯒꯤ ꯁꯤꯟ ꯂꯥꯡꯕꯗ ꯁꯔꯨꯛ ꯌꯥꯕ ꯌꯥꯗꯦ ꯍꯥꯏꯕ ꯂꯩ꯫ ꯑꯗꯨꯕꯨ ꯃꯁꯤ ꯊꯨꯒꯥꯏꯗꯨꯅ VCꯅ ꯑꯦꯛꯖꯥꯝ ꯁꯤꯟꯕꯅꯤ꯫ ꯊꯕꯛ ꯂꯧꯕꯒꯤ ꯅꯣꯇꯤꯐꯤꯀꯦꯁꯟꯁꯨ ꯊꯥ 6ꯀꯤ ꯃꯅꯨꯡꯗ ꯇꯧꯍꯧꯗ꯭ꯔꯕꯗꯤ ꯆꯠꯅꯗꯕ ꯍꯥꯏꯅ ꯂꯩꯔꯤꯉꯩꯗ ꯆꯍꯤ 1 ꯍꯦꯜꯂꯕ ꯅꯣꯇꯤꯐꯤꯀꯦꯁꯟ ꯁꯤꯖꯤꯟꯅꯔꯤ꯫ ꯑꯦꯛꯖꯥꯝ ꯑꯁꯤꯗ VC ꯑꯃꯁꯨꯡ ꯀꯟꯇ꯭ꯔꯣꯂꯔꯒꯤ ꯏꯃꯨꯡ ꯃꯅꯨꯡꯗ ꯁꯔꯨꯛ ꯌꯥꯔꯤ꯫ ꯑꯔꯥꯟꯕ ꯑꯦꯛꯖꯥꯝ ꯑꯗꯨ ꯇꯧꯕ ꯌꯥꯔꯣꯏ ꯍꯥꯏꯅ ꯊꯨꯒꯥꯏꯕꯗ ꯃꯥꯏ ꯄꯥꯛꯍꯧꯗꯦ, ꯑꯗꯨꯕꯨ ꯃꯁꯤꯒꯤ ꯐꯣꯜꯗꯤ ꯆꯠꯅꯕ ꯌꯥꯔꯣꯏ ꯍꯥꯏꯈꯤ꯫ ꯄꯨꯔꯥ ꯂꯥꯅꯥꯗ ꯄꯥꯡꯊꯣꯛꯈꯤꯕ ꯑꯃꯗꯤ ꯑꯦꯛꯖꯥꯃꯤꯅꯦꯁꯟ ꯂꯣꯏꯕꯒꯤ ꯆꯦ ꯐꯥꯎꯕꯗ ꯑꯩꯈꯣꯏ ꯄꯨꯂꯤꯁ ꯃꯌꯥꯝ ꯑꯃꯅ ꯉꯥꯛꯑꯀꯥꯟꯗ ꯄꯨꯔꯀꯥꯟꯗ ꯄꯨꯂꯤꯁ ꯁ꯭ꯇꯦꯁꯟꯗ ꯆꯦ ꯊꯝꯕ, ꯁꯤꯒꯨꯝꯕ ꯌꯥꯝꯅ ꯗꯤꯛꯇꯦꯇꯣꯔꯤꯌꯦꯜ ꯑꯣꯏꯕ ꯁꯤꯒꯨꯝꯕ ꯆꯠꯅ ꯄꯊꯥꯞ ꯑꯃ ꯃꯅꯤꯄꯨꯔ ꯌꯨꯅꯤꯚꯔꯁꯤꯇꯤꯒꯤ ꯃꯀꯣꯛ ꯊꯣꯡꯕꯁꯤꯡꯅ ꯆꯠꯊꯔꯛꯄꯁꯦ, ꯃꯁꯤ ꯈ꯭ꯋꯥꯏꯗꯒꯤ ꯑꯋꯥꯡꯕ ꯊꯥꯛꯇ ꯃꯁꯤ ꯀꯣꯟꯗꯦꯝ ꯇꯧꯏ꯫ ꯃꯔꯝ ꯑꯗꯨꯅ ꯍꯥꯏꯔꯤꯕ ꯑꯔꯥꯟꯕ ꯃꯑꯣꯡꯗ ꯆꯠꯊꯈꯤꯕ ꯑꯦꯛꯖꯥꯃꯤꯅꯦꯁꯟ ꯁꯤꯁꯇꯦꯝ ꯑꯁꯦ ꯃꯁꯤ ꯆꯠꯅꯕ ꯌꯥꯔꯣꯏ꯫ ꯗꯦꯁꯥꯝ ꯍꯦꯛ ꯂꯩꯔꯤ ꯃꯈꯩ ꯁꯨꯝꯕ ꯑꯔꯥꯟꯕ ꯇꯧꯕꯁꯤꯡ ꯑꯁꯤꯒꯤ ꯃꯥꯌꯣꯛꯇ ꯑꯩꯈꯣꯏ ꯆꯞ ꯆꯥꯅ ꯊꯦꯡꯅꯅꯕꯒꯤ ꯐꯤꯔꯦꯞ ꯑꯩꯈꯣꯏ ꯉꯁꯤꯁꯨ ꯂꯦꯡꯗꯅ ꯂꯩꯔꯤ꯫ ꯑꯦꯛꯖꯥꯝ ꯑꯁꯤ ꯆꯠꯅꯕ ꯌꯥꯔꯣꯏ ꯍꯥꯏꯅ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗꯁꯨ ꯃꯍꯩꯔꯣꯏ ꯑꯃꯅ ꯐꯣꯡꯗꯣꯛꯈ꯭ꯔꯦ꯫ VCꯅ ꯅꯤꯌꯣꯝꯒꯤ ꯋꯥꯡꯃꯗ ꯄꯥꯡꯊꯣꯛꯈꯤꯕ ꯑꯦꯛꯖꯥꯝ ꯑꯗꯨ ꯃꯍꯩꯔꯣꯏ ꯈꯔꯅ ꯊꯨꯒꯥꯏꯔꯦ ꯍꯥꯏꯗꯨꯅ ꯀꯥ ꯑꯃꯗ ꯅꯝꯐꯨꯗ ꯑꯦꯛꯖꯥꯝ ꯄꯥꯡꯊꯣꯛꯈꯤ꯫ ST, SC ꯇꯣꯉꯥꯟ ꯇꯣꯉꯥꯟꯅ ꯐꯝꯍꯟꯕꯁꯨ ꯇꯧꯗꯦ꯫ ꯔꯣꯜ ꯅꯝꯕꯔꯁꯨ ꯅꯞꯇꯦ꯫ ꯑꯦꯛꯖꯥꯝ ꯄꯥꯡꯊꯣꯛꯀꯗꯕ ꯅꯨꯃꯤꯠꯇꯒꯤ ꯅꯨꯃꯤꯠ 21 ꯃꯃꯥꯡꯗ ꯑꯦꯗꯃꯤꯠ ꯀꯥꯔꯗ ꯄꯤꯒꯗꯕꯁꯨ ꯇꯥꯡ 2ꯗꯒꯤ 5 ꯐꯥꯎꯕꯗ ꯄꯤꯈꯤ꯫ ꯑꯔꯥꯟꯕ ꯃꯑꯣꯡꯗ ꯆꯠꯊꯈꯤꯕ ꯑꯦꯛꯖꯥꯝ ꯑꯁꯤ ꯆꯠꯅꯍꯟꯕꯤꯒꯅꯨ ꯍꯥꯏꯈꯤ꯫ ꯁꯉꯥꯏꯄ꯭ꯔꯧꯗ ꯂꯩꯕ ꯏꯝꯐꯥꯜ ꯚꯦꯂꯤ ꯑꯦꯀꯥꯗꯃꯤꯗ ꯃꯍꯩꯔꯣꯏꯁꯤꯡꯒꯤ ꯃꯔꯛꯇ ꯄꯥꯝꯗꯕ ꯊꯧꯗꯣꯛ ꯑꯃ ꯊꯣꯛꯈꯤꯕꯒꯤ ꯃꯇꯥꯡꯗ ꯉꯁꯤ ꯑꯦꯝꯁꯨꯒꯤ ꯑꯣꯐꯤꯁꯇ ꯃꯤꯐꯝ ꯑꯃ ꯄꯥꯡꯊꯣꯛꯇꯨꯅ ꯌꯥꯅꯕ ꯑꯃ ꯄꯨꯔꯛꯈ꯭ꯔꯦ꯫ ꯑꯦꯝꯁꯨꯒꯤ ꯖꯦꯅꯔꯦꯜ ꯁꯦꯀ꯭ꯔꯦꯇꯔꯤ ꯃꯟꯖꯤꯠ ꯁꯔꯥꯡꯊꯦꯝꯅ ꯑꯐꯕ ꯈꯨꯟꯅꯥꯏ ꯑꯃ ꯄꯨꯔꯛꯀꯗꯧꯔꯤꯕ ꯃꯍꯩꯔꯣꯏꯁꯤꯡꯒꯤ ꯃꯔꯛꯇ ꯑꯁꯤꯒꯨꯝꯕ ꯊꯧꯗꯣꯛ ꯊꯣꯛꯄ ꯑꯁꯤ ꯂꯥꯏꯕꯛ ꯊꯤꯕꯅꯤ, ꯃꯇꯨꯡꯗ ꯑꯃꯨꯛ ꯍꯟꯅ ꯊꯣꯛꯍꯜꯂꯣꯏꯁꯤ ꯍꯥꯏꯈꯤ꯫ ꯍꯥꯏꯔꯤꯕ ꯁꯤꯒꯨꯝꯕ ꯊꯣꯛꯂꯤꯕ ꯊꯣꯛꯍꯟꯅꯤꯡꯗꯕ ꯊꯧꯗꯣꯛꯁꯤꯡ ꯑꯁꯤ ꯊꯣꯛꯇꯅꯕ ꯃꯔꯨꯑꯣꯏꯅ ꯉꯁꯤ ꯑꯦꯝꯁꯨꯒꯤ ꯑꯣꯐꯤꯁꯇ ꯑꯩꯈꯣꯏꯒꯤ ꯁ꯭ꯀꯨꯜꯒꯤ ꯃꯔꯨꯑꯣꯏꯕ ꯊꯧꯄꯨꯕꯁꯤꯡ, ꯁ꯭ꯀꯨꯜꯒꯤ ꯄ꯭ꯔꯤꯟꯁꯤꯄꯥꯜ, ꯑꯗꯨꯒ ꯄꯦꯔꯦꯟꯠꯁꯤꯡ, ꯒꯥꯔꯖꯤꯌꯥꯟꯁꯤꯡ, ꯂꯣꯏꯅꯅ ꯃꯍꯩꯔꯣꯏꯁꯤꯡ ꯌꯥꯎꯔꯀꯥꯟꯗ ꯃꯤꯐꯝ ꯑꯃꯈꯛ ꯄꯥꯡꯊꯣꯛꯈꯤ꯫ ꯍꯥꯏꯔꯤꯕ ꯃꯤꯐꯝ ꯑꯁꯤꯗ ꯄꯣꯏꯟꯠ ꯃꯔꯤ ꯑꯃꯠꯇ ꯑꯣꯏꯅ ꯌꯥꯅꯈꯤ ꯍꯥꯏꯇꯥꯔꯦ꯫ ꯂꯪꯊꯕꯥꯜ ꯀꯦꯟꯗ꯭ꯔꯒꯤ ꯅꯦꯁꯅꯦꯜ ꯐꯨꯗ ꯁꯦꯀ꯭ꯌꯨꯔꯤꯇꯤꯒꯤ ꯆꯦꯡ ꯏꯃꯨꯡ ꯑꯃꯒꯤ ꯃꯤ ꯃꯉꯥꯗꯒꯤ ꯍꯦꯟꯅ ꯂꯩꯕ ꯏꯃꯨꯡ ꯈꯨꯗꯤꯡꯃꯛꯇ ꯀꯦꯖꯤ 25 25 ꯄꯤꯔꯒꯅꯤ ꯍꯥꯏꯅ ꯉꯁꯤ ꯀꯦꯟꯗ꯭ꯔ ꯑꯁꯤꯒꯤ ꯑꯣꯏꯕ ꯃꯤꯌꯥꯝꯒꯤ ꯃꯤꯐꯝ ꯑꯃꯗ ꯋꯥꯔꯦꯞ ꯂꯧꯈ꯭ꯔꯦ꯫ ꯆꯥꯖꯤꯡ ꯃꯥꯏꯔꯦꯡꯈꯣꯡ ꯀꯝꯃ꯭ꯌꯨꯅꯤꯇꯤ ꯍꯣꯜꯗ ꯄꯥꯡꯊꯣꯛꯈꯤꯕ ꯃꯤꯌꯥꯝꯒꯤ ꯃꯤꯐꯝ ꯑꯗꯨꯗ ꯀꯦꯟꯗ꯭ꯔ ꯑꯁꯤꯒꯤ MLA ꯀꯔꯥꯝ ꯁ꯭ꯌꯥꯝ, DSO Imphal ꯋꯦꯁ ꯅꯤꯉꯣꯝꯕꯝ ꯖꯌꯟꯇ, ꯂꯤꯂꯣꯡ ꯅꯒꯔ ꯄꯟꯆꯥꯌꯠꯀꯤ ꯀꯥꯎꯟꯁꯤꯂꯔꯁꯤꯡ, ꯄ꯭ꯔꯙꯥꯟꯁꯤꯡ, ꯋꯥꯔꯗ ꯃꯦꯝꯕꯔꯁꯤꯡ ꯑꯃꯗꯤ ꯄ꯭ꯔꯖꯥ ꯀꯌꯥꯅ ꯁꯔꯨꯛ ꯌꯥꯈꯤ꯫ DSO Ningombam ꯖꯌꯟꯇꯅ NICꯒꯤ ꯑꯁꯣꯏꯕ ꯈꯔ ꯂꯩꯕꯗꯒꯤ ꯀꯦꯟꯗ꯭ꯔ ꯑꯁꯤꯒꯤ ꯀꯥꯔꯗ ꯁꯥꯕꯗ ꯃꯇꯝ ꯈꯔ ꯊꯤꯟꯊꯕꯅꯤ꯫ ꯀꯦꯟꯗ꯭ꯔ ꯑꯁꯤꯒꯤ ꯑꯦꯄ꯭ꯔꯤꯜꯗꯒꯤ ꯉꯁꯤ ꯐꯥꯎꯕ ꯆꯦꯡ ꯆꯤꯡꯊꯣꯛꯇꯅ ꯂꯩꯔꯤ꯫ ꯆꯤꯡꯊꯣꯛꯇ꯭ꯔꯤꯕ ꯆꯦꯡ ꯑꯁꯤ ꯁꯕ ꯀꯃꯤꯇꯤꯒ ꯃꯨꯟꯅ ꯇꯥꯟꯅꯔꯕ ꯃꯇꯨꯡꯗ ꯀꯔꯝꯕ ꯃꯑꯣꯡꯗ ꯄ꯭ꯔꯖꯥꯗ ꯐꯪꯍꯟꯒꯗꯒꯦ ꯍꯥꯏꯕꯗꯨ ꯃꯨꯟꯅ ꯈꯟꯅꯕꯤꯌꯨ꯫ ꯀꯥꯔꯗ ꯁꯥꯕ ꯂꯣꯏꯔꯕꯗꯤ ꯑꯦꯛꯀꯤ ꯃꯇꯨꯡ ꯏꯟꯅ ꯃꯤꯌꯥꯝꯗ ꯐꯪꯐꯝ ꯊꯣꯛꯄ ꯆꯦꯡꯁꯤꯡ ꯐꯪꯍꯟꯅꯅꯕ ꯁꯤꯟꯒꯅꯤ ꯍꯥꯏꯈꯤ꯫ MLA ꯀꯔꯥꯝ ꯁ꯭ꯌꯥꯝꯅ ꯉꯁꯤ ꯐꯥꯎꯕꯗ ꯃꯍꯥꯛꯅ ꯃꯤꯌꯥꯝꯒꯤ ꯄꯨꯛꯆꯥꯛ ꯑꯣꯏꯔꯤꯕ ꯆꯦꯡꯗ ꯔꯥꯖꯅꯤꯇꯤ ꯇꯧꯈꯤꯕ ꯂꯩꯈꯤꯗꯦ꯫ ꯃꯈꯥ ꯇꯥꯅꯁꯨ ꯇꯧꯔꯣꯏ꯫ ꯑꯦꯄ꯭ꯔꯤꯜ ꯊꯥꯗꯒꯤ ꯃꯤꯌꯥꯝꯗ ꯌꯦꯟꯊꯣꯛꯇ꯭ꯔꯤꯕ ꯆꯦꯡ ꯑꯁꯤ ꯃꯔꯨ ꯑꯃ ꯐꯥꯎꯕ ꯃꯥꯡꯂꯣꯏ꯫ ꯅꯦꯁꯅꯦꯜ ꯐꯨꯗ ꯁꯦꯀ꯭ꯌꯨꯔꯤꯇꯤ ꯑꯦꯛꯀꯤ ꯀꯥꯔꯗꯁꯤꯡ ꯃꯤꯌꯥꯝꯗ ꯃꯄꯨꯡ ꯐꯥꯅ ꯄꯤꯊꯣꯛꯇ꯭ꯔꯤꯉꯩ ꯐꯥꯎꯕꯗꯤ ꯏꯃꯨꯡ ꯑꯃꯗ ꯃꯤ ꯃꯉꯥꯒꯤ ꯃꯈꯥꯗ ꯂꯩꯕ ꯏꯃꯨꯡꯁꯤꯡꯒꯤ ꯑꯣꯏꯅꯗꯤ ꯃꯤꯁꯤꯡꯒꯤ ꯃꯇꯨꯡ ꯏꯟꯅ ꯃꯤ ꯑꯃꯗ ꯆꯦꯡ ꯀꯦꯖꯤ 5 5 ꯄꯤꯕ, ꯑꯗꯨꯒ ꯃꯤ ꯃꯉꯥꯗꯒꯤ ꯍꯦꯟꯅ ꯂꯩꯕ ꯏꯃꯨꯡ ꯈꯨꯗꯤꯡꯒꯤꯅ ꯆꯦꯡ ꯀꯦꯖꯤ 25 25 ꯄꯤꯕ ꯍꯥꯏꯅ ꯃꯤꯌꯥꯝꯗ ꯑꯌꯥꯕ ꯂꯧꯈꯤ꯫ ꯇꯤꯟꯈꯤꯕ ꯃꯤꯌꯥꯝꯅ ꯃꯍꯥꯛꯀꯤ ꯋꯥꯐꯝꯕꯨ ꯌꯥꯅꯤꯡꯕ ꯐꯣꯡꯗꯣꯛꯅꯈꯤ꯫ ꯆꯥꯅꯅꯕꯒꯤ ꯂꯩꯇ-ꯂꯥꯏꯔꯒꯤꯗꯃꯛꯇ ꯄꯤꯕ ꯆꯤꯟꯖꯥꯛꯇ ꯄꯣꯂꯤꯇꯤꯛꯁ ꯇꯧꯐꯝ ꯊꯣꯛꯇꯦ꯫ ꯂꯥꯛꯏꯕ ꯈꯨꯗꯤꯡꯃꯛ ꯂꯪꯊꯕꯥꯜ ꯀꯦꯟꯗ꯭ꯔꯒꯤ ꯄ꯭ꯔꯖꯥꯅꯤ, ꯂꯪꯊꯕꯥꯜ ꯀꯦꯟꯗ꯭ꯔꯒꯤ MLAꯅꯤ, ꯃꯌꯥꯝꯒꯤꯗꯃꯛꯇ ꯆꯤꯌꯔꯃꯦꯟ ꯑꯣꯏꯕꯅꯤ꯫ ꯃꯗꯨꯗ ꯄꯣꯂꯤꯇꯤꯛꯁ ꯇꯧꯒꯅꯨ, ꯃꯣꯏꯒꯤ ꯐꯪꯐꯝ ꯊꯣꯛꯄꯁꯤꯡꯗꯣ ꯂꯣꯏꯅꯃꯛ ꯊꯥꯒꯠꯂꯨ ꯍꯥꯏꯗꯅ ꯃꯦꯛꯁꯤꯃꯝ ꯅꯝꯕꯔ ꯂꯪꯊꯕꯥꯜ ꯀꯦꯟꯗ꯭ꯔꯒꯤꯗꯤ ꯐꯪꯉꯕꯅꯦ꯫ ꯀꯔꯤꯒꯨꯝꯕ MLAꯅ ꯄꯣꯂꯤꯇꯤꯛꯁ ꯇꯧꯔꯝ ꯇꯥꯔꯒꯗꯤ ꯑꯗꯨꯝꯕ ꯀꯥꯔꯗꯁꯤꯡꯗꯣ ꯐꯪꯒꯗ꯭ꯔꯥ? ꯁꯔꯒꯝ ꯄꯔꯐꯣꯔꯃꯤꯡ ꯀꯝ ꯃ꯭ꯌꯨꯖꯤꯀꯦꯜ ꯏꯟꯁꯇꯤꯇ꯭ꯌꯨꯠ ꯏꯝꯐꯥꯜꯅ ꯁꯤꯟꯗꯨꯅ State Level Manipuri Folk Song ꯑꯃꯗꯤ ꯃ꯭ꯌꯨꯖꯤꯛ ꯐꯦꯁꯇꯤꯚꯦꯜꯒꯤ ꯑꯃ ꯌꯥꯏꯁ꯭ꯀꯨꯜ ꯖꯟꯃꯁꯊꯥꯟꯗ ꯂꯩꯕ ꯁꯤꯀꯣ ꯀ꯭ꯂꯕꯇ ꯄꯥꯡꯊꯣꯛꯈ꯭ꯔꯦ꯫ ꯊꯧꯔꯝ ꯑꯗꯨꯗ ꯏꯝꯐꯥꯜꯒꯤ ꯗꯤꯄ꯭ꯌꯨꯇꯤ ꯀꯃꯤꯁꯅꯔ M ꯖꯣꯏ, ꯁꯔꯒꯝꯒꯤ president M Dhananjoy, art and ꯀꯜꯆꯔꯒꯤ ꯗꯣꯛꯇꯔ K Sushila ꯑꯃꯗꯤ ꯁꯔꯒꯝꯒꯤ ꯑꯦꯗꯚꯥꯏꯖꯔ P ꯅꯦꯇꯥꯆꯟꯗ꯭ꯔ ꯁꯔꯃꯅ ꯌꯥꯈꯤ꯫ ꯐꯦꯁꯇꯤꯚꯦꯜ ꯑꯁꯤꯒ ꯃꯔꯤ ꯂꯩꯅꯅ ꯉꯁꯤ ꯄꯦꯅꯥ ꯁꯩꯁꯛ, ꯐꯣꯛ ꯃ꯭ꯌꯨꯖꯤꯛ ꯑꯃꯗꯤ ꯈꯨꯂꯪ ꯏꯁꯩꯒꯤ ꯊꯧꯔꯝ ꯀꯌꯥ ꯄꯥꯡꯊꯣꯛꯈꯤ꯫ ꯁꯔꯒꯝꯒꯤ ꯄ꯭ꯔꯁꯤꯗꯦꯟꯠ M ꯙꯅꯟꯖꯣꯏꯅ ꯑꯁꯤꯒꯨꯝꯕ ꯐꯦꯁꯇꯤꯚꯦꯜ ꯑꯁꯤ ꯃꯃꯥꯡꯗꯁꯨ ꯄꯥꯡꯊꯣꯛꯈ꯭ꯔꯦ, ꯃꯇꯨꯡ ꯇꯥꯔꯛꯄꯗꯁꯨ ꯐꯣꯛꯄꯨ ꯑꯋꯥꯡꯕ ꯊꯥꯛꯇ ꯄꯨꯈꯠꯅꯅꯕꯒꯤꯗꯃꯛ ꯃꯁꯤꯗꯒꯤ ꯍꯦꯟꯅ ꯆꯥꯎꯅ ꯄꯥꯡꯊꯣꯛꯅꯕ ꯍꯣꯠꯅꯒꯅꯤ꯫ ꯐꯣꯛꯄꯨ ꯅꯨꯡꯁꯤꯖꯕ, ꯃꯁꯤꯕꯨ ꯁꯤꯈꯤꯗꯅꯕ ꯍꯣꯠꯅꯔꯤꯕ ꯑꯥꯔꯇꯤꯁꯁꯤꯡꯅ ꯀꯟꯅ ꯍꯣꯠꯅꯔꯕꯁꯨ ꯃꯈꯣꯏꯕꯨ ꯄꯨꯛꯅꯤꯡ ꯊꯧꯒꯠꯄꯤꯗ꯭ꯔꯕꯗꯤ ꯂꯝꯗꯝ ꯑꯁꯤꯗꯒꯤ ꯐꯣꯛ ꯑꯁꯤ ꯃꯥꯡꯈꯤꯕ ꯌꯥꯏ ꯍꯥꯏꯕꯒꯤ ꯑꯀꯤꯕ ꯂꯩꯕꯗꯒꯤ ꯁꯔꯒꯝꯅ ꯑꯁꯤꯒꯨꯝꯕ ꯊꯧꯔꯝ ꯑꯁꯤ ꯁꯤꯟꯕꯅꯤ ꯍꯥꯏꯈꯤ꯫ BJPꯗ ꯆꯪꯅꯤꯡꯕ MLAꯁꯤꯡ ꯂꯠꯅꯕ ꯂꯩꯔꯣꯏ, ꯑꯗꯨꯕꯨ ꯗꯥꯛ ꯂꯩꯕꯁꯤꯡꯗꯤ ꯈꯟꯅꯒꯅꯤ ꯍꯥꯏꯅ BJP Manipur state ꯀꯃꯤꯇꯤꯒꯤ ꯏꯂꯦꯛꯁꯟ ꯃꯦꯅꯦꯖꯃꯦꯟꯠ ꯀꯃꯤꯇꯤꯒꯤ ꯀꯟꯚꯦꯅꯔ ꯊꯧꯅꯥꯎꯖꯝ ꯆꯥꯎꯕꯅ ꯐꯣꯡꯗꯣꯛꯈ꯭ꯔꯦ꯫ BJPꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯍꯧꯈꯤꯕ ꯑꯣꯒꯁ 2ꯗ BJP ꯍꯦꯗꯀ꯭ꯋꯥꯔꯇꯔꯗ ꯄꯥꯡꯊꯣꯛꯈꯤꯕ ꯀꯣꯔ ꯀꯃꯤꯇꯤꯒꯤ ꯃꯤꯐꯝꯗ ꯃꯅꯤꯄꯨꯔꯒꯤ ꯀꯪꯒ꯭ꯔꯦꯁ ꯂꯩꯉꯥꯛ ꯃꯨꯠꯊꯠꯅꯕ ꯀꯨꯞꯅ ꯈꯟꯅꯈꯤ꯫ ꯁꯦꯞꯇꯦꯝꯕꯔꯒꯤ ꯑꯍꯥꯟꯕ ꯆꯌꯣꯜꯗ ꯅꯦꯁꯅꯦꯜ ꯄ꯭ꯔꯁꯤꯗꯦꯟꯠ ꯑꯃꯤꯠ ꯁꯥꯍ ꯏꯝꯐꯥꯜꯗ ꯂꯥꯛꯂꯒ ꯃꯤꯈꯜꯒꯤ ꯊꯧꯔꯥꯡ ꯌꯥꯠꯀꯅꯤ꯫ ꯃꯤꯈꯜꯒ ꯃꯔꯤ ꯂꯩꯅꯅ ꯆꯤꯐ ꯃꯤꯅꯤꯁꯇꯔ ꯑꯣꯏꯒꯗꯕ ꯀꯦꯟꯗꯤꯗꯦꯠ ꯇꯤꯀꯦꯠ ꯄꯤꯕ ꯑꯃꯗꯤ ꯆꯍꯤ ꯌꯥꯝꯂꯕꯁꯤꯡꯒꯤ ꯃꯇꯥꯡꯗ ꯉꯥꯡꯅꯔꯤꯕ ꯑꯁꯤꯗꯤ ꯑꯔꯥꯟꯕꯅꯤ꯫ ꯍꯤꯔꯝꯁꯤꯡ ꯑꯁꯤꯒꯤ ꯃꯇꯥꯡꯗ ꯀꯔꯤꯒꯨꯝꯕ ꯑꯃꯠꯇ ꯈꯟꯅꯈꯤꯕ ꯂꯩꯇꯦ ꯍꯥꯏꯈꯤ꯫ ꯃꯔꯨꯞ ꯂꯧꯈꯠꯄꯤꯗꯦ꯫ ꯃꯔꯝ ꯑꯗꯨꯅ ꯑꯩꯈꯣꯏ ꯑꯟꯗꯂꯣꯟ ꯑꯣꯏꯅ ꯆꯪꯒꯅꯤ, ꯃꯥꯁ ꯃꯨꯚꯃꯦꯟ ꯑꯣꯏꯅ ꯑꯩꯈꯣꯏ ꯆꯪꯅꯅꯕ ꯑꯩꯈꯣꯏ ꯇꯌꯥꯔꯤ ꯂꯩꯔꯦ꯫ ꯊꯥ ꯈꯨꯗꯤꯡꯒꯤ ꯂꯥꯛꯄ ꯆꯦꯡꯁꯦ ꯂꯨꯄꯥ ꯀꯣꯇꯤ ꯀꯌꯥ ꯃꯔꯨꯝꯁꯦ ꯂꯨꯄꯥ 3ꯒ ꯂꯨꯄꯥ 30ꯒ ꯑꯃꯨꯛꯇ ꯌꯦꯡꯕꯤꯌꯨ꯫ ꯈꯦꯠꯅꯔꯤꯕ ꯑꯅꯤꯁꯤ, ꯕꯖꯥꯔꯗ 30 ꯄꯤꯕꯗꯨ ꯂꯨꯄꯥ 3ꯗ ꯌꯦꯟꯒꯗꯕꯅꯤ꯫ ꯁꯤꯒꯤ ꯃꯔꯛꯁꯤꯗ ꯑꯃꯨꯛ ꯆꯤꯅꯤ ꯐꯪꯗꯦ, ꯀꯦꯔꯣꯁꯤꯟ ꯐꯪꯗꯦ, ꯂꯣꯏ ꯌꯥꯎꯔꯤꯕꯅꯤ꯫ ꯒꯚꯔꯟꯃꯦꯟꯠ ꯑꯁꯤꯅ ꯂꯥꯏꯔꯕꯁꯤꯡꯒꯤ ꯃꯠꯂꯒ ꯆꯥꯕꯁꯦ ꯃꯁꯤ ꯂꯦꯝꯅ ꯊꯥꯔꯣꯏ꯫ ꯁꯦꯟꯇꯔꯅ ꯄꯤꯔꯛꯄ ꯈꯨꯗꯣꯡꯆꯥꯕꯁꯤꯡ ꯁ꯭ꯇꯦꯠꯅ ꯂꯧꯕ ꯉꯝꯗ꯭ꯔꯦ ꯍꯥꯏꯅ ꯍꯥꯟꯅ DGP ꯑꯣꯏꯔꯝꯕ ꯌꯨꯝꯅꯥꯝ ꯖꯣꯏꯀꯨꯃꯥꯔꯅ ꯉꯁꯤ ꯅꯥꯎꯔꯦꯝꯊꯣꯡ ꯂꯥꯏꯁ꯭ꯔꯝ ꯂꯩꯔꯛꯇ ꯂꯩꯕ ꯃꯍꯥꯛꯀꯤ ꯃꯌꯨꯝꯗ ꯄꯥꯡꯊꯣꯛꯈꯤꯕ ꯏꯂꯦꯛꯁꯟ ꯀꯦꯝꯄꯦꯟ ꯀꯃꯤꯇꯤ ꯁꯦꯝꯕꯒ ꯃꯔꯤ ꯂꯩꯅꯅ ꯈꯟꯅ ꯅꯩꯅꯕꯗ ꯐꯣꯡꯗꯣꯛꯈ꯭ꯔꯦ꯫ ꯏꯝꯐꯥꯜꯕꯨ ꯇꯉꯥꯏ ꯐꯗꯅ ꯁꯣꯂꯔ ꯁꯤꯇꯤ ꯑꯣꯏꯍꯟꯅꯅꯕ ꯄꯥꯟꯗꯝꯗ ꯁꯦꯟꯇꯔꯅ ꯇꯉꯥꯏ ꯐꯗꯕ ꯄꯣꯠ ꯆꯩ ꯄꯤꯒꯦ ꯍꯥꯏꯔꯕꯁꯨ ꯁ꯭ꯇꯦꯠ ꯒꯚꯔꯟꯃꯦꯟꯠꯅ ꯂꯧꯗꯅ ꯂꯩꯔꯤ꯫ ꯅꯔꯦꯟꯗ꯭ꯔ ꯃꯣꯗꯤꯅ ꯃꯤꯌꯥꯝꯒꯤ ꯇꯉꯥꯏ ꯐꯗꯕ ꯄꯣꯠꯂꯝ ꯈꯨꯗꯤꯡꯃꯛ ꯐꯪꯍꯟꯕ ꯍꯥꯏꯕꯁꯤ ꯆꯥꯎꯈꯠꯄꯅꯤ ꯍꯥꯏꯕ ꯋꯥꯈꯜꯂꯣꯟꯒ ꯂꯣꯏꯅꯅ ꯆꯪꯁꯤꯜꯂꯤꯕ ꯈꯣꯡꯖꯪꯗ ꯃꯅꯤꯄꯨꯔ ꯂꯩꯉꯥꯛꯅ ꯊꯧꯋꯥ ꯁꯥꯗꯅ ꯂꯩꯔꯦ꯫ ꯀꯪꯒ꯭ꯔꯦꯁ ꯂꯩꯉꯥꯛ ꯃꯤꯌꯥꯝꯒꯤ ꯌꯥꯏꯐꯅꯕ ꯊꯕꯛ ꯇꯧꯕꯒꯤ ꯃꯍꯨꯠꯇ ꯁꯦꯟꯖꯥ ꯊꯨꯝꯖꯥꯒꯤ ꯃꯀꯣꯟ ꯁꯥꯗꯨꯅ ꯂꯩꯔꯦ ꯍꯥꯏꯅ ꯃꯔꯥꯜ ꯁꯤꯈꯤ꯫ ꯑꯩꯈꯣꯏꯒꯤ ꯏꯝꯐꯥꯜ ꯁꯤꯇꯤꯁꯦ ꯃꯩ ꯉꯥꯜꯍꯟꯗꯅ ꯈꯣꯠꯍꯟꯗꯅ ꯇꯧꯕꯁꯦ ꯉꯁꯤ ꯉꯝꯗ꯭ꯔꯤ꯫ ꯑꯗꯨ ꯃꯁꯤꯒꯤ ꯃꯊꯛꯇꯁꯨ ꯃꯁꯤꯒꯤ ꯃꯇꯥꯡꯗ ꯊꯕꯛꯁꯨ ꯑꯃꯠꯇ ꯇꯧꯈꯠꯄ ꯎꯗꯦ꯫ ꯂꯝꯁꯥꯡ ꯀꯦꯟꯗ꯭ꯔꯒꯤ MLA W ꯕ꯭ꯔꯖꯕꯤꯙꯨꯅ ꯃꯍꯥꯛꯀꯤ ꯂꯣꯀꯦꯜ ꯑꯦꯔꯤꯌꯥ ꯗꯤꯕꯦꯂꯞꯃꯦꯟꯠ ꯐꯟꯗꯒꯤ ꯁꯦꯟꯐꯝꯁꯤꯡ ꯃꯍꯥꯛꯀꯤ NGOꯗ ꯊꯥꯗꯔꯦ꯫ ꯃꯤꯌꯥꯝꯒꯤ ꯑꯣꯏꯒꯗꯕ ꯀꯝꯃ꯭ꯌꯨꯅꯤꯇꯤ ꯍꯣꯜ ꯃꯌꯨꯝꯗ ꯁꯥꯖꯤꯜꯂꯦ ꯍꯥꯏꯅ ꯍꯥꯟꯅꯒꯤ ꯂꯝꯁꯥꯡ ꯀꯦꯟꯗ꯭ꯔꯒꯤ MLA ꯑꯣꯏꯔꯝꯕ S ꯔꯥꯖꯦꯟꯅ ꯃꯔꯥꯜ ꯁꯤꯈ꯭ꯔꯦ꯫ BJPꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ BJP ꯂꯝꯁꯥꯡ ꯃꯟꯗꯣꯜꯅ RTI ꯊꯥꯗꯨꯅ ꯊꯤꯒꯠꯄꯗ ꯂꯥꯟꯅ ꯄꯩꯁꯥ ꯂꯧꯊꯣꯛꯂꯝꯕ ꯊꯦꯡꯅꯈꯤ꯫ MLAꯒꯤ NGO RDOꯗ ꯋꯤꯚꯤꯡ ꯇ꯭ꯔꯦꯅꯤꯡ, ꯕ꯭ꯂꯦꯛ ꯇꯣꯄꯤꯡ ꯇꯧꯕ ꯑꯃꯗꯤ ꯀꯝꯃ꯭ꯌꯨꯅꯤꯇꯤ ꯍꯣꯜ ꯁꯥꯖꯤꯜꯂꯦ꯫ ꯑꯃꯔꯣꯝꯗ ꯐꯨꯗ ꯁꯦꯀ꯭ꯌꯨꯔꯤꯇꯤ ꯑꯦꯛꯀꯤ ꯃꯈꯥꯗ ꯑꯔꯥꯟꯕ ꯇꯧꯔꯝꯕ ꯀꯌꯥꯁꯨ ꯊꯦꯡꯅꯔꯦ꯫ ꯍꯤꯔꯝ ꯑꯁꯤꯗ ꯊꯤꯒꯠꯄꯤꯅꯕ SP ꯚꯤꯖꯤꯂꯦꯟꯁꯇ ꯋꯥꯀꯠ ꯆꯦ ꯑꯃ ꯉꯔꯥꯡ ꯄꯤꯁꯤꯟꯈ꯭ꯔꯦ ꯍꯥꯏꯈꯤ꯫ 2003ꯒꯤ ꯋꯥꯔꯛ ꯄ꯭ꯔꯣꯒ꯭ꯔꯥꯝꯗꯅ RDO ꯃꯅꯨꯡꯒꯤ ꯀꯣꯏꯂꯥꯁ ꯊꯥꯕ ꯄ꯭ꯔꯤꯃꯤꯛꯁ ꯑꯦꯟ ꯀꯥꯔꯄꯦꯇꯤꯡꯒꯤꯗ ꯂꯨꯄꯥ ꯂꯥꯈ 7 ꯑꯃꯒ ꯑꯩꯈꯣꯏ ꯀꯥꯏꯊꯣꯛꯑꯝꯃꯦ꯫ ꯑꯗꯒꯤ ꯍꯧꯖꯤꯛ ꯍꯧꯖꯤꯛꯅ ꯑꯃꯨꯛ ꯂꯝꯗꯦꯡ RDO complex ꯃꯅꯨꯡꯗ ꯑꯩꯈꯣꯏꯒꯤ ꯍꯦꯜꯄꯝ ꯍꯨꯠꯄꯒꯤ ꯂꯨꯄꯥ 1,81,000 ꯀꯥꯏꯊꯣꯛꯑꯝꯕ ꯑꯩꯈꯣꯏꯅ ꯁꯤꯒꯤ ꯀꯩꯅꯣꯁꯤꯗ ꯑꯩꯈꯣꯏ DRDAꯅ ꯊꯣꯛꯄ ꯑꯣꯔꯗꯔꯁꯤꯗꯩꯗ ꯑꯩꯈꯣꯏ ꯊꯦꯡꯅꯔꯦ꯫ ꯂꯝꯗꯝ ꯑꯁꯤꯗ ꯈꯨꯟꯗꯥꯃꯤꯟꯅꯔꯤꯕ ꯐꯨꯔꯨꯞ ꯑꯃꯒ ꯑꯃꯒꯒꯤ ꯃꯔꯛꯇ ꯇꯦꯡꯕꯥꯡ ꯄꯤꯅꯗ꯭ꯔꯕꯗꯤ ꯆꯥꯎꯈꯠꯄ ꯑꯣꯏꯊꯣꯛꯂꯣꯏ ꯍꯥꯏꯅ ꯍꯤꯜ ꯑꯦꯔꯤꯌꯥ ꯀꯃꯤꯇꯤꯒꯤ ꯚꯥꯏꯁ ꯆꯦꯌꯔꯃꯦꯟ Z ꯀꯤꯈꯣꯝꯕꯧ ꯅ꯭ꯌꯨꯃꯥꯏꯅ ꯂꯥꯡꯃꯩ ꯍꯥꯌꯔ ꯁꯦꯀꯦꯟꯗꯔꯤ ꯁ꯭ꯀꯨꯜ ꯁꯪꯒꯥꯕ ꯑꯃꯁꯨꯡ 9ꯁꯨꯕ ꯏꯟꯗꯤꯄꯦꯟꯗꯦꯟꯁ ꯗꯦ ꯇ꯭ꯔꯣꯐꯤ ꯍꯧꯗꯣꯛꯄꯒꯤ ꯊꯧꯔꯝꯗ ꯐꯣꯡꯗꯣꯛꯈ꯭ꯔꯦ꯫ ꯊꯧꯔꯝ ꯑꯗꯨꯗ ꯑꯦꯗꯨꯀꯦꯁꯟꯒꯤ ꯑꯦꯗꯤꯁꯅꯦꯜ ꯗꯥꯏꯔꯦꯛꯇꯔ ꯃꯥꯡꯇꯦ ꯂꯥꯜꯇꯦꯀꯣꯝ, ꯂꯥꯡꯃꯩ ꯚꯤꯂꯦꯖ ꯑꯣꯊꯣꯔꯤꯇꯤꯒꯤ ꯆꯦꯌꯔꯃꯦꯟ P ꯂꯨꯡꯐꯨꯗꯧꯅꯆꯤꯡꯕ ꯃꯤꯑꯣꯏ ꯀꯌꯥꯅ ꯁꯔꯨꯛ ꯌꯥꯈꯤ꯫ ꯀꯤꯈꯣꯝꯕꯧꯅ ꯐꯨꯔꯨꯞ ꯑꯃꯅ ꯊꯕꯛ ꯑꯃ ꯄꯥꯏꯈꯠꯄ ꯃꯇꯝꯗ ꯑꯇꯣꯞꯄ ꯑꯃꯅ ꯌꯥꯎꯁꯤꯟꯗ꯭ꯔꯕ ꯑꯃꯗꯤ ꯃꯤ ꯑꯃꯅ ꯇꯧꯕ ꯊꯕꯛ ꯑꯃꯗ ꯑꯃꯅ ꯁꯤꯡꯊꯥꯅꯗ꯭ꯔꯕꯗꯤ ꯀꯥꯡꯈꯣꯡ ꯆꯥꯏꯕ ꯁꯃꯥꯖ ꯑꯃ ꯑꯣꯏꯔꯛꯄ ꯅꯠꯇꯅ ꯀꯔꯤꯁꯨ ꯇꯣꯡꯖꯕ ꯐꯪꯂꯣꯏ꯫ ꯑꯃꯅ ꯑꯃꯗ ꯇꯦꯡꯕꯥꯡ ꯄꯤꯅꯗꯨꯅ ꯅꯨꯡꯁꯤ ꯆꯥꯟꯅꯅ ꯂꯩꯃꯤꯟꯅꯔꯕ ꯃꯇꯝꯗ ꯃꯄꯨꯡ ꯐꯥꯅ ꯆꯥꯎꯈꯠꯄ ꯉꯝꯂꯛꯀꯅꯤ ꯍꯥꯏꯕ ꯋꯥꯐꯝ ꯐꯣꯡꯗꯣꯛꯈꯤ꯫ ꯀꯣꯏꯔꯦꯡꯒꯩꯗꯒꯤ ꯂꯩꯀꯤꯟꯊꯕꯤ ꯐꯥꯎꯕꯒꯤ ꯂꯝꯕꯤ ꯑꯃꯗꯤ ꯈ꯭ꯔꯤꯁꯇꯤꯌꯟ ꯃꯦꯗꯤꯀꯦꯜ ꯀꯣꯂꯦꯖ ꯍꯣꯁꯄꯤꯇꯥꯜ ꯇꯥꯕ ꯂꯝꯕꯤꯒꯤ ꯐꯤꯕꯝ ꯐꯠꯇꯅ ꯂꯩꯔꯤꯕ ꯑꯁꯤ ꯁꯔꯀꯥꯔꯒꯤ ꯃꯔꯤ ꯂꯩꯅꯕꯁꯤꯡꯅ ꯁꯦꯝꯖꯤꯟꯕꯤꯗꯕꯕꯨ ꯌꯥꯅꯤꯡꯗꯕ ꯐꯣꯡꯗꯣꯛꯇꯨꯅ ꯂꯝꯗꯝ ꯑꯗꯣꯝꯒꯤ ꯃꯤꯌꯥꯝꯅ ꯉꯁꯤꯗꯒꯤ ꯂꯝꯕꯤ ꯑꯁꯤ ꯊꯤꯡꯖꯤꯟꯈ꯭ꯔꯦ꯫ Breastfeeding Promotion Alliance of Manipurꯅ ꯆꯠꯊꯔꯛꯈꯤꯕ ꯃꯥꯂꯦꯝꯒꯤ ꯈꯣꯝꯂꯥꯡ ꯄꯤꯊꯛꯄ ꯆꯌꯣꯜ ꯊꯧꯔꯝ ꯉꯁꯤ RDO ꯂꯝꯁꯥꯡꯗ ꯂꯣꯏꯁꯤꯟꯈ꯭ꯔꯦ꯫ ꯊꯧꯔꯝ ꯑꯗꯨꯗ MLA ꯕ꯭ꯔꯖꯕꯤꯗꯨ, ꯑꯦꯂꯥꯌꯟꯁꯀꯤ ꯚꯥꯏꯁ ꯄ꯭ꯔꯁꯤꯗꯦꯟꯠ ꯗꯣꯛꯇꯔ ꯁ꯭ꯌꯥꯝ ꯀꯨꯃꯥꯔꯁꯨ ꯁꯔꯨꯛ ꯌꯥꯈꯤ꯫ ꯃꯅꯤꯄꯨꯔꯗ Armed Forces Special Powers Act ꯂꯧꯊꯣꯛꯀꯗꯕꯅꯤ ꯍꯥꯏꯅ ꯆꯪꯁꯤꯟꯈꯤꯕ ꯃꯁꯥ ꯃꯇꯣꯝꯇ ꯃꯩ ꯊꯥꯖꯗꯨꯅ ꯀꯠꯊꯣꯛꯈꯤꯕ ꯄꯦꯕꯝ ꯆꯤꯠꯇꯔꯟꯖꯟ ꯃꯉꯥꯡ ꯅꯤꯡꯁꯤꯡ ꯊꯧꯔꯝ ꯑꯣꯒꯁ 16ꯇ ꯄꯥꯡꯊꯣꯛꯅꯕ ꯁꯦꯝ ꯁꯥꯔꯦ꯫ MSFꯀꯤ ꯋꯥꯔꯀꯤꯡ ꯄ꯭ꯔꯁꯤꯗꯦꯟꯠ N ꯃꯨꯛꯇꯥꯁꯅꯥ ꯃꯉꯥꯡꯅ ꯉꯁꯤ ꯄꯥꯡꯊꯣꯛꯄ ꯄꯥꯎꯒꯤ ꯃꯤꯐꯝ ꯑꯃꯗ ꯑꯣꯒꯁ 16ꯇ ꯃꯍꯥꯛꯅ ꯈꯣꯡꯖꯪ ꯆꯪꯁꯤꯟꯈꯤꯕ ꯕꯤꯁꯅꯨꯄꯨꯔ ꯀꯩꯊꯦꯜꯗ ꯍꯩꯀꯠ ꯂꯩꯀꯠ ꯇꯝꯂꯕ ꯃꯇꯨꯡ ꯃꯍꯥꯛꯀꯤ ꯄꯣꯛꯅꯐꯝ ꯇꯈꯦꯜ ꯂꯩꯀꯥꯏꯗ ꯍꯩꯀꯠ ꯂꯩꯀꯠ ꯇꯝꯒꯅꯤ꯫ ꯇꯨꯡꯗ ꯋꯥ ꯉꯥꯡꯗꯕ ꯃꯤꯌꯥꯝꯒꯤ ꯈꯣꯡꯆꯠ ꯑꯃ ꯍꯥꯎ ꯒ꯭ꯔꯥꯎꯟꯗ ꯆꯠꯇꯨꯅ ꯃꯤꯐꯝ ꯄꯥꯡꯊꯣꯛꯀꯅꯤ꯫ ꯊꯧꯔꯝ ꯑꯁꯤꯒ ꯃꯔꯤ ꯂꯩꯅꯅ ꯉꯁꯤꯗꯒꯤ MSFꯅ ꯃꯅꯤꯄꯨꯔꯒꯤ ꯃꯐꯝ ꯁꯤꯟꯕ ꯊꯨꯡꯅ ꯄꯣꯁꯇꯔ ꯀꯦꯝꯄꯦꯟ ꯑꯃꯁꯨ ꯍꯧꯗꯣꯛꯂꯦ ꯍꯥꯏꯈꯤ꯫ ꯑꯩꯈꯣꯏꯒꯤ ꯑꯊꯧꯕ ꯏꯌꯥꯝꯕ ꯆꯤꯠꯇꯔꯟꯖꯟ, ꯄꯦꯕꯝ ꯆꯤꯠꯇꯔꯟꯖꯟ ꯃꯉꯥꯡꯅ ꯑꯩꯈꯣꯏ ꯑꯐꯁꯄꯥꯒꯤ ꯃꯥꯌꯣꯛꯇ 2004ꯗ ꯃꯁꯥ ꯃꯊꯟꯇ ꯏꯟꯗꯤꯄꯦꯟꯗꯦꯟꯁ ꯗꯦ ꯅꯨꯃꯤꯠꯇ ꯃꯩ ꯊꯥꯖꯅꯔ ꯁꯤꯈꯤꯕꯒꯤ ꯑꯩꯈꯣꯏ ꯅꯤꯡꯁꯤꯡꯕ ꯑꯣꯏꯅ ꯑꯩꯈꯣꯏ ꯇꯥꯡ 16ꯇ, 2006ꯀꯤ ꯇꯥꯡ 16, ꯂꯥꯛꯂꯤꯕ ꯑꯥꯒꯁꯀꯤ ꯇꯥꯡ 16ꯁꯤꯗ ꯑꯩꯈꯣꯏ ꯃꯥꯒꯤ ꯁꯦꯀ꯭ꯔꯤꯐꯥꯏꯁꯇꯣ ꯑꯩꯈꯣꯏꯅ ꯀꯩꯅꯣ, ꯅꯤꯡꯁꯤꯡꯕꯤꯕ ꯑꯣꯏꯅ ꯑꯩꯈꯣꯏꯅ ꯑꯣꯕꯖꯔꯕ ꯇꯧꯖꯒꯅꯤ꯫ ꯍꯥꯏꯔꯤꯕ ꯊꯧꯔꯝ ꯑꯁꯤꯒꯤ ꯉꯁꯤꯗꯒꯤ ꯍꯧꯅ ꯑꯩꯈꯣꯏ ꯄꯣꯁꯇꯔ ꯀꯦꯝꯄꯦꯟ ꯍꯧꯗꯣꯛꯆꯕꯅꯤ꯫ ꯐ꯭ꯔꯦꯟꯗꯁꯤꯞ ꯗꯦꯒ ꯃꯔꯤ ꯂꯩꯅꯅ 11ꯁꯨꯕ ꯚꯣꯂꯨꯟꯇꯔꯤ ꯕ꯭ꯂꯗ ꯗꯣꯅꯦꯁꯟ ꯀꯦꯝꯞ ꯑꯃ ꯖꯦꯅꯤꯝꯁꯀꯤ ꯕ꯭ꯂꯗ ꯕꯦꯡꯛꯇ ꯄꯥꯡꯊꯣꯛꯈ꯭ꯔꯦ꯫ ꯐ꯭ꯔꯦꯟꯗꯁꯤꯞ ꯑꯦꯟ ꯗꯦꯕꯂꯞꯃꯦꯟꯠ ꯑꯣꯔꯒꯅꯥꯏꯖꯦꯁꯟ ꯑꯃꯗꯤ ꯖꯦꯅꯤꯝꯁꯀꯤ ꯕ꯭ꯂꯗ ꯕꯦꯡꯛꯀ ꯈꯨꯠꯁꯝꯅꯗꯨꯅ ꯄꯥꯡꯊꯣꯛꯄ ꯀꯦꯝꯞ ꯑꯗꯨꯒ ꯃꯔꯤ ꯂꯩꯅꯅ ꯖꯦꯅꯤꯝꯁꯀꯤ ꯗꯥꯏꯔꯦꯛꯇꯔ ꯄ꯭ꯔꯣꯐꯦꯁꯔ L ꯗꯦꯕꯦꯟꯅ ꯅꯨꯃꯤꯠ ꯑꯁꯤꯒ ꯃꯔꯤ ꯂꯩꯅꯅ ꯏꯒꯤ ꯃꯇꯦꯡ ꯄꯥꯡꯒꯅꯤ ꯍꯥꯏꯅ ꯊꯣꯔꯛꯂꯤꯕꯁꯤꯡ ꯑꯁꯤ ꯑꯁꯦꯡꯕ ꯃꯤꯌꯥꯝꯒꯤ ꯃꯔꯨꯞꯅꯤ ꯍꯥꯏꯕꯗ ꯍꯥꯏꯃꯟꯕ ꯊꯣꯛꯂꯣꯏ꯫ ꯏ ꯍꯥꯏꯕꯁꯤ ꯃꯤꯄꯨꯝ ꯈꯨꯗꯤꯡꯃꯛꯇ ꯃꯇꯝꯒꯤ ꯃꯇꯨꯡ ꯏꯟꯅ ꯗꯔꯀꯥꯔ ꯑꯣꯏꯔꯛꯀꯅꯤ ꯍꯥꯏꯕ ꯋꯥꯐꯝ ꯐꯣꯡꯗꯣꯛꯈꯤ꯫ ꯈꯣꯡꯃꯟ ꯁ꯭ꯇꯨꯗꯦꯟꯠꯁ ꯀ꯭ꯂꯕꯅ ꯀꯣꯟꯕ ꯃꯐꯝꯁꯤꯡꯗ ꯖꯄꯥꯅꯤꯁ ꯑꯦꯟꯀꯦꯐꯥꯂꯥꯏꯇꯤꯁ ꯑꯃꯗꯤ ꯀꯥꯡꯅ ꯁꯟꯗꯣꯔꯛꯄ ꯑꯇꯩ ꯂꯥꯏꯅꯥꯗꯒꯤ ꯉꯥꯛꯊꯣꯛꯅꯕ ꯍꯤꯗꯥꯛ ꯑꯃꯗꯤ ꯐꯣꯒꯤꯡ ꯇꯧꯕꯒꯤ ꯊꯕꯛ ꯄꯥꯏꯈꯠꯂꯤ ꯍꯥꯏꯈꯤ ꯍꯥꯏꯔꯤ꯫ ꯃꯔꯛ ꯊꯠꯅ ꯑꯇꯦꯟꯕ ꯕ꯭ꯔꯦꯛ ꯑꯃꯃꯨꯛ꯫ ꯏꯟꯗꯤꯌꯥꯒꯤ ꯑꯍꯥꯟꯕ ꯅꯦꯁꯅꯦꯜ ꯑꯦꯋꯥꯔꯗꯤ ꯒꯚꯔꯟꯃꯦꯟꯠ ꯑꯣꯐ ꯏꯟꯗꯤꯌꯥꯅ ꯄꯤꯕ ꯁꯤꯜꯚꯔ ꯗ꯭ꯌꯨ꯫ ꯃꯈꯜ ꯁꯨꯅ ꯂꯩꯖꯔꯦ, half litre, 750 ml, 1 litre, 2 litre, 5 litre and 20 litre jar. Agent, distributor ꯑꯃꯗꯤ ꯑꯀꯨꯞꯄ ꯃꯔꯣꯜ ꯂꯣꯛꯇꯥꯛ ꯏꯟꯗꯁꯇ꯭ꯔꯤ, ꯏꯟꯗꯁꯇ꯭ꯔꯤꯌꯦꯜ ꯑꯦꯁꯇꯦꯠ, ꯇꯥꯀꯤꯌꯦꯜꯗ ꯀꯟꯇꯦꯛ ꯇꯧꯕꯤꯌꯨ꯫ ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯏꯝꯐꯥꯜ ꯏꯁꯀꯤ ꯑꯗ꯭ꯌꯛꯁꯒꯤ ꯃꯊꯛꯇ ꯊꯥꯖꯗꯕꯒꯤ ꯃꯣꯁꯟ ꯊꯥꯡꯒꯠꯈꯤꯕꯒꯤ ꯃꯇꯥꯡꯗ ꯃꯅꯤꯄꯨꯔ ꯄꯟꯆꯥꯌꯇꯤ ꯔꯥꯖ ꯑꯦꯛꯀꯤ ꯃꯈꯥꯗ ꯅꯨꯃꯤꯠ 7ꯅꯤꯒꯤ ꯃꯅꯨꯡꯗ ꯑꯈꯟꯅꯕ ꯃꯤꯐꯝ ꯀꯧꯒꯗꯧꯕꯅꯤ ꯍꯥꯏꯕ ꯂꯩꯔꯕꯁꯨ ꯉꯁꯤ ꯐꯥꯎꯕ ꯀꯧꯗꯅ ꯂꯩꯔꯤꯕ ꯑꯁꯤꯒꯤ ꯃꯇꯥꯡꯗ ꯃꯅꯤꯄꯨꯔ ꯍꯥꯏ ꯀꯣꯔꯠꯇ ꯋꯥꯀꯠꯂꯒꯅꯤ ꯍꯥꯏꯔꯤ꯫ ꯇꯨꯂꯤꯍꯜ ꯖꯤꯂꯥ ꯄꯔꯤꯁꯗ ꯃꯦꯝꯕꯔ ꯀꯦ ꯇꯣꯝꯕꯤꯅ ꯃꯦꯝꯕꯔ 10ꯅ ꯅꯣ ꯀꯟꯐꯤꯗꯦꯟꯁ ꯃꯣꯁꯟ ꯊꯥꯡꯒꯠꯈ꯭ꯔꯕ ꯃꯇꯨꯡ ꯑꯈꯟꯅꯕ ꯃꯤꯐꯝ ꯀꯧꯕꯤꯗꯕꯗꯒꯤ ꯖꯨꯂꯥꯏ 27ꯇ DC Imphal ꯏꯁꯇ ꯋꯥꯀꯠꯈꯤ꯫ DCꯅ CEOꯗ ꯅꯨꯃꯤꯠ 7ꯅꯤꯒꯤ ꯃꯅꯨꯡꯗ ꯃꯤꯇꯤꯡ ꯀꯧꯅꯕ ꯈꯪꯍꯟꯈꯤ꯫ ꯑꯗꯨꯕꯨ ꯑꯗ꯭ꯌꯛꯁ ꯃꯁꯥ ꯅꯥꯔꯦ ꯍꯥꯏꯕꯒꯤ ꯁꯨꯇꯤ ꯗꯦꯠ ꯕꯦꯛ ꯇꯧꯗꯨꯅ ꯂꯩꯔꯦ꯫ ꯍꯤꯔꯝ ꯑꯁꯤꯗ ꯃꯔꯤ ꯂꯩꯅꯕꯁꯤꯡꯅ ꯃꯤꯠꯌꯦꯡ ꯆꯪꯗ꯭ꯔꯕꯗꯤ ꯑꯥꯏꯟꯒꯤ ꯃꯇꯦꯡ ꯂꯧꯔꯒꯅꯤ ꯍꯥꯏꯔꯤ꯫ ꯋꯥꯟ ꯁꯥꯏꯗꯦꯗ ꯂꯧꯕꯗꯧꯅ ꯇꯧꯗꯨꯅ ꯂꯩꯕꯁꯤꯅ ꯃꯔꯝ ꯑꯣꯏꯔꯀꯥꯟꯗ ꯑꯩꯈꯣꯏ ꯑꯊꯨꯕ ꯃꯇꯝꯗ ꯃꯁꯤꯒꯤ ꯃꯇꯥꯡꯗ ꯑꯩꯈꯣꯏꯅ ꯍꯥꯏꯖꯕ ꯌꯥꯕ ꯃꯅꯤꯄꯨꯔꯒꯤ ꯃꯔꯤ ꯂꯩꯅꯕ ꯄꯟꯆꯥꯌꯇꯤ ꯔꯥꯖꯀꯤ ꯑꯩꯈꯣꯏꯒꯤ ꯑꯣꯊꯣꯔꯤꯇꯤ ꯄꯨꯝꯅꯃꯛꯇꯁꯨ ꯑꯩꯈꯣꯏ ꯍꯥꯏꯖꯈ꯭ꯔꯦ꯫ ꯑꯗꯨꯅ ꯍꯧꯖꯤꯛ ꯇꯥꯕꯤꯗ꯭ꯔꯕꯅꯤꯅ ꯑꯩꯈꯣꯏ ꯀꯣꯔꯠꯇ ꯍꯌꯦꯡꯃꯛ ꯍꯥꯏ ꯀꯣꯔꯠꯇ ꯆꯠꯇꯨꯅ ꯃꯁꯤꯒꯤ ꯃꯇꯥꯡꯗ ꯊꯕꯛ ꯑꯣꯏꯅ ꯑꯣꯟꯊꯣꯛꯄꯤꯅꯕ ꯑꯩꯈꯣꯏ ꯆꯠꯆꯗꯨꯅ ꯋꯥꯀꯠꯆꯔꯒꯅꯤ꯫ ꯅꯦꯁꯅꯦꯜ ꯐꯨꯗ ꯁꯦꯀ꯭ꯌꯨꯔꯤꯇꯤ ꯃꯑꯣꯡ ꯆꯨꯝꯅ ꯆꯠꯅꯍꯜꯂꯨ ꯍꯥꯏꯕ ꯀꯦꯝꯄꯦꯟ ꯑꯃ ꯃꯣꯏꯔꯥꯡ ꯍꯅꯨꯕ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯄꯥꯠꯁꯣꯏ ꯂꯣꯀꯦꯜ ꯀꯥꯎꯟꯁꯤꯜ CPIꯅ ꯁꯤꯟꯗꯨꯅ ꯄꯥꯡꯊꯣꯛꯈꯤꯕ ꯊꯧꯔꯝ ꯑꯗꯨꯗ ꯁ꯭ꯇꯦꯠ ꯀꯥꯎꯟꯁꯤꯜꯒꯤ ꯗꯤꯄꯨꯇꯤ ꯁꯦꯀ꯭ꯔꯦꯇꯔꯤ ꯑꯣꯔꯒꯅꯥꯏꯖꯦꯁꯟ ꯂꯩꯁꯥꯡꯊꯦꯝ ꯊꯣꯏꯔꯦꯟ, ꯃꯣꯏꯔꯥꯡ ꯍꯅꯨꯕ ꯌꯨꯊ ꯗꯦꯕꯂꯞꯃꯦꯟꯠꯀꯤ ꯄ꯭ꯔꯁꯤꯗꯦꯟꯠ ꯑꯣꯏꯅꯥꯝ ꯀꯥꯃꯤꯅꯤ ꯀꯨꯃꯥꯔ, ꯋꯥꯔꯗ ꯃꯦꯝꯕꯔ ꯑꯦꯜ ꯇꯣꯝꯕꯤ ꯑꯃꯁꯨꯡ ꯅꯥꯎꯔꯦꯝ ꯔꯥꯒꯤꯅꯤꯁꯨ ꯁꯔꯨꯛ ꯌꯥꯈꯤ꯫ ꯑꯦꯜ ꯁꯣꯇꯤꯟ ꯀꯨꯃꯥꯔꯅ ꯃꯤꯌꯥꯝꯗ ꯌꯦꯟꯒꯗꯕ ꯆꯦꯡ ꯀꯩꯊꯦꯜꯒꯤ ꯒꯣꯗꯥꯎꯟꯗ ꯂꯩꯔꯝꯕꯗꯒꯤ ꯐꯥꯒꯠꯇꯨꯅ ꯁꯥꯃꯨ ꯃꯈꯣꯡꯗ ꯌꯦꯟꯊꯣꯛꯄꯒꯤ ꯊꯧꯗꯣꯛ ꯂꯩꯔꯦ꯫ ꯑꯦꯛ ꯑꯁꯤ ꯅꯤꯌꯣꯝ ꯆꯨꯝꯅ ꯆꯠꯅꯍꯟꯅꯅꯕ ꯑꯩꯈꯣꯏ ꯄꯨꯟꯅ ꯊꯦꯡꯅꯃꯤꯟꯅꯁꯤ ꯍꯥꯏꯈꯤ꯫ ꯁ꯭ꯇꯦꯠ ꯁꯦꯀ꯭ꯔꯦꯇꯔꯤ ꯗꯣꯛꯇꯔ ꯑꯦꯝ ꯅꯔꯅ ꯑꯦꯛ ꯑꯁꯤ ꯅꯤꯌꯣꯝ ꯆꯨꯝꯅ ꯆꯠꯅꯍꯟꯅꯅꯕ ꯍꯣꯠꯅꯕꯗ CPI ꯑꯃꯗꯤ ꯄꯥꯔꯇꯤ ꯑꯁꯤꯒ ꯅꯛꯅꯅ ꯆꯠꯃꯤꯟꯅꯔꯤꯕ National Federation of Indian Womenꯒꯤ ꯃꯥꯏꯀꯩꯗꯒꯤ ꯑꯀꯟꯕ ꯈꯣꯡꯖꯪ ꯀꯌꯥ ꯆꯪꯁꯤꯜꯂꯤ꯫ ꯑꯦꯛ ꯑꯁꯤ ꯐꯖꯅ ꯆꯠꯅꯍꯟꯅꯅꯕ ꯑꯩꯈꯣꯏ ꯈꯨꯗꯤꯡꯃꯛꯅ ꯍꯣꯠꯅꯃꯤꯟꯅꯁꯤ ꯍꯥꯏꯕ ꯋꯥꯐꯝ ꯐꯣꯡꯗꯣꯛꯈꯤ꯫ ꯑꯩꯒꯤ ꯆꯦꯡ ꯁꯔꯨꯛ ꯐꯪꯗꯕꯒꯤ, ꯑꯩꯉꯣꯟꯗ ꯀꯥꯔꯗ ꯌꯣꯟꯗꯕꯒꯤ ꯀꯝꯄ꯭ꯂꯦꯟ ꯇꯧꯅꯤꯡꯉꯥꯏ ꯃꯐꯝ ꯂꯩꯔꯦ꯫ ꯁꯤ ꯀꯌꯥꯗ ꯐꯖꯕ ꯑꯥꯏꯟꯅꯣ? ꯑꯗꯨꯗꯤ ꯁꯤꯒꯤ ꯑꯥꯏꯟ ꯑꯁꯤ ꯀꯔꯝ ꯇꯧꯅ ꯑꯩꯈꯣꯏꯅ ꯁꯤꯖꯤꯟꯅꯒꯗꯒꯦ ꯍꯥꯏꯕꯁꯤꯗꯤ ꯄ꯭ꯔꯖꯥ ꯃꯤꯌꯥꯝ ꯒ꯭ꯌꯥꯟ ꯇꯥꯃꯤꯟꯅꯕꯒꯤ ꯃꯊꯧ ꯇꯥꯏ꯫ ꯑꯉꯥꯡꯁꯤꯡꯗ ꯃꯃꯥꯒꯤ ꯈꯣꯝꯂꯥꯡ ꯄꯤꯊꯛꯄꯒꯤ ꯀꯥꯟꯅꯕꯒꯤ ꯃꯇꯥꯡꯗ ꯑꯦꯋꯥꯔꯅꯦꯁ ꯊꯧꯔꯝ ꯑꯃ Breast Feeding Promotion of Manipur ꯑꯃꯁꯨꯡ ꯖꯤꯕꯟ ꯍꯣꯁꯄꯤꯇꯥꯜ ꯑꯅꯤꯅ ꯁꯤꯟꯗꯨꯅ ꯍꯣꯁꯄꯤꯇꯥꯜ ꯑꯁꯤꯒꯤ ꯀꯟꯐꯔꯦꯟꯁ ꯍꯣꯜꯗ ꯄꯥꯡꯊꯣꯛꯈ꯭ꯔꯦ꯫ ꯊꯧꯔꯝ ꯑꯗꯨꯗ ꯕ꯭ꯔꯦꯁ ꯐꯤꯗꯤꯡ ꯄ꯭ꯔꯣꯃꯣꯁꯟ ꯃꯅꯤꯄꯨꯔꯒꯤ ꯗꯣꯛꯇꯔ ꯏꯕꯦꯝꯃꯜ, ꯖꯤꯕꯟ ꯍꯣꯁꯄꯤꯇꯥꯜꯒꯤ adviser doctor M ꯅꯕꯀꯤꯁꯣꯔ, managing director doctor ꯋꯥꯏ ꯑꯁꯣꯛꯀꯨꯃꯥꯔꯁꯨ ꯁꯔꯨꯛ ꯌꯥꯈꯤ꯫ ꯌꯥꯏꯔꯤꯄꯣꯛ ꯒꯚꯔꯟꯃꯦꯟꯠ ꯑꯦꯗꯦꯗ ꯍꯥꯏ ꯁ꯭ꯀꯨꯜꯒꯤ ꯀꯦꯝꯄꯁꯇ ꯄꯥꯋꯔ ꯁꯕ ꯁ꯭ꯇꯦꯁꯟ ꯁꯥꯕ ꯌꯥꯔꯣꯏ ꯍꯥꯏꯅ ꯊꯥ ꯑꯁꯤꯒꯤ 3ꯗꯒꯤ ꯆꯔꯥ ꯍꯦꯟꯕꯒꯤ ꯈꯣꯡꯖꯪ ꯆꯪꯁꯤꯜꯂꯛꯈꯤꯕ ꯃꯍꯩꯔꯣꯏ ꯑꯅꯤꯒꯤ ꯍꯛꯆꯥꯡꯒꯤ ꯐꯤꯕꯝ ꯁꯣꯛꯆꯤꯜꯂꯛꯄꯗꯒꯤ ꯖꯦꯅꯤꯝꯁꯇ ꯄꯨꯈꯠꯇꯨꯅ ꯂꯥꯏꯀꯠꯅꯈ꯭ꯔꯦ꯫ ꯌꯥꯏꯔꯤꯄꯣꯛ ꯄꯨꯂꯤꯁꯅ ꯃꯍꯩꯔꯣꯏꯁꯤꯡꯅ ꯆꯔꯥ ꯍꯦꯜꯂꯤꯕ ꯃꯐꯝ ꯑꯗꯨ ꯄꯕ꯭ꯂꯤꯛ ꯄ꯭ꯂꯦꯁꯅꯤ ꯍꯥꯏꯗꯨꯅ ꯆꯔꯥ ꯍꯦꯜꯂꯤꯕ ꯃꯐꯝ ꯁꯤꯗꯣꯛꯈ꯭ꯔꯦ꯫ ꯆꯔꯥ ꯍꯦꯜꯂꯝꯕ ꯃꯍꯩꯔꯣꯏ ꯑꯅꯤꯒꯤ ꯐꯤꯕꯝ ꯁꯣꯛꯆꯤꯜꯂꯛꯄꯗꯒꯤ ꯃꯦꯗꯤꯀꯦꯜ ꯗꯤꯄꯥꯔꯠꯃꯦꯟꯠꯀꯤ ꯃꯤꯑꯣꯏꯁꯤꯡ ꯌꯥꯏꯔꯤꯄꯣꯛ ꯄꯨꯂꯤꯁꯀꯤ ꯇꯤꯝ ꯑꯃꯒ ꯅꯨꯃꯤꯠ ꯌꯨꯡꯕ ꯑꯗꯨꯋꯥꯏꯗ ꯂꯥꯛꯇꯨꯅ ꯂꯧꯈꯠꯈꯤꯕꯅꯤ꯫ ꯄꯨꯂꯤꯁꯅ ꯆꯔꯥ ꯍꯦꯟꯐꯝ ꯁꯤꯗꯣꯛꯅꯕ ꯍꯣꯠꯅꯕꯗ ꯅꯥꯀꯜ ꯑꯅꯤꯒꯤ ꯃꯔꯛꯇ ꯃꯨꯛꯅꯕ ꯊꯣꯛꯈꯤ꯫ ꯃꯍꯩꯔꯣꯏ ꯑꯃꯅ ꯈꯣꯡꯖꯪ ꯑꯁꯤ ꯑꯗꯨꯃꯛ ꯆꯪꯁꯤꯟꯈꯤꯒꯅꯤ, ꯄꯨꯂꯤꯁꯅ ꯃꯍꯩꯔꯣꯏꯁꯤꯡꯕꯨ ꯇꯥꯊꯤ ꯇꯥꯑꯣꯏꯅ ꯇꯧꯕ ꯌꯥꯅꯤꯡꯗꯦ ꯍꯥꯏꯈꯤ꯫ ꯃꯈꯣꯏꯅ ꯑꯩꯈꯣꯏꯅ ꯆꯪꯁꯤꯜꯂꯤꯕ ꯈꯣꯡꯖꯪ ꯑꯁꯤ ꯍꯟꯗꯣꯛꯅꯕ, ꯇꯣꯛꯅꯕ ꯃꯣꯏꯅ ꯉꯝꯃꯤ ꯃꯇꯝ ꯁꯥꯇ꯭ꯔ ꯐꯨꯕ ꯈꯛꯇꯪ ꯐꯨꯁꯨ ꯐꯨꯔꯤꯕꯅꯤ꯫ ꯐꯨꯔꯒ ꯑꯩꯈꯣꯏꯒꯤ ꯁꯥꯇ꯭ꯔꯕꯨ ꯌꯥꯝ ꯊꯤꯅ ꯇꯝꯊꯤꯅ ꯃꯣꯏꯅ ꯃꯈꯨꯠꯇ ꯅꯣꯡꯃꯩ ꯄꯥꯏ, ꯈꯨꯠꯂꯥꯏ ꯄꯥꯏ ꯍꯥꯏꯗꯨꯅ ꯑꯩꯈꯣꯏꯕꯨ ꯐꯨꯗ ꯆꯩꯗꯅ ꯇꯧꯕ, ꯑꯩꯈꯣꯏꯅ ꯇꯧꯔꯤꯕ ꯊꯕꯛ ꯑꯁꯤ ꯐꯥꯒꯤ ꯇꯥꯍꯟꯕ ꯃꯣꯏ ꯍꯧꯖꯤꯛ ꯃꯈꯥ ꯇꯥꯅ ꯑꯃꯨꯛ ꯑꯗꯨꯝ ꯆꯠꯊꯒꯅꯤ꯫ ꯃꯣꯏꯅ ꯄꯨꯔꯕꯁꯨ ꯑꯩꯈꯣꯏ ꯁꯦꯝꯒꯠꯀꯅꯤ, ꯑꯃꯨꯛ ꯁꯥꯒꯠꯀꯅꯤ꯫ ꯑꯗꯨꯒ ꯑꯩꯈꯣꯏꯅ ꯈꯣꯡꯖꯪ ꯑꯁꯦ ꯂꯦꯞꯄ ꯂꯩꯇꯅ ꯑꯩꯈꯣꯏꯒꯤ ꯗꯤꯃꯥꯟ ꯑꯁꯦ ꯐꯪꯗ꯭ꯔꯤ ꯐꯥꯎꯕ ꯑꯩꯈꯣꯏ ꯑꯗꯨꯝ ꯆꯠꯊꯗꯨꯅ ꯂꯩ꯫ ꯑꯟꯗ꯭ꯔꯣ ꯃꯟꯗꯜ BJPꯅ ꯁꯤꯟꯗꯨꯅ ꯄꯣꯂꯤꯇꯤꯀꯦꯜ ꯀꯟꯐꯔꯦꯟꯁ ꯑꯃ ꯆꯉꯝꯗꯥꯕꯤ ꯃꯊꯛ ꯂꯩꯀꯥꯏꯗ ꯄꯥꯡꯊꯣꯛꯈ꯭ꯔꯦ꯫ ꯊꯧꯔꯝ ꯑꯗꯨꯗ ꯗꯣꯛꯇꯔ ꯅꯤꯃꯥꯏꯆꯥꯟ ꯂꯨꯋꯥꯡ, ꯆꯉꯝꯗꯥꯕꯤ ꯒ꯭ꯔꯥꯝ ꯄꯟꯆꯥꯌꯠꯀꯤ ꯄ꯭ꯔꯙꯥꯟ ꯏꯝꯔꯥꯝ ꯁꯥꯍꯁꯨ ꯁꯔꯨꯛ ꯌꯥꯈꯤ꯫ ꯗꯣꯛꯇꯔ ꯅꯤꯃꯥꯏꯆꯥꯟ ꯂꯨꯋꯥꯡꯅ ꯍꯧꯖꯤꯛ ꯃꯅꯤꯄꯨꯔꯗ ꯄꯣꯂꯤꯇꯤꯁꯤꯌꯟ ꯀꯌꯥꯅ ꯀꯝꯃ꯭ꯌꯨꯅꯦꯜ ꯑꯃꯁꯨꯡ ꯀ꯭ꯔꯤꯃꯤꯅꯦꯜ ꯄꯣꯂꯤꯇꯤꯛꯁ ꯇꯧꯔꯤꯕ ꯑꯁꯤ ꯃꯨꯊꯠꯁꯤ ꯍꯥꯏꯈꯤ꯫ ꯃꯅꯤꯄꯨꯔ ꯃꯨꯁꯂꯤꯝ ꯑꯣꯟꯂꯥꯏꯟ ꯐꯣꯔꯝ ꯑꯃꯗꯤ ꯌꯥꯏꯔꯤꯄꯣꯛ ꯆꯉꯝꯗꯥꯕꯤ ꯒ꯭ꯔꯥꯝ ꯄꯟꯆꯥꯌꯠꯀꯤ ꯄ꯭ꯔꯙꯥꯟꯅ ꯑꯅꯤꯁꯨꯕ ꯑꯁꯥꯝ ꯔꯥꯏꯐꯜꯁ, ꯅꯨꯔ ꯍꯣꯁꯄꯤꯇꯥꯜ ꯂꯤꯂꯣꯡ ꯑꯃꯁꯨꯡ All Manipur Muslim Doctors and Medical Students Associationꯒ ꯈꯨꯠꯁꯝꯅꯗꯨꯅ ꯅꯣꯡꯃꯒꯤ ꯑꯣꯏꯕ ꯆꯉꯝꯗꯥꯕꯤꯗ ꯀꯦꯝꯞ ꯄꯥꯡꯊꯣꯛꯈ꯭ꯔꯦ꯫ ꯀꯦꯝꯞ ꯑꯗꯨꯗ ꯃꯤꯑꯣꯏ 1000 ꯂꯥꯌꯦꯡꯕꯒ ꯂꯣꯏꯅꯅ ꯍꯤꯗꯥꯛ ꯂꯥꯡꯊꯛꯁꯤꯡꯁꯨ ꯄꯤꯈꯤ꯫ BJP Tamenglong ꯃꯟꯗꯜꯅ ꯁꯤꯟꯗꯨꯅ ꯅꯣꯡꯃꯒꯤ ꯑꯣꯏꯕ ꯄꯣꯂꯤꯇꯤꯀꯦꯜ ꯀꯟꯐꯔꯦꯟꯁ ꯑꯃ ꯊꯥꯔꯣꯟ ADC ꯁꯦꯒꯃꯦꯟꯠꯀꯤ ꯃꯅꯨꯡ ꯆꯟꯕ ꯁꯣꯝꯕ꯭ꯔꯥꯝ ꯅꯝꯊꯥ ꯈꯨꯜꯗ ꯄꯥꯡꯊꯣꯛꯈ꯭ꯔꯦ꯫ ꯀꯟꯐꯔꯦꯟꯁ ꯑꯗꯨꯗ ꯃꯟꯗꯜꯒꯤ ꯄ꯭ꯔꯁꯤꯗꯦꯟꯠ PS ꯄꯨꯟꯒꯥꯟ, ꯐꯥꯏꯅꯥꯟꯁ ꯀꯃꯤꯇꯤꯒꯤ ꯆꯦꯌꯔꯃꯦꯟ G ꯑꯄꯧꯈꯨꯏꯁꯨ ꯁꯔꯨꯛ ꯌꯥꯈꯤ꯫ ꯀꯛꯆꯤꯡ ꯀꯦꯟꯗ꯭ꯔꯒꯤ ꯃꯅꯨꯡ ꯆꯟꯅ ꯂꯩꯕ ꯁꯣꯔꯥꯒꯤ ꯆꯤꯡ ꯋꯥꯡꯃ ꯂꯩꯀꯥꯏꯒꯤ ꯂꯝꯕꯤ ꯅꯥꯎꯔꯦꯝ ꯀꯣꯕꯤꯠꯅ ꯃꯤꯌꯥꯝꯒ ꯈꯨꯠꯁꯝꯅꯗꯨꯅ ꯁꯦꯝꯖꯤꯟꯈ꯭ꯔꯦ꯫ ꯀꯦꯟꯗ꯭ꯔ ꯑꯁꯤꯒꯤ ꯑꯋꯥꯠ ꯑꯄꯥꯁꯤꯡ ꯃꯍꯥꯛꯀꯤ ꯃꯥꯏꯀꯩꯗꯒꯤ ꯃꯈꯥ ꯇꯥꯅ ꯄꯥꯡꯈꯤꯒꯅꯤ ꯍꯥꯏꯔꯤ꯫ ꯏꯪ 2015ꯒꯤ ꯆꯤꯡ ꯅꯤꯡꯈꯥꯏꯕ ꯑꯃꯁꯨꯡ ꯏꯁꯤꯡ ꯏꯆꯥꯎꯗ ꯂꯩꯈꯤꯗ꯭ꯔꯕꯁꯤꯡꯒꯤ ꯔꯤꯂꯤꯐ ꯐꯟꯗ ꯄꯤꯗꯕꯒꯤ ꯃꯥꯌꯣꯛꯇ ꯆꯥꯛꯄꯤꯀꯥꯔꯣꯡ ꯑꯃꯁꯨꯡ ꯈꯦꯡꯖꯣꯏ ꯁꯕ ꯗꯤꯕꯤꯖꯅꯦꯜ ꯆꯤꯐꯁ ꯑꯦꯁꯣꯁꯤꯌꯦꯁꯟ ꯑꯃꯁꯨꯡ ꯒ꯭ꯔꯤꯚꯥꯟꯁꯦꯁ ꯐꯣꯔꯝꯅ ꯆꯥꯛꯄꯤꯀꯥꯔꯣꯡ ꯁꯕ ꯗꯤꯕꯤꯖꯟ ꯍꯦꯗꯀ꯭ꯋꯥꯔꯇꯔꯗ ꯃꯤꯌꯥꯝꯒꯤ ꯑꯣꯏꯕ ꯈꯣꯡꯆꯠ ꯑꯃ ꯆꯠꯈ꯭ꯔꯦ꯫ ꯆꯥꯛꯄꯤꯀꯥꯔꯣꯡꯗꯒꯤ ꯍꯧꯈꯤꯕ ꯈꯣꯡꯆꯠ ꯑꯗꯨꯅ SDO office ꯌꯧꯔꯕ ꯃꯇꯨꯡ ꯆꯤꯐ ꯃꯤꯅꯤꯁꯇꯔꯗ ꯌꯧꯍꯟꯒꯗꯕ ꯃꯦꯃꯣꯔꯦꯟꯗꯝ ꯑꯃ SDOꯗ ꯈꯨꯠꯁꯤꯟꯅꯈꯤ꯫ ꯁꯦꯟꯇꯔꯅ ꯐꯟꯗ ꯊꯥꯗꯣꯛꯈ꯭ꯔꯕꯁꯨ ꯁ꯭ꯇꯦꯠ ꯒꯚꯔꯟꯃꯦꯟꯠꯅ ꯉꯁꯤ ꯐꯥꯎꯕ ꯁꯦꯟꯐꯝ ꯊꯥꯗꯣꯛꯄꯤꯗꯦ ꯍꯥꯏꯅ ꯑꯦꯁꯣꯁꯤꯌꯦꯁꯟꯒꯤ ꯄ꯭ꯔꯁꯤꯗꯦꯟꯠ BD ꯃꯣꯅꯤꯁ ꯑꯅꯥꯜꯅ ꯄꯦꯟꯗꯕ ꯐꯣꯡꯗꯣꯛꯈꯤ꯫ ꯁꯦꯅꯤꯌꯔ ꯁꯤꯇꯤꯖꯟ ꯐꯣꯔꯝ ꯀꯛꯆꯤꯡꯒꯤ ꯁꯦꯅꯤꯌꯔ ꯅꯔꯁꯦꯁ ꯖꯦꯅꯤꯝꯁ ꯑꯃꯁꯨꯡ ꯆꯤꯐ ꯄ꯭ꯂꯥꯁꯥꯟ ꯐꯥꯔꯃꯥ ꯍꯦꯇ꯭ꯔꯣꯟꯅꯆꯤꯡꯕ ꯀꯝꯄꯦꯅꯤꯁꯤꯡꯒ ꯄꯨꯟꯅ ꯈꯨꯠꯁꯝꯅꯗꯨꯅ ꯍꯦꯄꯥꯇꯥꯏꯇꯤꯁ B ꯑꯃꯁꯨꯡ Cꯒꯤ ꯑꯦꯋꯦꯔꯅꯦꯁꯀ ꯂꯣꯏꯅꯅ ꯇꯦꯁ ꯇꯧꯕꯒꯤ ꯊꯧꯔꯝ ꯑꯃ ꯉꯁꯤ ꯂꯥꯏꯕ꯭ꯔꯦꯔꯤ ꯑꯦꯟ ꯏꯟꯐꯣꯔꯃꯦꯁꯟ ꯁꯦꯟꯇꯔ ꯀꯛꯆꯤꯡꯗ ꯄꯥꯡꯊꯣꯛꯈ꯭ꯔꯦ꯫ ꯊꯧꯔꯝ ꯑꯗꯨꯗ ꯑꯉꯥꯡ 500 ꯔꯣꯝ ꯌꯥꯎꯅ ꯃꯤꯑꯣꯏ 700 ꯂꯣꯝ ꯇꯦꯁ ꯇꯧꯕꯒꯤ ꯈꯨꯗꯣꯡꯆꯥꯕ ꯄꯤꯈꯤ꯫ ꯗꯤꯚꯥꯏꯟ ꯅꯣꯅꯤ ꯋꯦꯜꯅꯦꯁ ꯃꯅꯤꯄꯨꯔꯅ ꯄꯨꯊꯣꯛꯄ ꯌꯨꯖꯔꯁ ꯔꯤꯄꯣꯔꯠ ꯑꯃ ꯃꯅꯤꯄꯨꯔ ꯄ꯭ꯔꯦꯁ ꯀ꯭ꯂꯕꯇ ꯐꯣꯡꯈ꯭ꯔꯦ꯫ ꯊꯧꯔꯝ ꯑꯗꯨꯗ ꯁꯔꯥꯡꯊꯦꯝ ꯃꯅꯥꯎꯕꯤ, ꯍꯤꯖꯝ ꯄꯛꯆꯥꯎ ꯑꯃꯁꯨꯡ ꯚꯦꯂꯤ ꯔꯣꯁꯁꯨ ꯁꯔꯨꯛ ꯌꯥꯈꯤ꯫ ꯔꯥꯏꯇꯔꯁ ꯐꯣꯔꯝ ꯏꯝꯐꯥꯜꯅ ꯁꯤꯟꯗꯨꯅ DM college ꯀꯦꯝꯄꯁꯇ ꯂꯩꯕ ꯍꯤꯟꯗꯤ ꯇꯤꯆꯔꯁ ꯀꯣꯂꯦꯖ ꯍꯣꯜꯗ ꯇꯣꯉꯥꯟ ꯇꯣꯉꯥꯟꯕ ꯂꯥꯏꯔꯤꯛ ꯃꯉꯥ ꯐꯣꯡꯈ꯭ꯔꯦ꯫ ꯊꯧꯔꯝ ꯑꯗꯨꯗ ꯐꯣꯔꯝꯒꯤ ꯄ꯭ꯔꯁꯤꯗꯦꯟꯠ ꯂꯃꯥꯕꯝ ꯕꯤꯔꯃꯅꯤ, ꯑꯣꯜ ꯏꯟꯗꯤꯌꯥ ꯔꯦꯗꯤꯑꯣꯒꯤ ꯗꯤꯂꯤꯞ ꯃꯌꯦꯡꯕꯝ ꯑꯃꯁꯨꯡ PB ꯄ꯭ꯔꯆꯥꯔꯁꯨ ꯁꯔꯨꯛ ꯌꯥꯈꯤ꯫ ꯉꯁꯤ ꯐꯣꯡꯈꯤꯕ ꯂꯥꯏꯔꯤꯛꯁꯤꯡ ꯑꯗꯨꯗꯤ ꯕꯤꯔꯦꯟꯗ꯭ꯔꯖꯤꯠ ꯅꯥꯎꯔꯦꯝꯒꯤ ꯃꯤꯇꯩ ꯃꯌꯦꯛ ꯑꯃꯁꯨꯡ ꯕꯦꯡꯒꯣꯂꯤꯗ ꯏꯕ ꯁꯩꯔꯦꯡ ꯂꯥꯏꯔꯤꯛ ꯄꯨꯟꯁꯤꯅ ꯄꯨꯔꯤꯕ ꯃꯪ, ꯇꯨꯔꯦꯜ ꯅꯪꯗꯤ ꯑꯃꯁꯨꯡ ꯂꯥꯟꯊꯦꯡꯅꯔꯤꯕ ꯂꯥꯟꯃꯤ, ꯈꯦꯇ꯭ꯔꯤ ꯁꯅꯥꯖꯥꯎꯕ ꯑꯃꯁꯨꯡ ꯁꯅꯁꯝ, ꯂꯣꯀꯦꯟꯒꯤ ꯗ꯭ꯔꯃꯥ ꯍꯪꯒꯤ ꯂꯤ ꯑꯃꯁꯨꯡ ꯗꯣꯛꯇꯔꯒꯤ ꯋꯥꯍꯩ ꯑꯁꯤꯅꯤ꯫ ꯊꯤꯌꯦꯇꯔ ꯃꯤꯔꯣꯏ ꯏꯝꯐꯥꯜꯅ ꯄꯨꯊꯣꯛꯄ ꯆꯣꯛ ꯁꯔꯀꯜ ꯉꯁꯤ ꯏꯕꯣꯌꯥꯏꯃ ꯁꯨꯃꯥꯡ ꯂꯤꯂꯥ ꯁꯪꯂꯦꯟꯗ ꯑꯍꯥꯟꯕ ꯑꯣꯏꯅ ꯎꯠꯈ꯭ꯔꯦ꯫ ꯊꯧꯔꯝ ꯑꯗꯨꯗ P ꯙꯅꯀꯨꯃꯥꯔ, ꯁꯛꯅꯥꯏꯔꯕ ꯀ꯭ꯔꯤꯇꯤꯛ ꯕꯨꯙ ꯆꯤꯡꯊꯥꯝ, ꯁꯨꯃꯥꯡ ꯂꯤꯂꯥꯒꯤ ꯂꯥꯏꯐ ꯇꯥꯏꯝ ꯄ꯭ꯔꯁꯤꯗꯦꯟꯠ P ꯒꯨꯅꯆꯟꯗ꯭ꯔꯁꯨ ꯁꯔꯨꯛ ꯌꯥꯈꯤ꯫ ꯂꯤꯚꯤꯡ ꯑꯥꯔꯠ ꯃꯅꯤꯄꯨꯔꯗ ꯄꯨꯊꯣꯛꯄ ꯐꯤꯜꯝ ꯑꯩꯕꯨꯁꯨ ꯌꯥꯎꯍꯟꯕꯤꯌꯨꯅ 63ꯁꯨꯕ ꯅꯦꯁꯅꯦꯜ ꯐꯤꯜꯝ ꯑꯦꯋꯥꯔꯗ ꯐꯪꯂꯛꯄꯒ ꯂꯣꯏꯅꯅ ꯂꯤꯚꯤꯡ ꯑꯥꯔꯠꯀꯤ ꯖꯣꯏꯟꯠ ꯁꯦꯀ꯭ꯔꯦꯇꯔꯤ ꯄꯨꯈ꯭ꯔꯝꯕꯝ ꯁꯣꯃꯣꯔꯖꯤꯠꯅ ꯚꯥꯔꯇꯤꯌ ꯖꯅꯇꯥ ꯃꯣꯔꯆꯥꯒꯤ ꯄ꯭ꯔꯁꯤꯗꯦꯟꯠ ꯑꯣꯏꯅ ꯈꯜꯂꯛꯄꯗ ꯍꯔꯥꯎ ꯇꯌꯥꯝꯅ ꯑꯣꯛꯄꯒꯤ ꯊꯧꯔꯝ ꯑꯃ ꯄꯥꯡꯊꯣꯛꯈ꯭ꯔꯦ꯫ ꯑꯣꯀ꯭ꯔꯝ ꯁꯥꯒꯩ ꯑꯄꯣꯛꯄ ꯇ꯭ꯔꯁꯅ ꯁꯤꯟꯗꯨꯅ ꯁꯥꯒꯩ ꯑꯁꯤꯒꯤ 15ꯔꯛꯁꯨꯕ ꯆꯍꯤꯒꯤ ꯃꯅꯥ ꯃꯊꯨꯝ ꯌꯦꯟꯊꯣꯛꯄꯒꯤ ꯊꯧꯔꯝ ꯂꯝꯌꯥꯟꯕ ꯁꯪꯂꯦꯟꯗ ꯄꯥꯡꯊꯣꯛꯈ꯭ꯔꯦ꯫ ꯊꯧꯔꯝ ꯑꯗꯨꯗ ꯀꯥꯎꯟꯁꯤꯜꯒꯤ ꯁꯦꯀ꯭ꯔꯦꯇꯔꯤ ꯑꯦꯝ ꯕꯤꯗ꯭ꯌꯥꯁꯥꯒꯔ, ꯇ꯭ꯔꯁꯀꯤ ꯚꯥꯏꯁ ꯄ꯭ꯔꯁꯤꯗꯦꯟꯠ ꯑꯣ ꯀꯨꯃꯥꯔꯁꯨ ꯁꯔꯨꯛ ꯌꯥꯈꯤ꯫ ꯀ꯭ꯂꯥꯁ 10 ꯑꯃꯁꯨꯡ 12ꯀꯤ ꯑꯦꯛꯖꯥꯃꯤꯅꯦꯁꯟꯗ ꯃꯥꯔꯛ ꯋꯥꯡꯅ ꯐꯪꯂꯕ ꯃꯍꯩꯔꯣꯏ, ꯑꯐꯕ ꯁꯥꯟꯅꯔꯣꯏ ꯑꯃꯁꯨꯡ ꯁꯥꯒꯩꯒꯤ ꯑꯍꯜꯁꯤꯡꯗ ꯈꯨꯗꯣꯜꯄꯣꯠ ꯄꯤꯗꯨꯅ ꯏꯀꯥꯏ ꯈꯨꯝꯅꯈꯤ꯫ All Manipur Nagar Panchayat, Municipal Council ꯑꯃꯁꯨꯡ IMCꯒꯤ ꯑꯣꯏꯕ ꯑꯄꯨꯟꯕ ꯃꯤꯐꯝ ꯑꯃ ꯄꯥꯡꯊꯣꯛꯇꯨꯅ All Manipur Municipal Council and Nagar Panchayat Welfare Committee ꯀꯧꯕ ꯑꯃ ꯁꯦꯝꯈ꯭ꯔꯦ꯫ ꯄꯤ ꯏꯕꯣꯝꯆꯥꯕꯨ ꯄ꯭ꯔꯁꯤꯗꯦꯟꯠ, ꯇꯤ.ꯑꯦꯆ. ꯑꯃꯤꯇꯥꯕ ꯁꯤꯡꯍꯕꯨ ꯁꯦꯀ꯭ꯔꯦꯇꯔꯤ ꯑꯣꯏꯅ ꯈꯟꯈꯤꯕꯒ ꯂꯣꯏꯅꯅ ꯃꯤꯑꯣꯏ ꯃꯥꯄꯟꯅ ꯁꯥꯕ ꯑꯦꯛꯖꯤꯀ꯭ꯌꯨꯇꯤꯚ ꯀꯃꯤꯇꯤ ꯑꯃ ꯈꯟꯈ꯭ꯔꯦ꯫ ꯅꯣꯅꯦ ꯄꯥꯔꯠ 3 ꯕꯦꯞꯇꯤꯁ ꯌꯨꯊ ꯐꯦꯂꯣꯁꯤꯞꯅ ꯖꯨꯒꯣ ꯒꯦꯁ ꯍꯥꯎꯁꯀꯤ ꯑꯀꯣꯏꯕꯗ ꯂꯝ ꯇꯨ ꯁꯦꯡꯈ꯭ꯔꯦ꯫ ꯇꯨꯔꯤꯁ ꯁ꯭ꯄꯣꯠ ꯑꯁꯤꯕꯨ ꯂꯨ ꯅꯥꯟꯅ ꯊꯝꯅꯕꯒꯤ ꯄꯥꯟꯗꯝꯗ ꯌꯨꯊ ꯐꯦꯂꯣꯁꯤꯞ ꯑꯁꯤꯅ ꯖꯨꯒꯣꯗ ꯑꯒꯁ 4ꯗꯒꯤ 5 ꯐꯥꯎꯕ ꯁꯣꯁꯤꯌꯦꯜ ꯁꯔꯚꯤꯁ ꯄꯥꯡꯊꯣꯛꯈꯤꯕꯅꯤ꯫ District Handloom and Textiles Office Imphal ꯋꯦꯁꯅꯁꯨ ꯋꯥꯡꯒꯣꯏ ꯍꯦꯟꯂꯨꯝ ꯀ꯭ꯂꯁꯇꯔꯒꯤ ꯑꯣꯏꯕ ꯍꯦꯟꯂꯨꯝ ꯗꯦ ꯊꯧꯔꯝ ꯋꯥꯡꯒꯣꯏ ꯕꯖꯥꯔ ꯀꯝꯃ꯭ꯌꯨꯅꯤꯇꯤ ꯍꯣꯜꯗ ꯄꯥꯡꯊꯣꯛꯈꯤ꯫ ꯊꯧꯔꯝ ꯑꯗꯨꯗ ꯈꯥꯗꯤ ꯑꯦꯟ ꯚꯤꯂꯦꯖ ꯏꯟꯗꯁꯇ꯭ꯔꯤ ꯕꯣꯔꯗꯀꯤ ꯚꯥꯏꯁ ꯄ꯭ꯔꯁꯤꯗꯦꯟꯠ ꯑꯦꯁ ꯑꯆꯧꯕ, ꯗꯤꯁꯇ꯭ꯔꯤꯛ ꯍꯦꯟꯂꯨꯝꯒꯤ ꯄ꯭ꯔꯣꯖꯦꯛ ꯃꯦꯅꯦꯖꯔ ꯇꯤ.ꯑꯦꯆ. ꯁꯨꯅꯤꯇꯥ, ꯋꯥꯡꯒꯣꯏ ꯃ꯭ꯌꯨꯅꯤꯁꯤꯄꯥꯜ ꯀꯥꯎꯟꯁꯤꯜꯒꯤ ꯆꯦꯌꯔꯄꯔꯁꯟ ꯑꯦꯜ ꯏꯕꯣꯇꯣꯟ ꯑꯃꯁꯨꯡ ꯑꯇꯩ ꯀꯥꯎꯟꯁꯤꯂꯔꯁꯤꯡꯁꯨ ꯁꯔꯨꯛ ꯌꯥꯈꯤ꯫ ꯃꯔꯛ ꯊꯠꯅ ꯊꯕꯛꯀꯤ ꯄꯥꯎ ꯐꯪꯕꯤꯒꯅꯤ꯫ ꯍꯧꯖꯤꯛ ꯊꯕꯛꯀꯤ ꯄꯥꯎ ꯄꯤꯖꯔꯤ꯫ ꯖꯦꯅꯔꯦꯜ ꯑꯦꯗꯃꯤꯅꯤꯁꯇ꯭ꯔꯦꯁꯟ ꯗꯤꯄꯥꯔꯠꯃꯦꯟꯠ, GADꯒꯤ ꯑꯣꯐꯤꯁ ꯑꯦꯁꯤꯁꯇꯦꯟꯠ 92 ꯑꯃꯗꯤ ꯒ꯭ꯔꯦꯗ 4 50 ꯂꯧꯒꯗꯧꯔꯤ꯫ ꯃꯁꯥꯒꯤ ꯆꯍꯤ 38 ꯐꯥꯎꯕꯒꯤ ꯃꯅꯨꯡꯗ ꯂꯩꯕ ꯒ꯭ꯔꯦꯖꯨꯑꯦꯠ ꯄꯥꯁ ꯇꯧꯔꯕ ꯀꯝꯄ꯭ꯌꯨꯇꯔꯒꯤ ꯅꯣꯂꯦꯖ ꯂꯩꯕ ꯃꯤꯑꯣꯏꯁꯤꯡꯅ ꯑꯣꯐꯤꯁ ꯑꯦꯁꯤꯁꯇꯦꯟꯠꯀꯤ ꯐꯝꯒꯤꯗꯃꯛ ꯗꯔꯈꯥꯁ ꯊꯥꯔꯛꯄ ꯌꯥꯒꯅꯤ꯫ ꯀ꯭ꯂꯥꯁ 10 ꯄꯥꯁ ꯇꯧꯔꯕ ꯃꯅꯤꯄꯨꯔꯤ ꯑꯃꯗꯤ ꯍꯤꯟꯗꯤ ꯈꯪꯕ ꯃꯤꯑꯣꯏꯁꯤꯡꯅ ꯒ꯭ꯔꯦꯗ 4ꯒꯤꯗꯃꯛ ꯗꯔꯈꯥꯁ ꯊꯥꯔꯛꯄ ꯌꯥꯒꯅꯤ꯫ ꯐꯣꯔꯝ ꯄꯤꯁꯤꯟꯕꯒꯤ ꯑꯔꯣꯏꯕ ꯃꯇꯝ ꯇꯣꯉꯥꯟ ꯇꯣꯉꯥꯟꯕ ꯃꯅꯤꯄꯨꯔꯒꯤ ꯗꯤꯁꯇ꯭ꯔꯤꯛꯁꯤꯡꯒꯤ ꯃꯇꯨꯡ ꯏꯟꯅ ꯑꯥꯒꯁꯀꯤ ꯇꯥꯡ 8 ꯐꯥꯎꯕ ꯌꯥꯒꯅꯤ ꯍꯥꯏꯔꯤ꯫ BSNLꯒꯤ ꯖꯨꯅꯤꯌꯔ ꯏꯟꯖꯤꯅꯤꯌꯔ 2600 ꯂꯧꯒꯗꯧꯔꯤ꯫ ꯃꯁꯥꯒꯤ ꯆꯍꯤ 30 ꯐꯥꯎꯕꯒꯤ ꯃꯅꯨꯡꯗ ꯂꯩꯕ ꯃꯤꯑꯣꯏꯁꯤꯡꯅ ꯑꯥꯒꯁꯀꯤ ꯇꯥꯡ 8 ꯐꯥꯎꯕꯒꯤ ꯃꯅꯨꯡꯗ telecommunication, electronics, electrical, radio, computer, ꯏꯟꯁꯇ꯭ꯔꯨꯃꯦꯟꯇꯦꯁꯟ ꯏꯟꯐꯣꯔꯃꯦꯁꯟ ꯇꯦꯛꯅꯣꯂꯣꯖꯤ ꯄꯥꯁ ꯇꯧꯕ ꯃꯤꯑꯣꯏꯁꯤꯡꯅ ꯗꯔꯈꯥꯁ ꯊꯥꯔꯛꯄ ꯌꯥꯒꯅꯤ ꯍꯥꯏꯔꯤ꯫ ꯏꯟꯁꯇꯤꯇ꯭ꯌꯨꯠ ꯑꯣꯐ ꯕꯦꯡꯀꯤꯡ ꯄꯔꯁꯣꯅꯦꯜ ꯁꯦꯛꯁꯟꯒꯤ ꯄ꯭ꯔꯣꯕꯦꯁꯅꯔꯤ ꯑꯣꯐꯤꯁꯔ 8,822 ꯂꯧꯒꯗꯧꯔꯤ꯫ ꯃꯁꯥꯒꯤ ꯆꯍꯤ 20ꯗꯒꯤ 30 ꯐꯥꯎꯕꯒꯤ ꯃꯅꯨꯡꯗ ꯂꯩꯕ ꯒ꯭ꯔꯦꯖꯨꯑꯦꯠ ꯄꯥꯁ ꯇꯧꯔꯕ ꯃꯤꯑꯣꯏꯁꯤꯡꯅ ꯑꯣꯒꯁꯀꯤ ꯇꯥꯡ 13 ꯐꯥꯎꯒꯤ ꯃꯅꯨꯡꯗ ꯗꯔꯈꯥꯁ ꯊꯥꯔꯛꯄ ꯌꯥꯒꯅꯤ꯫ ꯄꯔꯤꯈ꯭ꯌꯥ ꯁꯦꯟꯇꯔ ꯏꯝꯐꯥꯜꯗ ꯑꯣꯏꯒꯅꯤ ꯍꯥꯏꯔꯤ꯫ ꯌꯨꯅꯤꯌꯟ ꯄꯕ꯭ꯂꯤꯛ ꯁꯔꯚꯤꯁ ꯀꯃꯤꯁꯟꯅ Indian Military Academy, Indian Navy Academy, Air Force Academy, Officers Training Academyꯒꯤ ꯇꯣꯉꯥꯟ ꯇꯣꯉꯥꯟꯕ ꯄꯣꯁ 413 ꯂꯧꯒꯗꯧꯔꯤ꯫ ꯃꯁꯥꯒꯤ ꯆꯍꯤ 18ꯗꯒꯤ 24 ꯐꯥꯎꯒꯤ ꯃꯅꯨꯡꯗ ꯂꯩꯕ ꯒ꯭ꯔꯦꯖꯨꯑꯦꯠ ꯄꯥꯁ ꯇꯧꯔꯕ ꯃꯤꯑꯣꯏꯁꯤꯡꯅ ꯍꯌꯦꯡ ꯑꯥꯒꯁꯀꯤ ꯇꯥꯡ 8 ꯐꯥꯎꯒꯤ ꯃꯅꯨꯡꯗ ꯗꯔꯈꯥꯁ ꯊꯥꯔꯛꯄ ꯌꯥꯒꯅꯤ ꯍꯥꯏꯔꯤ꯫ RBIꯒꯤ ꯒ꯭ꯔꯦꯗ Bꯒꯤ ꯑꯣꯐꯤꯁꯔ 77 ꯂꯧꯒꯗꯧꯔꯤ꯫ ꯃꯁꯥꯒꯤ ꯆꯍꯤ 21ꯗꯒꯤ 30 ꯐꯥꯎꯒꯤ ꯃꯅꯨꯡꯗ ꯂꯩꯕ ꯌꯥꯝꯗ꯭ꯔꯕꯗ ꯗꯤꯒ꯭ꯔꯤꯗ ꯆꯥꯗ 60 ꯐꯪꯕ ꯃꯤꯑꯣꯏꯁꯤꯡꯅ ꯑꯥꯒꯁꯀꯤ ꯇꯥꯡ 9 ꯐꯥꯎꯕꯒꯤ ꯃꯅꯨꯡꯗ ꯗꯔꯈꯥꯁ ꯊꯥꯔꯛꯄ ꯌꯥꯒꯅꯤ ꯍꯥꯏꯔꯤ꯫ ꯃꯊꯛꯇ ꯄꯜꯂꯤꯕ ꯊꯕꯛꯀꯤ ꯄꯥꯎꯁꯤꯡ ꯑꯁꯤꯒꯤ ꯑꯀꯨꯞꯄ ꯃꯔꯣꯜ ꯕꯥꯕꯨꯄꯥꯔꯥꯗ ꯂꯩꯕ ꯖꯣꯕ ꯁꯦꯟꯇꯔꯗꯒꯤ ꯈꯪꯕ ꯌꯥꯒꯅꯤ꯫ ꯉꯁꯤꯒꯤꯗꯤ ꯊꯕꯛꯀꯤ ꯄꯥꯎ ꯃꯇꯥꯡ ꯑꯁꯤ ꯂꯣꯏꯖꯔꯦ꯫ ꯍꯧꯖꯤꯛ ꯃꯈꯥ ꯇꯥꯕ ꯄꯥꯎ ꯑꯃꯨꯛ ꯂꯧꯃꯤꯟꯅꯁꯤ꯫ ꯃꯈꯥ ꯇꯥꯕ ꯄꯥꯎꯗ, ꯋꯥꯔꯗ ꯅꯝꯕꯔ 6ꯀꯤ ꯀꯣꯔꯄꯣꯔꯦꯇꯔ ꯇꯧꯔꯥꯝꯕꯝ ꯏꯟꯗ꯭ꯔꯖꯤꯠꯅ ꯃꯍꯥꯛꯀꯤ ꯊꯥ ꯑꯃꯒꯤ ꯐꯪꯕ ꯀꯦꯔꯣꯁꯤꯟ ꯉꯁꯤ ꯂꯥꯏꯁ꯭ꯔꯝ ꯈꯨꯂꯦꯟ ꯂꯩꯀꯥꯏ ꯗꯦꯕꯂꯞꯃꯦꯟꯠ ꯀꯃꯤꯇꯤꯗ ꯁꯤꯟꯅꯗꯨꯅ ꯌꯨꯝ 55ꯗ ꯂꯤꯇꯔ 2 2ꯒꯤ ꯆꯥꯡꯗ ꯑꯍꯣꯡꯕ ꯃꯃꯜꯗ ꯐꯪꯍꯟꯈ꯭ꯔꯦ꯫ ꯂꯥꯏꯁ꯭ꯔꯝ ꯈꯨꯂꯦꯟ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯄ ꯊꯧꯔꯝ ꯑꯗꯨꯗ ꯎꯔꯤꯄꯣꯛ ꯀꯦꯟꯗ꯭ꯔꯒꯤ MLA L Nandakumar, ward number 6ꯀꯤ member ꯍꯨꯏꯔꯦꯝ ꯗꯤꯄꯛ, ꯀꯃꯤꯇꯤꯒꯤ ꯄ꯭ꯔꯁꯤꯗꯦꯟꯠ L ꯇꯦꯖꯃꯅꯤꯅꯆꯤꯡꯕ ꯃꯤꯑꯣꯏ ꯀꯌꯥꯅ ꯁꯔꯨꯛ ꯌꯥꯈꯤ꯫ ꯐꯤꯁꯔꯤꯁ ꯗꯤꯄꯥꯔꯠꯃꯦꯟꯠꯇ ꯍꯟꯗꯛ ꯇꯣꯉꯥꯟ ꯇꯣꯉꯥꯟꯕ ꯄꯣꯁꯠꯁꯤꯡ ꯀꯧꯔꯤꯕ ꯑꯁꯤꯒꯤ RR ꯑꯁꯤ ꯁꯦꯝꯗꯣꯛꯇ꯭ꯔꯕꯗꯤ ꯀꯧꯔꯤꯕ ꯊꯕꯛꯁꯤꯡ ꯑꯁꯤꯒꯤ ꯄ꯭ꯔꯣꯁꯦꯁ ꯆꯠꯊꯕ ꯌꯥꯔꯣꯏ ꯍꯥꯏꯅ All Manipur Bachelors of Fisheries Science Association ꯑꯃꯗꯤ ꯒꯥꯔꯖꯤꯌꯟ ꯑꯦꯁꯣꯁꯤꯌꯦꯁꯟꯅ ꯐꯣꯡꯗꯣꯛꯈ꯭ꯔꯦ꯫ ꯉꯁꯤ ꯁꯂꯥꯝ ꯂꯩꯀꯥꯏꯗ ꯄꯥꯡꯊꯣꯛꯄ ꯄꯥꯎꯃꯤꯁꯤꯡꯒ ꯎꯅꯕꯗ ꯑꯦꯁꯣꯁꯤꯌꯦꯁꯟꯒꯤ ꯑꯦꯁꯤꯁꯇꯦꯟꯠ ꯁꯦꯀ꯭ꯔꯦꯇꯔꯤ M ꯔꯤꯁꯤꯀꯥꯟꯇꯅ ꯊꯕꯛ ꯀꯧꯔꯤꯕ ꯑꯁꯤꯒꯤ RR ꯑꯁꯤ ꯃꯇꯝꯒ ꯆꯥꯟꯅꯗ꯭ꯔꯦ, ꯃꯁꯤ ꯁꯦꯝꯗꯣꯛꯅꯕ ꯁꯔꯀꯥꯔꯒꯤ ꯃꯔꯤ ꯂꯩꯅꯕꯁꯤꯡꯗ ꯈꯪꯍꯟꯈ꯭ꯔꯕꯁꯨ ꯉꯁꯤ ꯐꯥꯎꯕ ꯄꯥꯏꯈꯠꯄꯤꯗꯦ ꯍꯥꯏꯅ ꯄꯦꯟꯗꯕ ꯐꯣꯡꯗꯣꯛꯈꯤ꯫ ꯎꯔꯨꯞ ꯑꯋꯥꯡ ꯂꯩꯀꯥꯏꯗ ꯂꯩꯕ ꯏꯔꯤꯜ ꯇꯨꯔꯦꯜ ꯃꯊꯛꯇ ꯁꯥꯕ ꯁꯁꯄꯦꯟꯁꯟ ꯕ꯭ꯔꯤꯖ ꯃꯇꯝ ꯁꯥꯡꯅ ꯁꯤꯖꯤꯟꯅꯕ ꯌꯥꯗꯅ ꯂꯥꯛꯄ ꯑꯗꯨ ꯉꯁꯤ ꯎꯔꯨꯞ ꯁꯂꯥꯟꯐꯝ ꯃꯊꯛ ꯄꯥꯁꯄꯥ ꯔꯤꯄꯤꯌꯔꯤꯡ ꯀꯃꯤꯇꯤ, ꯖꯤꯂꯥ ꯄꯔꯤꯁꯗ ꯃꯦꯝꯕꯔ ꯑꯕꯗꯨꯜ ꯁꯂꯥꯝ ꯑꯃꯗꯤ MI ꯈꯥꯟꯅ ꯄꯨꯟꯅ ꯑꯆꯪꯕ ꯁꯦꯟꯐꯝ ꯄꯨꯊꯣꯛꯃꯤꯟꯅꯗꯨꯅ ꯊꯣꯡ ꯑꯁꯤ ꯁꯦꯝꯖꯤꯟꯈ꯭ꯔꯦ꯫ ꯀꯣꯡꯕ ꯅꯥꯎꯔꯣꯏꯕꯝ ꯂꯩꯀꯥꯏꯒꯤ ꯂꯝꯕꯤꯒꯤ ꯀꯣꯡꯕ ꯇꯨꯔꯦꯜꯒꯤ ꯃꯃꯥꯡ ꯊꯪꯕ ꯅꯥꯀꯜꯗ ꯅꯝꯊꯈꯤꯕ ꯁꯔꯨꯛꯁꯤꯡ ꯉꯁꯤ BJPꯒꯤ ꯑꯦꯛꯇꯤꯚ ꯃꯦꯝꯕꯔ ꯏꯟꯗ꯭ꯔꯖꯤꯠꯅ ꯑꯣꯔꯤꯌꯦꯟꯇꯦꯜ ꯌꯨꯊ ꯀ꯭ꯂꯕꯀ ꯈꯨꯠꯁꯝꯅꯗꯨꯅ ꯁꯦꯝꯖꯤꯟꯈ꯭ꯔꯦ꯫ ꯍꯧꯖꯤꯛ ꯁꯥꯟꯅꯕꯒꯤ ꯄꯥꯎ꯫ ꯉꯁꯤꯒꯤ ꯁꯥꯟꯅꯕꯒꯤ ꯄꯥꯎꯗ, ꯈꯨꯃꯟ ꯂꯝꯄꯥꯛꯀꯤ ꯐꯦꯟꯁꯤꯡ ꯍꯣꯜꯗ ꯄꯥꯡꯊꯣꯛꯈꯤꯕ ꯃꯤꯐꯝ ꯑꯃꯅ ꯍꯨꯌꯦꯟ ꯂꯥꯂꯣꯡ ꯑꯄꯨꯟꯕ ꯂꯨꯞ ꯑꯃ ꯁꯦꯝꯗꯨꯅ ꯃꯤꯑꯣꯏ 23 ꯊꯧ ꯄꯨꯅꯕ ꯈꯟꯈ꯭ꯔꯦ꯫ ꯑꯣꯀ꯭ꯔꯝ ꯃꯪꯂꯦꯝ ꯃꯩꯇꯩꯕꯨ ꯄ꯭ꯔꯁꯤꯗꯦꯟꯠ, ꯁꯂꯥꯝ ꯁꯥꯃꯨꯕꯨ ꯄ꯭ꯔꯁꯤꯗꯦꯟꯠ ꯑꯃꯁꯨꯡ ꯊꯧꯄꯨꯔꯦꯜ ꯑꯣꯏꯅ ꯈꯟꯈ꯭ꯔꯦ꯫ ꯃꯅꯤꯄꯨꯔ ꯆꯦꯁ ꯑꯦꯁꯣꯁꯤꯌꯦꯁꯟꯒꯤ ꯃꯤꯠꯌꯦꯡ ꯃꯈꯥꯗ ꯃꯌꯥꯡ ꯏꯝꯐꯥꯜ ꯆꯦꯁ ꯀ꯭ꯂꯕꯅ ꯁꯤꯟꯗꯨꯅ ꯃꯌꯥꯡ ꯏꯝꯐꯥꯜ ꯄꯨꯖꯥ ꯃꯥꯟꯇꯣꯞꯇ ꯆꯠꯊꯔꯤꯕ ꯑꯍꯥꯟꯕ ꯃꯌꯥꯡ ꯏꯝꯐꯥꯜ ꯁ꯭ꯇꯦꯠ ꯂꯦꯚꯦꯜ ꯑꯣꯄꯟ ꯆꯦꯁ ꯇꯣꯔꯅꯥꯃꯦꯟꯠꯀꯤ ꯑꯅꯤꯁꯨꯕ ꯔꯥꯎꯟꯗ ꯂꯣꯏꯈꯤꯕꯗ ꯁꯥꯟꯅꯔꯣꯏ 18ꯅ ꯄꯣꯏꯟꯠ 66 ꯐꯪꯗꯨꯅ ꯃꯥꯡꯖꯤꯜ ꯊꯥꯔꯤ꯫ ꯖꯤꯔꯤꯗ ꯆꯠꯊꯔꯤꯕ ꯑꯍꯨꯝꯂꯛꯁꯨꯕ K ꯅꯦꯅꯥ ꯁꯤꯡꯍ ꯃꯦꯃꯣꯔꯤꯌꯦꯜ ꯂꯩꯃꯔꯣꯜ ꯀꯥꯡ ꯇꯣꯔꯅꯥꯃꯦꯟꯠꯀꯤ ꯉꯁꯤ ꯁꯥꯟꯅꯈꯤꯕ ꯃꯦꯆꯇ ꯏꯃꯥ ꯀꯥꯡꯈꯨꯠꯅ SAYCBꯕꯨ ꯄꯥꯟꯖꯜ 9-6ꯇ ꯃꯥꯏꯊꯤꯕ ꯄꯤꯈ꯭ꯔꯦ꯫ ꯃꯈꯥ ꯇꯥꯕ ꯁꯥꯟꯅꯕꯒꯤ ꯄꯥꯎ ꯕꯣꯌꯥꯏ ꯅꯤꯡꯊꯧꯖꯝꯗꯒꯤ ꯐꯣꯡꯕꯤꯒꯅꯤ꯫ ꯉꯁꯤꯒꯤ ꯁꯥꯟꯅꯕꯒꯤ ꯄꯥꯎꯗ women's football. Women's National League pre-qualifying round Eastern Sporting Union ꯋꯥꯡꯈꯩꯅ point 18 ꯐꯪꯗꯨꯅ ꯃꯥꯡꯖꯤꯟ ꯊꯥꯔꯤ꯫ ꯑꯣꯜ ꯏꯟꯗꯤꯌꯥ ꯐꯨꯠꯕꯣꯜ ꯐꯦꯗꯔꯦꯁꯟꯒꯤ ꯃꯤꯠꯌꯦꯡ ꯃꯈꯥꯗ ꯑꯣꯜ ꯃꯅꯤꯄꯨꯔ ꯐꯨꯠꯕꯣꯜ ꯑꯦꯁꯣꯁꯤꯌꯦꯁꯟꯗ ꯁꯤꯟꯗꯨꯅ ꯃꯃꯥꯡ ꯊꯥꯒꯤ ꯇꯥꯡ 22ꯗꯒꯤ ꯇꯤꯝ ꯃꯉꯥꯅ ꯁꯔꯨꯛ ꯌꯥꯗꯨꯅ ꯈꯨꯃꯟ ꯂꯝꯄꯥꯛ ꯑꯥꯔꯇꯤꯐꯤꯁꯤꯌꯦꯜ ꯇꯔꯐ ꯒ꯭ꯔꯥꯎꯟꯗ ꯆꯠꯊꯔꯤꯕ ꯋꯨꯃꯦꯟ ꯅꯦꯁꯅꯦꯜ ꯂꯤꯒꯀꯤ ꯄ꯭ꯔꯤ-ꯀ꯭ꯋꯥꯂꯤꯐꯥꯏꯡ ꯔꯥꯎꯟꯒꯤ ꯉꯁꯤ ꯁꯥꯟꯅꯈꯤꯕ ꯃꯦꯆꯇ ꯏꯁꯇꯔꯟ ꯁ꯭ꯄꯣꯔꯇꯤꯡ ꯌꯨꯅꯤꯌꯟ ꯋꯥꯡꯈꯩꯅ YWC ꯂꯪꯊꯕꯥꯜꯕꯨ ꯒꯣꯜ 5-0ꯗ ꯃꯥꯏꯊꯤꯕ ꯄꯤꯈ꯭ꯔꯦ꯫ ꯏꯁꯇꯔꯟ ꯁ꯭ꯄꯣꯔꯇꯤꯡ ꯌꯨꯅꯤꯌꯟ ꯋꯥꯡꯈꯩꯒꯤ ꯃꯥꯏ ꯄꯥꯛꯄꯒꯤ ꯒꯣꯜꯁꯤꯡ ꯑꯗꯨ TH ꯎꯃꯥꯄꯇꯤꯅ ꯃꯦꯆꯀꯤ 20ꯁꯨꯕ ꯑꯃꯗꯤ 35ꯁꯨꯕ ꯃꯤꯅꯤꯠꯇ ꯒꯣꯜ ꯑꯅꯤ, M ꯃꯟꯗꯥꯀꯤꯅꯤꯅ ꯃꯦꯆꯀꯤ 9ꯁꯨꯕ ꯑꯃꯗꯤ 28ꯁꯨꯕ ꯃꯤꯅꯤꯠꯇ ꯒꯣꯜ ꯑꯅꯤ ꯆꯟꯈꯤ꯫ ꯑꯇꯣꯞꯄ ꯒꯣꯜ ꯑꯗꯨꯅ ꯀꯥꯁꯃꯤꯅꯥꯅ ꯃꯦꯆꯀꯤ 18ꯁꯨꯕ ꯃꯤꯅꯤꯠꯇ ꯆꯟꯗꯨꯅ ꯃꯦꯆ ꯑꯁꯤ ꯃꯥꯏ ꯄꯥꯛꯈꯤꯕꯅꯤ꯫ ꯆꯠꯊꯔꯤꯕ ꯂꯤꯒ ꯑꯁꯤꯒꯤ ꯑꯇꯣꯞꯄ ꯃꯦꯆ ꯑꯃꯗ ꯀ꯭ꯔꯤꯞꯁꯥ ꯅꯥꯎꯔꯦꯝꯊꯣꯡꯅ NYTHC Okram ꯆꯨꯊꯦꯛꯄꯨ ꯒꯣꯜ 12-0ꯗ ꯌꯥꯝꯅ ꯂꯥꯛꯆꯅ ꯃꯥꯏꯊꯤꯕ ꯄꯤꯈ꯭ꯔꯦ꯫ ꯀ꯭ꯔꯤꯞꯁꯥ ꯅꯥꯎꯔꯦꯝꯊꯣꯡꯒꯤ ꯃꯥꯏ ꯄꯥꯛꯄꯒꯤ ꯒꯣꯜꯁꯤꯡ ꯑꯗꯨ ꯑꯦꯟ ꯔꯇꯟꯕꯂꯥꯅ ꯃꯦꯠꯁꯀꯤ 5ꯁꯨꯕ, 23ꯁꯨꯕ, 33ꯁꯨꯕ, 70ꯁꯨꯕ ꯑꯃꯗꯤ 90ꯁꯨꯕ ꯃꯤꯅꯤꯠꯇ ꯒꯣꯜ ꯃꯉꯥ ꯆꯟꯈꯤ꯫ ꯗꯥꯡꯃꯩ ꯒ꯭ꯔꯦꯁꯅ ꯃꯦꯠꯁꯀꯤ 16ꯁꯨꯕ, 41ꯁꯨꯕ ꯑꯃꯗꯤ 50ꯁꯨꯕ ꯃꯤꯅꯤꯠꯇ ꯒꯣꯜ ꯑꯍꯨꯝ, ꯑꯦꯟ ꯖꯤ ꯁꯨꯃꯤꯂꯥ ꯆꯅꯨꯅ ꯃꯦꯠꯁꯀꯤ 15ꯁꯨꯕ ꯑꯃꯗꯤ 74ꯁꯨꯕ ꯃꯤꯅꯤꯠꯇ ꯒꯣꯜ ꯑꯅꯤ, ꯋꯥꯏ ꯍꯦꯃꯣꯂꯇꯥꯅ ꯃꯦꯠꯁꯀꯤ 55ꯁꯨꯕ ꯃꯤꯅꯤꯠꯇ ꯒꯣꯜ ꯑꯃ ꯑꯃꯗꯤ ꯇꯤ ꯑꯩꯆ ꯀꯩꯅꯥꯀꯨꯃꯥꯔꯤꯅ ꯃꯦꯠꯁꯀꯤ 9ꯁꯨꯕ ꯃꯤꯅꯤꯠꯇ ꯒꯣꯜ ꯑꯃ ꯆꯟꯗꯨꯅ ꯃꯦꯠꯁ ꯑꯁꯤ ꯃꯥꯏ ꯄꯥꯛꯈꯤꯕꯅꯤ꯫ ꯆꯠꯊꯔꯤꯕ ꯂꯤꯒ ꯑꯁꯤꯒꯤ ꯃꯊꯪꯒꯤ ꯃꯦꯠꯁ ꯊꯥ ꯑꯁꯤꯒꯤ ꯇꯥꯡ 9ꯒꯤ ꯅꯨꯡꯊꯤꯜ ꯄꯨꯡ 1:30 ꯇꯥꯕꯗ ꯃꯅꯤꯄꯨꯔ ꯄꯨꯂꯤꯁ ꯁ꯭ꯄꯣꯔꯠꯁ ꯀ꯭ꯂꯕ ꯑꯃꯗꯤ ꯏꯁꯇꯔꯟ ꯁ꯭ꯄꯣꯔꯇꯤꯡ ꯌꯨꯅꯤꯌꯟ ꯋꯥꯡꯈꯩꯒ ꯑꯍꯥꯟꯕ ꯃꯦꯠꯁ ꯑꯣꯏꯅ ꯁꯥꯟꯅꯒꯅꯤ꯫ ꯑꯅꯤꯁꯨꯕ ꯃꯦꯠꯁ ꯅꯨꯡꯊꯤꯜ ꯄꯨꯡ 3:30 ꯇꯥꯕꯗ ꯀ꯭ꯔꯤꯞꯁꯥ ꯅꯥꯎꯔꯦꯝꯊꯣꯡ ꯑꯃꯗꯤ YWC ꯂꯪꯊꯕꯥꯜꯒ ꯁꯥꯟꯅꯒꯅꯤ꯫ Body builders. All Manipur Body Builders Fitness Associationꯒꯤ Golden Jubilee Celebration of Mister Manipur contestꯀ ꯃꯔꯤ ꯂꯩꯅꯅ ꯂꯦꯞꯇꯅ ꯆꯠꯊꯔꯛꯄ ꯄ꯭ꯔꯣꯒ꯭ꯔꯥꯝꯒꯤ ꯁꯔꯨꯛ ꯑꯃ ꯑꯣꯏꯅ ꯉꯁꯤ ꯈꯨꯃꯟ ꯂꯝꯄꯥꯛ ꯀꯥꯡꯁꯪꯗ State Level Sport Painting Competition ꯃꯅꯤꯄꯨꯔꯒꯤ ꯇꯣꯉꯥꯟ ꯇꯣꯉꯥꯟꯕ ꯃꯍꯩꯔꯣꯏ 128ꯅ ꯁꯔꯨꯛ ꯌꯥꯗꯨꯅ ꯄꯥꯡꯊꯣꯛꯈ꯭ꯔꯦ꯫ ꯄꯥꯡꯊꯣꯛꯈꯤꯕ ꯄꯦꯟꯇꯤꯡ ꯀꯝꯄꯤꯇꯤꯁꯟ ꯑꯁꯤꯗ ꯁꯛꯅꯥꯏꯔꯕ ꯅꯦꯁꯅꯦꯜ ꯑꯦꯀꯥꯗꯃꯤ ꯑꯦꯋꯥꯔꯗꯤ ꯇꯤ ꯑꯩꯆ ꯇꯣꯝꯕꯤ, ꯑꯦꯁ ꯁꯨꯔꯦꯟꯗ꯭ꯔꯝ, ꯕꯤ ꯕꯤ ꯁꯔꯃꯅ ꯖꯖ ꯑꯣꯏꯗꯨꯅ ꯑꯦ ꯒ꯭ꯔꯨꯞꯇ ꯀ꯭ꯂꯥꯁ 5ꯇꯒꯤ 7 ꯐꯥꯎꯕ ꯑꯃꯗꯤ ꯕꯤ ꯒ꯭ꯔꯨꯞꯇ ꯀ꯭ꯂꯥꯁ 8ꯇꯒꯤ 10 ꯐꯥꯎꯕꯒꯤ ꯃꯍꯩꯔꯣꯏ 128ꯅ ꯑꯊꯣꯏ ꯑꯍꯦꯟ ꯇꯥꯟꯅꯈꯤꯕꯗ ꯀ꯭ꯂꯥꯁ 5ꯇꯒꯤ 7 ꯐꯥꯎꯕꯒꯤ ꯄꯥꯡꯊꯣꯛꯈꯤꯕꯗ ꯇ꯭ꯋꯤꯡꯀꯜ ꯁ꯭ꯇꯥꯔ ꯑꯦꯀꯥꯗꯃꯤꯒꯤ ꯃꯍꯩꯔꯣꯏ ꯅꯥꯎꯔꯩꯕꯝ ꯂꯛꯀꯤꯁꯟꯅ ꯑꯍꯥꯟꯕ, ꯇꯥꯏꯅꯤ ꯇꯣꯠ ꯌꯨꯅꯤꯛ ꯁ꯭ꯀꯨꯜꯒꯤ ꯃꯍꯩꯔꯣꯏ ꯌꯨꯝꯂꯦꯝꯕꯝ ꯎꯗꯣꯏꯅꯟꯗꯅ ꯑꯅꯤꯁꯨꯕ ꯑꯃꯗꯤ Don Bosco higher secondary school ꯆꯤꯡꯃꯩꯔꯣꯡꯒꯤ ꯃꯍꯩꯔꯣꯏ ꯂꯩꯐ꯭ꯔꯥꯛꯄꯝ ꯔꯣꯍꯤꯠꯅ ꯑꯍꯨꯝꯁꯨꯕ ꯄꯣꯖꯤꯁꯟ ꯇꯥꯈꯤ꯫ ꯒ꯭ꯔꯨꯞ ꯕꯤꯒꯤ ꯀ꯭ꯂꯥꯁ 8ꯇꯒꯤ 10 ꯐꯥꯎꯕꯒꯤ ꯄꯥꯡꯊꯣꯛꯈꯤꯕꯗ ꯁꯦꯟꯠ ꯖꯣꯁꯦꯐ ꯁ꯭ꯀꯨꯜ ꯁꯉꯥꯏꯄ꯭ꯔꯧꯒꯤ ꯃꯍꯩꯔꯣꯏ ꯗꯤꯖꯦꯟꯗ꯭ꯔ ꯂꯥꯏꯁ꯭ꯔꯝꯅ ꯑꯍꯥꯟꯕ, ꯍꯦꯔꯤꯇꯦꯖ ꯀꯟꯚꯦꯟꯠ ꯁ꯭ꯀꯨꯜꯒꯤ ꯃꯍꯩꯔꯣꯏ ꯅꯤꯡꯊꯧꯖꯝ ꯅꯔꯃꯗꯥꯅ ꯑꯅꯤꯁꯨꯕ ꯑꯃꯗꯤ ꯗꯦꯕ ꯄꯕ꯭ꯂꯤꯛ ꯁ꯭ꯀꯨꯜꯒꯤ ꯃꯍꯩꯔꯣꯏ ꯇꯦꯂꯦꯟ ꯈꯥꯏꯗꯦꯝꯅ ꯑꯍꯨꯝꯁꯨꯕ ꯄꯣꯖꯤꯁꯟ ꯇꯥꯈ꯭ꯔꯦ꯫ ꯄꯥꯡꯊꯣꯛꯈꯤꯕ ꯊꯧꯔꯝ ꯑꯁꯤꯒ ꯃꯔꯤ ꯂꯩꯅꯅ All Manipur Body Building Fitness Associationꯒꯤ general secretary L ꯕꯤꯄꯤꯟꯅ ꯐꯣꯡꯗꯣꯛꯈꯤꯕꯗ, ꯑꯦ ꯒ꯭ꯔꯨꯞ ꯑꯃꯗꯤ ꯕꯤ ꯒ꯭ꯔꯨꯞꯇꯒꯤ ꯈꯟꯒꯠꯂꯕ ꯃꯍꯩꯔꯣꯏꯁꯤꯡꯗ ꯀꯦꯁ ꯄ꯭ꯔꯥꯏꯖ, ꯁꯥꯔꯇꯤꯐꯤꯀꯦꯠ ꯑꯃꯗꯤ ꯈꯨꯗꯣꯜꯄꯣꯠꯁꯤꯡ ꯆꯍꯤ ꯑꯁꯤꯒꯤ ꯗꯤꯁꯦꯝꯕꯔ ꯇꯥꯡ 4ꯒꯤ ꯅꯣꯡꯃꯥꯏꯖꯤꯡ ꯅꯨꯃꯤꯠꯇ ꯕꯣꯔꯗꯇ ꯄꯥꯡꯊꯣꯛꯀꯗꯧꯔꯤꯕ 50ꯁꯨꯕ ꯃꯤꯁꯇꯔ ꯃꯅꯤꯄꯨꯔ ꯀꯟꯇꯦꯁꯇ ꯄꯤꯔꯒꯅꯤ ꯍꯥꯏꯈꯤ꯫ Community building as a part of nation building ꯍꯥꯏꯕ ꯊꯤꯝ ꯑꯁꯤꯗ ꯑꯩꯈꯣꯏꯅ ꯑꯩꯈꯣꯏ ꯑꯥꯔꯠꯀꯤ ꯑꯈꯪ ꯑꯍꯩꯁꯤꯡꯒ ꯇꯥꯟꯅꯖꯔꯒ ꯉꯁꯤꯒꯤ ꯂꯥꯏ ꯌꯦꯛꯄꯒꯤ ꯀꯝꯄꯤꯇꯤꯁꯟ ꯑꯁꯦ ꯄꯥꯡꯊꯣꯛꯆꯕꯅꯤ꯫ ꯀꯛꯆꯤꯡ ꯐꯨꯠꯕꯣꯜ꯫ YDO ꯁꯣꯔꯥꯅ 9ꯁꯨꯕ ꯀꯦꯁꯣꯀꯨꯃꯥꯔ memorial first division football league ꯇꯣꯔꯅꯥꯃꯦꯟꯠꯀꯤ champion ꯑꯣꯏꯈ꯭ꯔꯦ꯫ ꯗꯤꯁꯇ꯭ꯔꯤꯛ ꯁ꯭ꯄꯣꯔꯠꯁ ꯑꯦꯁꯣꯁꯤꯌꯦꯁꯟ ꯀꯛꯆꯤꯡꯅ ꯁꯤꯟꯗꯨꯅ ꯃꯃꯥꯡ ꯊꯥꯒꯤ ꯇꯥꯡ 24ꯗꯒꯤ ꯇꯤꯝ ꯇꯔꯨꯛꯅ ꯁꯔꯨꯛ ꯌꯥꯗꯨꯅ ꯑꯦꯁꯣꯁꯤꯌꯦꯁꯟ ꯑꯁꯤꯒꯤ ꯄ꯭ꯂꯦꯒ꯭ꯔꯥꯎꯟꯗ ꯆꯠꯊꯔꯛꯈꯤꯕ 9ꯁꯨꯕ ꯀꯦꯁꯣꯀꯨꯃꯥꯔ memorial first division football league tournament ꯉꯁꯤ ꯂꯣꯏꯁꯤꯟꯈ꯭ꯔꯦ꯫ ꯉꯁꯤ ꯑꯔꯣꯏꯕ ꯅꯨꯃꯤꯠꯀꯤ ꯁꯥꯟꯅꯈꯤꯕ ꯃꯦꯠꯁꯇ YDO ꯁꯣꯔꯥꯅ YWU ꯀꯛꯆꯤꯡꯕꯨ ꯒꯣꯜ 4-0ꯗ ꯃꯥꯏꯊꯤꯕ ꯄꯤꯈꯤꯕꯅꯤ꯫ ꯆꯠꯊꯔꯛꯈꯤꯕ ꯇꯣꯔꯅꯥꯃꯦꯟꯠ ꯑꯁꯤꯒꯤ ꯕꯦꯁ ꯗꯤꯁꯤꯄ꯭ꯂꯤꯟ ꯇꯤꯝꯅ KMSWC ꯀꯩꯔꯛꯅ ꯇꯥꯈ꯭ꯔꯦ꯫ ꯕꯦꯁ ꯒꯣꯜꯀꯤꯄꯔꯒꯤ ꯃꯅꯥꯅ YDO ꯁꯣꯔꯥꯒꯤ MD ꯑꯖꯤꯖ ꯈꯥꯟ, ꯕꯦꯁ ꯗꯤꯐꯦꯟꯗꯔꯒꯤ ꯃꯅꯥꯁꯨ ꯇꯤꯝ ꯑꯁꯤꯒꯤ ꯁꯥꯟꯅꯔꯣꯏ ꯏꯝꯔꯥꯟ ꯁꯥꯍꯅ ꯇꯥꯈ꯭ꯔꯦ꯫ ꯕꯦꯁ ꯃꯤꯗꯐꯤꯜꯗꯔꯒꯤ ꯃꯅꯥꯅ ꯑꯛꯁꯥ ꯀꯛꯆꯤꯡ ꯈꯨꯅꯧꯒꯤ ꯃꯥꯏꯀꯦꯜꯅ ꯇꯥꯈ꯭ꯔꯦ꯫ ꯕꯦꯁ ꯄ꯭ꯂꯦꯌꯔꯒꯤ ꯃꯅꯥꯅ KFC ꯀꯛꯆꯤꯡꯒꯤ ꯁꯥꯟꯅꯔꯣꯏ KH ꯗꯤꯄꯨꯅ ꯇꯥꯈ꯭ꯔꯦ꯫ ꯍꯥꯏꯌꯦꯁ ꯁ꯭ꯀꯣꯔꯔꯒꯤ ꯃꯅꯥꯅ ꯑꯛꯁꯥ ꯀꯛꯆꯤꯡ ꯈꯨꯅꯧꯒꯤ ꯋꯤꯂꯤꯌꯝ ꯑꯃꯗꯤ YDO ꯁꯣꯔꯥꯒꯤ ꯁꯃꯤꯝꯅ ꯒꯣꯜ 9 9 ꯆꯟꯗꯨꯅ ꯇꯥꯈ꯭ꯔꯦ꯫ ꯆꯠꯊꯔꯛꯈꯤꯕ ꯇꯣꯔꯅꯥꯃꯦꯟꯠ ꯑꯁꯤꯗ YDO ꯁꯣꯔꯥꯅ ꯄꯣꯏꯟꯠ 12 ꯐꯪꯗꯨꯅ ꯑꯍꯥꯟꯕ ꯄꯣꯖꯤꯁꯟ, ꯑꯛꯁꯥ ꯀꯛꯆꯤꯡ ꯈꯨꯅꯧꯅ ꯄꯣꯏꯟꯠ 7 ꯐꯪꯗꯨꯅ ꯑꯅꯤꯁꯨꯕ ꯑꯃꯗꯤ KFC ꯀꯛꯆꯤꯡꯅ ꯄꯣꯏꯟꯠ 4 ꯐꯪꯗꯨꯅ ꯑꯍꯨꯝꯁꯨꯕ ꯄꯣꯖꯤꯁꯟ ꯇꯥꯈ꯭ꯔꯦ꯫ ꯊꯥꯡ ꯇꯥ꯫ ꯑꯣꯜ ꯏꯟꯗꯤꯌꯥ ꯊꯥꯡ ꯇꯥ ꯐꯦꯗꯔꯦꯁꯟꯒꯤ ꯃꯤꯠꯌꯦꯡ ꯃꯈꯥꯗ ꯖꯝꯃꯨ ꯑꯦꯟ ꯀꯥꯁꯃꯤꯔ ꯊꯥꯡ ꯇꯥ ꯑꯦꯁꯣꯁꯤꯌꯦꯁꯟꯅ ꯁꯤꯟꯗꯨꯅ ꯖꯝꯃꯨ ꯑꯦꯟ ꯀꯥꯁꯃꯤꯔ ꯏꯟꯗꯣꯔ ꯁ꯭ꯄꯣꯔꯠꯁ ꯀꯝꯄ꯭ꯂꯦꯛꯁꯀꯤ MA ꯁ꯭ꯇꯦꯗꯤꯌꯝꯗ ꯃꯃꯥꯡ ꯊꯥꯒꯤ ꯇꯥꯡ 29ꯗꯒꯤ ꯊꯥ ꯑꯁꯤꯒꯤ ꯇꯥꯡ 2 ꯐꯥꯎꯕ ꯄꯥꯡꯊꯣꯛꯈꯤꯕ ꯃꯉꯥꯁꯨꯕ ꯊꯥꯡ ꯇꯥ ꯐꯦꯗꯔꯦꯁꯟ ꯀꯞꯇ ꯃꯦꯗꯜ ꯂꯧꯔꯛꯂꯕ ꯑꯃꯗꯤ ꯁꯔꯨꯛ ꯌꯥꯕ ꯁꯥꯟꯅꯔꯣꯏꯁꯤꯡ ꯑꯣꯛꯄꯒꯤ ꯊꯧꯔꯝ ꯁꯟꯖꯤꯀꯥ ꯊꯥꯡ ꯇꯥ ꯀꯜꯆꯔꯦꯜ ꯑꯦꯀꯥꯗꯃꯤ ꯀ꯭ꯋꯥꯀꯩꯊꯦꯜ ꯀꯣꯟꯖꯦꯡ ꯂꯩꯀꯥꯏꯅ ꯁꯤꯟꯗꯨꯅ ꯏꯕꯨꯙꯧ ꯈ꯭ꯋꯥꯏꯂꯥꯛꯄ ꯁꯪꯂꯦꯟꯗ ꯄꯥꯡꯊꯣꯛꯈ꯭ꯔꯦ꯫ ꯊꯧꯔꯝꯁꯤꯗ MLA RK Anand, L Biren, ꯖꯤꯂꯥ ꯄꯔꯤꯁꯗ TH ꯁꯔꯠꯆꯟꯗ꯭ꯔ, ꯁꯉꯥꯏꯄ꯭ꯔꯧ ꯃꯃꯥꯡ ꯒ꯭ꯔꯥꯝ ꯄꯟꯆꯥꯌꯠꯀꯤ ꯄ꯭ꯔꯙꯥꯟ K ꯉꯥꯟꯊꯣꯏ, ꯎꯄ ꯄ꯭ꯔꯙꯥꯟ L ꯇꯣꯝꯄꯣꯛ, ꯍꯥꯟꯅ ꯄꯟꯆꯥꯌꯠ ꯑꯁꯤꯒꯤ ꯄ꯭ꯔꯙꯥꯟ ꯑꯣꯏꯔꯝꯕ G ꯕꯪꯀ ꯕꯤꯍꯥꯔꯤꯁꯨ ꯁꯔꯨꯛ ꯌꯥꯈꯤ꯫ ꯄꯥꯡꯊꯣꯛꯈꯤꯕ ꯆꯦꯝꯄꯤꯌꯟꯁꯤꯞ ꯑꯁꯤꯗ L ꯑꯁꯥ, L ꯑꯦꯅꯤ, L ꯁꯃꯥꯅꯟꯗ ꯑꯃꯗꯤ CH ꯋꯥꯔꯀꯔꯅ ꯇꯣꯉꯥꯟ ꯇꯣꯉꯥꯟꯕ ꯋꯦꯠ ꯀꯦꯇꯥꯒꯣꯔꯤꯗ ꯒꯣꯜ ꯂꯧꯈꯤꯕꯅꯤ꯫ ꯊꯧꯔꯝ ꯑꯁꯤꯒ ꯃꯔꯤ ꯂꯩꯅꯅ MLA RK ꯑꯥꯅꯟꯗꯅ ꯐꯣꯡꯗꯣꯛꯈꯤꯕꯗ, ꯆꯍꯤ ꯑꯁꯤꯗ ꯄꯥꯡꯊꯣꯛꯂꯤꯕ ꯔꯤꯑꯣ ꯑꯣꯂꯤꯝꯄꯤꯛ ꯒꯦꯝꯁꯇ ꯁꯔꯨꯛ ꯌꯥꯔꯤꯕ ꯃꯅꯤꯄꯨꯔꯒꯤ ꯁꯥꯟꯅꯔꯣꯏ ꯇꯔꯨꯛꯅ ꯃꯐꯝ ꯀꯟꯗꯨꯅ ꯁꯔꯨꯛ ꯌꯥꯕ ꯉꯝꯈꯤꯕꯁꯤ ꯂꯝꯗꯝ ꯑꯁꯤꯒꯤ ꯆꯥꯎꯊꯣꯛꯆꯅꯤꯡꯉꯥꯏꯅꯤ꯫ ꯃꯇꯨꯡꯗ ꯃꯅꯤꯄꯨꯔꯒꯤ ꯑꯐꯕ ꯁꯥꯟꯅꯔꯣꯏꯁꯤꯡ ꯄꯨꯊꯣꯛꯇꯨꯅ ꯑꯣꯂꯤꯝꯄꯤꯌꯟ ꯃꯁꯤꯡ ꯍꯦꯟꯅ ꯄꯨꯊꯣꯛꯅꯕ ꯍꯣꯠꯅꯃꯤꯟꯅꯁꯤ꯫ ꯃꯁꯤꯗ ꯃꯍꯥꯛꯀꯤ ꯃꯥꯏꯀꯩꯗꯒꯤ ꯄꯥꯡꯕ ꯌꯥꯕ ꯃꯇꯦꯡꯁꯤꯡ ꯄꯥꯡꯒꯅꯤ ꯍꯥꯏꯕ ꯋꯥꯐꯝꯁꯤꯡ ꯐꯣꯡꯗꯣꯛꯈꯤ꯫ ꯐꯦꯟꯁꯤꯡ꯫ ꯃꯍꯥꯔꯥꯁꯇ꯭ꯔꯒꯤ ꯅꯥꯁꯤꯛꯇ ꯄꯥꯡꯊꯣꯛꯈꯤꯕ ꯇꯔꯦꯠꯁꯨꯕ ꯃꯤꯅꯤ ꯅꯦꯁꯅꯦꯜ ꯐꯦꯟꯁꯤꯡ ꯆꯦꯝꯄꯤꯌꯟꯁꯤꯞ ꯑꯃꯗꯤ ꯈꯨꯃꯟ ꯂꯝꯄꯥꯛ ꯏꯟꯗꯣꯔ ꯁ꯭ꯇꯦꯗꯤꯌꯝꯗ ꯄꯥꯡꯊꯣꯛꯈꯤꯕ 12ꯁꯨꯕ Governor's Cup State Level Fencing Championshipꯇ ꯁꯔꯨꯛ ꯌꯥꯔꯨꯕ ꯑꯃꯗꯤ ꯃꯦꯗꯜ ꯂꯧꯔꯛꯂꯕ ꯈꯣꯡꯃꯟ ꯁ꯭ꯇꯨꯗꯦꯟꯠ ꯀ꯭ꯂꯕꯀꯤ ꯁꯥꯟꯅꯔꯣꯏꯁꯤꯡ ꯑꯣꯛꯄꯒꯤ ꯊꯧꯔꯝ ꯐꯦꯟꯁꯔ ꯋꯦꯜꯐꯦꯌꯔ ꯄꯦꯔꯦꯟꯠ ꯑꯦꯁꯣꯁꯤꯌꯦꯁꯟꯅ ꯁꯤꯟꯗꯨꯅ ꯔꯦꯟꯕꯣ ꯀꯦꯕꯜ ꯅꯦꯠꯋꯥꯔꯛ ꯖꯣꯟ 4ꯒꯤ ꯑꯣꯐꯤꯁꯇ ꯄꯥꯡꯊꯣꯛꯈ꯭ꯔꯦ꯫ ꯊꯧꯔꯝꯁꯤꯗ ꯊꯣꯡꯖꯨ ꯀꯦꯟꯗ꯭ꯔꯒꯤ MLA Th Biswajit, ꯈꯣꯡꯃꯟ ꯒ꯭ꯔꯥꯝ ꯄꯟꯆꯥꯌꯠꯀꯤ ꯄ꯭ꯔꯙꯥꯟ ꯃꯣꯏꯔꯥꯡꯊꯦꯝ ꯅꯨꯡꯁꯤꯔꯩ, ꯃꯅꯤꯄꯨꯔ ꯐꯦꯟꯁꯤꯡ ꯑꯦꯁꯣꯁꯤꯌꯦꯁꯟꯒꯤ ꯁꯦꯀ꯭ꯔꯦꯇꯔꯤ W Ranjit, ꯈꯣꯡꯃꯟ ꯁ꯭ꯇꯨꯗꯦꯟꯠ ꯀ꯭ꯂꯕꯀꯤ ꯚꯥꯏꯁ ꯄ꯭ꯔꯁꯤꯗꯦꯟꯠ ꯖꯣꯏꯆꯟꯗ꯭ꯔ ꯃꯣꯏꯔꯥꯡꯊꯦꯝ, ꯀ꯭ꯂꯕ ꯑꯁꯤꯒꯤ ꯄ꯭ꯔꯁꯤꯗꯦꯟꯠ ꯄꯨꯌꯥꯝ ꯖꯣꯏꯀꯨꯃꯥꯔ, ꯌꯥꯁꯨꯒꯤ ꯄ꯭ꯔꯁꯤꯗꯦꯟꯠ L Birendra, PPLYDOꯒꯤ ꯄ꯭ꯔꯁꯤꯗꯦꯟꯠ W ꯅꯥꯒꯦꯁꯣꯔ, ꯍꯥꯟꯅ ꯏꯟꯇꯔꯅꯦꯁꯅꯦꯜ ꯐꯦꯟꯁꯤꯡ ꯀꯣꯆ ꯑꯣꯏꯔꯝꯕ ꯁꯦꯔꯥꯝ ꯔꯟꯖꯤꯠ ꯑꯃꯗꯤ PWPAꯒꯤ ꯄ꯭ꯔꯁꯤꯗꯦꯟꯠ ꯑꯊꯣꯛꯄꯝ ꯊꯥꯃꯣꯅ ꯊꯧꯔꯝ ꯃꯄꯨꯁꯤꯡ ꯑꯣꯏꯈꯤ꯫ ꯀꯥꯡ꯫ ꯃꯅꯤꯄꯨꯔ ꯀꯥꯡ ꯑꯦꯁꯣꯁꯤꯌꯦꯁꯟꯅ ꯁꯤꯟꯗꯨꯅ ꯀꯩꯁꯥꯝꯊꯣꯡ ꯑꯦꯂꯥꯡꯕꯝ ꯂꯩꯀꯥꯏꯒꯤ ꯈꯥꯕꯝ ꯂꯥꯛꯄ ꯃꯥꯟꯇꯣꯞꯇ ꯀꯥꯡꯈꯨꯠ 12ꯅ ꯒ꯭ꯔꯨꯞ ꯃꯔꯤ ꯊꯣꯛꯅ ꯈꯥꯏꯗꯣꯛꯇꯨꯅ ꯃꯃꯥꯡ ꯊꯥꯒꯤ ꯇꯥꯡ 29ꯗꯒꯤ ꯆꯠꯊꯔꯤꯕ 61ꯁꯨꯕ ꯁꯥꯔ ꯆꯨꯔꯥꯆꯥꯟ ꯁꯤꯡ KCSI CBE Memorial League cum Knockout Open ꯀꯥꯡ ꯇꯣꯔꯅꯥꯃꯦꯟꯠꯀꯤ ꯉꯁꯤ ꯁꯥꯟꯅꯈꯤꯕ ꯃꯦꯠꯁꯇ KKCO Keishamthong ꯑꯦꯂꯥꯡꯕꯝ ꯂꯩꯀꯥꯏꯅ IWKK ꯀꯣꯡꯕ ꯎꯆꯦꯛꯀꯣꯟꯕꯨ ꯄꯥꯟꯖꯤꯜ 21-6 ꯀꯥꯞꯇꯨꯅ ꯃꯥꯏꯊꯤꯕ ꯄꯤꯈ꯭ꯔꯦ꯫ ꯍꯌꯦꯡ ꯒꯣꯄꯥꯜ ꯗꯦꯕ ꯀꯥꯡꯈꯨꯠ ꯑꯃꯗꯤ AK ꯅꯝꯕꯣꯜ ꯀꯥꯡꯈꯨꯠꯀ ꯁꯥꯟꯅꯒꯅꯤ꯫ ꯍꯧꯖꯤꯛ ꯉꯁꯤ ꯅꯣꯡꯃꯒꯤ ꯑꯣꯏꯕ ꯑꯏꯪ ꯑꯁꯥꯒꯤ ꯄꯥꯎ ꯄꯤꯖꯔꯤ꯫ ICAR ꯂꯝꯐꯦꯜꯄꯥꯠꯇꯒꯤ ꯐꯪꯕ ꯄꯥꯎꯗ ꯉꯁꯤꯒꯤ ꯈ꯭ꯋꯥꯏꯗꯒꯤ ꯁꯥꯈꯤꯕ ꯗꯤꯒ꯭ꯔꯤ ꯁꯦꯜꯁꯤꯌꯁ 30.4, ꯈ꯭ꯋꯥꯏ ꯈ꯭ꯋꯥꯏꯗꯒꯤ ꯏꯪꯕ ꯗꯤꯒ꯭ꯔꯤ ꯁꯦꯜꯁꯤꯌꯁ 21.5꯫ ꯅꯨꯡꯁꯤꯠꯇ ꯌꯥꯎꯕ ꯏꯁꯤꯡ ꯃꯅꯤꯜꯒꯤ ꯆꯥꯡ ꯑꯌꯨꯛꯇ ꯆꯥꯗ 96, ꯅꯨꯡꯊꯤꯜꯗ ꯆꯥꯗ 72 ꯑꯣꯏꯈꯤ꯫ ꯉꯁꯤꯒꯤ ꯅꯣꯡ ꯆꯨꯈꯤꯕꯒꯤ ꯆꯥꯡ 2.5 ꯃꯤꯂꯤꯃꯤꯇꯔꯅꯤ꯫ ꯃꯔꯨꯑꯣꯏꯕ ꯄꯥꯎ ꯑꯃꯨꯛꯀ ꯍꯟꯅ꯫ ꯃꯄꯥꯟꯗꯒꯤ ꯗꯤꯃꯥꯟ ꯍꯦꯟꯅ ꯂꯥꯛꯄ ꯍꯦꯟꯂꯨꯝꯒꯤ ꯄꯣꯠꯊꯣꯛꯁꯤꯡ ꯈꯪꯗꯣꯛꯂꯒ ꯍꯦꯟꯅ ꯄꯥꯝꯅꯕ ꯄꯣꯠꯊꯣꯛꯁꯤꯡꯗ ꯃꯤꯠꯌꯦꯡ ꯆꯪꯕ ꯇꯥꯏ ꯍꯥꯏꯅ ꯆꯤꯐ ꯃꯤꯅꯤꯁꯇꯔ ꯑꯣꯀ꯭ꯔꯝ ꯏꯕꯣꯕꯤꯅ ꯐꯣꯡꯗꯣꯛꯈ꯭ꯔꯦ꯫ ꯑꯦꯟꯇꯤ ꯇ꯭ꯔꯥꯏꯕꯦꯜ ꯕꯤꯜꯅꯤ ꯍꯥꯏꯗꯨꯅ ꯈꯣꯡꯖꯪ ꯆꯪꯁꯤꯜꯂꯝꯕꯁꯤꯡ ꯍꯧꯖꯤꯛꯇꯤ ꯕꯤꯜ ꯑꯁꯤ ꯂꯩꯇ꯭ꯔꯕꯅꯤꯅ ꯈꯣꯡꯖꯪ ꯆꯪꯁꯤꯟꯕꯒꯤ ꯃꯊꯧ ꯇꯥꯗ꯭ꯔꯦ꯫ ꯃꯈꯣꯏꯅ ꯄꯤꯌꯨ ꯍꯥꯏꯕꯁꯤꯡ ꯄꯤꯈꯤꯕ ꯑꯃꯗꯤ ꯄꯤꯅꯅꯕ ꯊꯧꯔꯥꯡ ꯇꯧꯔꯕꯁꯨ ꯈꯣꯡꯖꯪ ꯃꯈꯥ ꯆꯪꯁꯤꯟꯗꯨꯅ ꯂꯩꯔꯤꯕ ꯑꯁꯤ ꯋꯥꯍꯟꯊꯣꯛ ꯌꯥꯎꯗ꯭ꯔꯦ ꯍꯥꯏꯅ ꯗꯤꯄꯨꯇꯤ ꯆꯤꯐ ꯃꯤꯅꯤꯁꯇꯔꯅ ꯍꯥꯏꯈ꯭ꯔꯦ꯫ ꯑꯃꯗꯤ ꯁꯔꯀꯥꯔ ꯑꯃꯗꯤ ꯄ꯭ꯔꯥꯏꯚꯦꯠꯀꯤ ꯃꯍꯩꯂꯣꯏꯁꯪꯁꯤꯡꯗ ꯂꯝꯗꯝ ꯑꯁꯤꯒꯤ ꯍꯦꯟꯂꯨꯝꯒꯤ ꯐꯤꯔꯣꯜꯁꯤꯡ ꯁꯤꯖꯤꯟꯅꯅꯕ ꯀꯦꯕꯤꯅꯦꯠꯅ ꯋꯥꯔꯦꯞ ꯂꯧꯅꯕ ꯍꯣꯠꯅꯔꯒꯅꯤ ꯍꯥꯏꯅ ꯏꯟꯗꯁꯇ꯭ꯔꯤ ꯃꯤꯅꯤꯁꯇꯔ ꯒꯣꯕꯤꯟꯗꯥꯁꯅ ꯍꯥꯏꯈ꯭ꯔꯦ꯫ ISTVꯅ ꯄꯤꯖꯕ ꯄꯥꯎ ꯃꯇꯥꯡ ꯑꯁꯤꯗ ꯂꯣꯏꯁꯤꯟꯖꯔꯤ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫